ꯈꯨꯔꯨꯝꯖꯔꯤ꯫ SKTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯃꯦꯅꯀꯥ ꯁꯒꯣꯜꯁꯦꯝꯅ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯅꯝꯕꯨꯜ ꯇꯨꯔꯦꯜꯒꯤ ꯀꯀꯂꯣꯡ ꯈꯨꯜ ꯃꯄꯥꯗ ꯃꯩꯇꯩ 50ꯔꯣꯝ ꯇꯣꯔꯕꯥꯟ ꯅꯤꯡꯈꯥꯏꯈꯤꯕ ꯍꯧꯔꯛꯄꯗꯒꯤ ꯃꯅꯥꯛ ꯅꯛꯄꯗ ꯂꯩꯕ ꯃꯤꯌꯥꯝ ꯃꯤꯄꯥꯏꯅꯔꯤ꯫ ꯉꯔꯥꯡ ꯑꯌꯨꯛ ꯁꯦꯛꯃꯥꯏ ꯇꯨꯔꯦꯜꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯅꯨꯄꯤ ꯑꯃ ꯉꯁꯤ ꯑꯌꯨꯛ ꯑꯁꯤꯕ ꯍꯛꯆꯥꯡ ꯑꯣꯏꯅ ꯐꯪꯕ ꯉꯝꯈ꯭ꯔꯦ꯫ ꯁꯥꯏꯀ꯭ꯂꯣꯟ ꯔꯦꯃꯥꯜꯅ ꯁꯣꯛꯍꯜꯂꯕ ꯑꯁꯥꯝ, ꯃꯅꯤꯄꯨꯔ, ꯃꯦꯘꯥꯂꯌꯥ, ꯃꯤꯖꯣꯔꯥꯝ, ꯇ꯭ꯔꯤꯄꯨꯔꯥ ꯑꯃꯁꯨꯡ ꯋꯦꯁ ꯕꯦꯡꯒꯜꯒꯤ ꯃꯤꯌꯥꯝꯒꯤ ꯑꯋꯥꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯔꯨꯛ ꯌꯥꯔꯛꯂꯤ꯫ ꯌꯨꯝꯗ ꯆꯪꯂꯛꯄ ꯏꯆꯥꯎꯒꯤ ꯏꯁꯤꯡ ꯄꯝꯅ ꯆꯤꯡꯊꯣꯛꯅꯅꯕ ꯍꯣꯠꯅꯔꯨꯕ ꯃꯤꯑꯣꯏ ꯑꯃ ꯏꯂꯦꯛꯇ꯭ꯔꯤꯛꯅ ꯆꯤꯡꯕꯗꯒꯤ ꯈꯨꯗꯛꯇ ꯂꯩꯈꯤꯗ꯭ꯔꯦ꯫ ꯔꯥꯖ ꯚꯕꯟ ꯃꯅꯨꯡꯗ ꯒꯚꯔꯅꯔꯒꯤ ꯂꯩꯐꯝ ꯑꯣꯏꯔꯤꯕ ꯑꯔꯤꯕ ꯕꯤꯜꯗꯤꯡ ꯅꯠꯇꯅ ꯑꯇꯩ ꯕꯤꯜꯗꯤꯡꯁꯤꯡ ꯏꯁꯤꯡꯅ ꯊꯨꯝꯖꯤꯟꯈ꯭ꯔꯦ꯫ ꯒꯚꯔꯅꯔꯅ ꯍꯛꯊꯦꯡꯅꯅ ꯌꯦꯡꯁꯤꯟꯈ꯭ꯔꯦ꯫ ꯑꯃꯗꯤ ꯀꯛꯆꯤꯡꯗ ꯂꯩꯕ ꯄꯥꯁꯄꯣꯔꯠ ꯁꯦꯕꯥ ꯀꯦꯟꯗ꯭ꯔ ꯑꯁꯤ ꯆꯨꯔꯆꯥꯟꯄꯨꯔꯗ ꯍꯣꯡꯍꯟꯅꯕ ꯍꯣꯠꯅꯔꯤ ꯍꯥꯏꯔꯤꯕ ꯑꯁꯤ ꯀꯔꯝꯕ ꯑꯦꯖꯦꯟꯗꯥꯅꯣ ꯍꯥꯏꯅ ꯃꯐꯝ ꯑꯗꯨꯒꯤ ꯃꯤꯌꯥꯝꯅ ꯋꯥꯍꯪ ꯇꯧꯔꯛꯂꯤ꯫ ꯃꯥꯂꯦꯝꯒꯤ ꯃꯐꯝ ꯑꯃ ꯍꯦꯛꯇꯗ ꯌꯦꯡꯕ ꯌꯥꯔꯕ ꯃꯅꯤꯄꯨꯔꯒꯤ ꯑꯍꯥꯟꯕ OTT platform SKTVꯕꯨ ꯁꯄꯣꯔꯠ ꯇꯧꯕꯤꯕꯒꯤꯗꯃꯛꯇ ꯄꯨꯝꯅꯃꯛꯄꯨ ꯊꯥꯒꯠꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯌꯨꯝꯗ ꯆꯪꯂꯛꯄ ꯏꯆꯥꯎꯒꯤ ꯏꯁꯤꯡ ꯄꯝꯅ ꯆꯤꯡꯊꯣꯛꯅꯅꯕ ꯍꯣꯠꯅꯔꯕ ꯃꯤꯑꯣꯏ ꯑꯃ ꯏꯂꯦꯛꯇ꯭ꯔꯤꯛꯅ ꯆꯤꯡꯕꯗꯒꯤ ꯈꯨꯗꯛꯇ ꯂꯩꯈꯤꯗ꯭ꯔꯦ꯫ ꯑꯗꯨꯒ ꯃꯍꯥꯛꯀꯤ ꯂꯣꯏꯅꯕꯤꯅ ꯁꯣꯛꯄꯗꯒꯤ ꯏꯝꯐꯥꯜꯒꯤ ꯑꯦꯗꯚꯥꯟꯁ ꯍꯣꯁꯄꯤꯇꯥꯜꯒꯤ ICUꯗ ꯂꯥꯏꯀꯠꯅꯔꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯗꯤ ꯀꯩꯁꯥꯝꯊꯣꯡ ꯊꯥꯝꯖꯪ ꯂꯩꯀꯥꯏꯗꯒꯤ ꯃꯁꯥꯒꯤ ꯆꯍꯤ 41 ꯁꯨꯔꯕ ꯏꯉꯨꯗꯝ ꯅꯤꯇꯥꯏ ꯀꯧꯏ꯫ ꯑꯗꯨꯒ ꯍꯧꯖꯤꯛ ꯍꯧꯖꯤꯛ ꯑꯦꯗꯚꯥꯟꯁ ꯍꯣꯁꯄꯤꯇꯥꯜꯗ ꯂꯥꯏꯀꯠꯅꯔꯤꯕꯤ ꯃꯍꯥꯛꯀꯤ ꯂꯣꯏꯅꯕꯤ ꯑꯗꯨꯅ ꯃꯁꯥꯒꯤ ꯆꯍꯤ 35ꯔꯣꯝ ꯁꯨꯔꯕꯤ ꯏꯉꯨꯗꯝ ꯒꯤꯇꯥꯔꯥꯅꯤ ꯀꯧꯏ ꯍꯥꯏꯔꯤ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯏꯆꯥꯎ ꯑꯁꯤꯅ ꯃꯔꯝ ꯑꯣꯏꯔꯒ ꯅꯤꯇꯥꯏꯅ ꯃꯍꯥꯛꯀꯤ ꯏꯃꯨꯡꯗ ꯆꯪꯂꯛꯄ ꯏꯁꯤꯡ ꯋꯥꯇꯔ ꯄꯝꯞ ꯁꯤꯖꯤꯟꯅꯗꯨꯅ ꯆꯤꯡꯊꯣꯛꯅꯅꯕ ꯍꯣꯠꯅꯔꯨꯕꯗ ꯁꯣꯔꯠ ꯁꯔꯀ꯭ꯌꯨꯠ ꯊꯣꯛꯇꯨꯅ ꯅꯤꯇꯥꯏ ꯏꯂꯦꯛꯇ꯭ꯔꯤꯛꯅꯆꯤꯡꯕꯗꯒꯤ ꯇꯨꯊꯔꯛꯈꯤ꯫ ꯊꯕꯛ ꯋꯥꯃꯟꯕꯗꯒꯤ ꯃꯍꯥꯛꯀꯤ ꯃꯄꯨꯔꯣꯏꯕ ꯂꯦꯛꯊꯔꯛꯄ ꯑꯣꯏꯔꯕꯣꯏ ꯈꯟꯗꯨꯅ ꯆꯤꯡꯈꯠꯅꯅꯕ ꯅꯤꯇꯥꯏꯒꯤ ꯃꯁꯥ ꯄꯥꯏꯔꯨꯕꯗ ꯒꯤꯇꯥꯔꯥꯅꯤꯁꯨ ꯏꯂꯦꯛꯇ꯭ꯔꯤꯛꯅ ꯆꯤꯡꯈꯤ꯫ ꯊꯧꯗꯣꯛ ꯑꯗꯨꯅ ꯃꯔꯝ ꯑꯣꯏꯔꯒ ꯅꯤꯇꯥꯏ ꯃꯐꯝ ꯑꯗꯨꯃꯛꯇꯗ ꯂꯩꯈꯤꯗꯦ꯫ ꯑꯗꯨꯒ ꯃꯍꯥꯛꯀꯤ ꯂꯣꯏꯅꯕꯤꯅ ꯍꯧꯖꯤꯛ ꯍꯧꯖꯤꯛ ꯑꯦꯗꯚꯥꯟꯁ ꯍꯣꯁꯄꯤꯇꯥꯜꯒꯤ ICUꯗ ꯀꯣꯃꯥꯗ ꯂꯩꯔꯤ꯫ ꯄꯟꯕ ꯌꯥꯕꯗꯤ ꯂꯩꯈꯤꯗ꯭ꯔꯕ ꯅꯤꯃꯥꯏ ꯑꯁꯤ ꯄꯦꯁꯃꯦꯀꯔ ꯍꯥꯞꯂꯒ ꯂꯩꯕ ꯍꯥꯔꯠ ꯄꯦꯁꯦꯟ ꯑꯃꯅꯤ ꯍꯥꯏꯔꯤ꯫ ꯉꯔꯥꯡ ꯑꯌꯨꯛ ꯁꯦꯛꯃꯥꯏ ꯇꯨꯔꯦꯜꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕꯤ ꯅꯨꯄꯤ ꯑꯃ ꯉꯁꯤ ꯑꯌꯨꯛ ꯑꯁꯤꯕ ꯍꯛꯆꯥꯡ ꯑꯣꯏꯅ ꯐꯪꯕ ꯉꯝꯈ꯭ꯔꯦ꯫ ꯊꯧꯗꯣꯛ ꯑꯁꯤ ꯉꯁꯤ ꯑꯌꯨꯛ ꯄꯨꯡ 6:30ꯔꯣꯝ ꯇꯥꯔꯛꯄ ꯑꯗꯨꯋꯥꯏꯗ ꯁꯦꯛꯃꯥꯏ ꯗꯥꯝꯗꯒꯤ ꯁꯦꯛꯃꯥꯏ ꯄꯔꯥꯎꯗ ꯅꯨꯄꯤ ꯑꯃꯒꯤ ꯑꯁꯤꯕ ꯍꯛꯆꯥꯡ ꯑꯃ ꯇꯥꯎꯊꯔꯛꯄ ꯃꯤꯌꯥꯝꯅ ꯊꯦꯡꯅꯕꯗꯒꯤ ꯇꯨꯔꯦꯜꯗꯒꯤ ꯃꯤꯌꯥꯝꯅ ꯂꯧꯈꯠꯂꯕ ꯃꯇꯨꯡ ꯄꯨꯂꯤꯁꯇ ꯄꯥꯎ ꯄꯤꯈꯤ꯫ ꯑꯁꯤꯕ ꯍꯛꯆꯥꯡ ꯑꯣꯏꯅ ꯐꯪꯕ ꯉꯝꯂꯕꯤ ꯅꯨꯄꯤ ꯑꯗꯨꯗꯤ ꯁꯦꯔꯧ ꯄꯥꯔꯠ 3ꯗꯒꯤ ꯍꯧꯖꯤꯛꯅ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯪꯂꯥꯇꯣꯝꯕꯤ ꯃꯟꯗꯤꯔ ꯃꯌꯥꯗ ꯂꯩꯕ ꯃꯔꯤ ꯃꯇꯥ ꯑꯃꯒꯤ ꯌꯨꯝꯗ ꯂꯩꯕ ꯀ꯭ꯔꯤꯁꯅ ꯄ꯭ꯔꯀꯥꯁ ꯀꯧꯕ ꯃꯤꯑꯣꯏ ꯑꯃꯒꯤ ꯂꯣꯏꯅꯕꯤ ꯆꯍꯤ 52 ꯁꯨꯔꯕ ꯖꯅꯨꯀꯥ ꯃꯤꯁ꯭ꯔꯥꯅꯤ ꯍꯥꯏꯔꯤ꯫ ꯖꯅꯨꯀꯥ ꯃꯤꯁ꯭ꯔꯥꯅ ꯉꯔꯥꯡ ꯑꯌꯨꯛ ꯀꯪꯂꯥꯇꯣꯝꯕꯤ ꯐꯥꯎꯗꯨꯅ ꯆꯦꯜꯂꯤꯕ ꯁꯦꯛꯃꯥꯏ ꯇꯨꯔꯦꯜꯒꯤ ꯏꯁꯤꯡ ꯆꯥꯎꯕ ꯌꯦꯡꯂꯤꯉꯩꯗ ꯈꯪꯍꯧꯗꯅ ꯇꯨꯔꯦꯜ ꯇꯣꯔꯕꯥꯟ ꯅꯤꯡꯈꯥꯏꯔꯛꯄꯗꯒꯤ ꯇꯨꯔꯦꯜꯗ ꯇꯥꯁꯤꯟꯗꯨꯅ ꯆꯦꯟꯊꯈꯤꯕꯅꯤ ꯍꯥꯏꯔꯤ꯫ ꯉꯁꯤ ꯑꯌꯨꯛ ꯖꯅꯨꯀꯥꯒꯤ ꯊꯋꯥꯏ ꯌꯥꯎꯗ꯭ꯔꯕ ꯍꯛꯆꯥꯡ ꯑꯗꯨ ꯄꯣꯁꯠꯃꯣꯔꯇꯦꯝꯒꯤꯗꯃꯛꯇ ꯔꯤꯝꯁꯀꯤ ꯃꯩꯔꯦꯜꯁꯪꯗ ꯊꯝꯈ꯭ꯔꯦ ꯍꯥꯏꯔꯤ꯫ ꯁꯥꯏꯀ꯭ꯂꯣꯟ ꯔꯦꯃꯥꯜꯅ ꯃꯔꯝ ꯑꯣꯏꯗꯨꯅ ꯑꯁꯥꯝ, ꯃꯅꯤꯄꯨꯔ, ꯃꯦꯘꯥꯂꯌꯥ, ꯃꯤꯖꯣꯔꯥꯝ, ꯇ꯭ꯔꯤꯄꯨꯔꯥ ꯑꯃꯁꯨꯡ ꯋꯦꯁ ꯕꯦꯡꯒꯜꯒꯤ ꯏꯆꯥꯎꯒꯤ ꯑꯋꯥꯕ ꯃꯥꯌꯣꯛꯅꯔꯤꯕ ꯑꯁꯤꯗ ꯃꯤꯌꯥꯝꯒꯤ ꯑꯋꯥꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯔꯨꯛ ꯌꯥꯔꯛꯂꯤ꯫ ꯑꯦꯛꯁꯇ ꯊꯥꯒꯠꯂꯛꯄ ꯄꯣꯁꯠ ꯑꯃꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏ, ꯁ꯭ꯇꯦꯠꯁꯤꯡ ꯑꯁꯤꯗ ꯑꯣꯏꯔꯤꯕ ꯐꯤꯕꯝ ꯑꯁꯤ ꯁꯦꯟꯇꯔꯅ ꯀꯨꯞꯅ ꯌꯦꯡꯁꯤꯜꯂꯤ꯫ ꯁꯦꯟꯇꯔꯒꯤ ꯃꯥꯏꯀꯩꯗꯒꯤ ꯁ꯭ꯇꯦꯠꯁꯤꯡ ꯑꯁꯤꯗ ꯄꯥꯡꯕ ꯌꯥꯕ ꯃꯇꯦꯡꯁꯤꯡ ꯄꯥꯡꯒꯅꯤ꯫ ꯑꯣꯐꯤꯁꯤꯌꯦꯜꯁꯤꯡꯒꯤ ꯃꯥꯏꯀꯩꯗꯒꯤꯁꯨ ꯑꯣꯏꯔꯤꯕ ꯐꯤꯕꯝꯁꯤꯡ ꯑꯁꯤ ꯃꯤꯀꯨꯞ ꯅꯥꯍꯨꯝ ꯁꯤꯡꯅ ꯁꯦꯟꯅꯗꯨꯅ ꯑꯋꯥꯕ ꯇꯥꯔꯕ ꯃꯤꯌꯥꯝꯒꯤ ꯃꯇꯦꯡ ꯄꯥꯡꯅꯅꯕ ꯊꯕꯛ ꯇꯧꯔꯤ꯫ ꯑꯃꯔꯣꯝꯗ, ꯌꯨꯅꯤꯌꯟ ꯍꯣꯝ ꯃꯤꯅꯤꯁꯇꯔ ꯑꯃꯤꯠ ꯁꯥꯍꯅꯁꯨ ꯁꯥꯏꯀ꯭ꯂꯣꯟ ꯔꯦꯃꯥꯜꯅ ꯁꯣꯛꯍꯜꯂꯕ ꯃꯤꯌꯥꯝꯅ ꯊꯦꯡꯅꯔꯤꯕ ꯑꯋꯥꯕꯗ ꯁꯔꯨꯛ ꯌꯥꯕꯒ ꯂꯣꯏꯅꯅ ꯁ꯭ꯇꯦꯠ ꯑꯁꯤꯒꯤ ꯆꯤꯐ ꯃꯤꯅꯤꯁꯇꯔꯁꯤꯡꯒ ꯋꯥꯔꯤ ꯁꯥꯟꯅꯗꯨꯅ ꯄꯥꯏꯈꯠꯄ ꯌꯥꯕ ꯊꯕꯛꯁꯤꯡ ꯄꯥꯏꯈꯠꯂꯤ ꯍꯥꯏꯅ ꯑꯦꯛꯁꯇ ꯊꯥꯒꯠꯂꯛꯄ ꯄꯣꯁꯠ ꯑꯃꯗ ꯐꯣꯡꯗꯣꯔꯛꯂꯤ꯫ ꯑꯃꯤꯠ ꯁꯥꯍꯅ ꯐꯣꯡꯗꯣꯔꯛꯈꯤꯕꯗ ꯁꯥꯏꯀ꯭ꯂꯣꯟ ꯔꯦꯃꯥꯜꯅ ꯁꯣꯛꯍꯜꯂꯕ ꯃꯐꯝꯁꯤꯡꯒꯤ ꯐꯤꯕꯝ ꯌꯦꯡꯁꯤꯜꯂꯤ ꯑꯃꯗꯤ ꯁꯣꯛꯍꯜꯂꯕ ꯃꯤꯌꯥꯝꯒꯤꯗꯃꯛꯇ ꯑꯣꯊꯣꯔꯤꯇꯤꯅ ꯄꯤꯕ ꯌꯥꯕ ꯃꯇꯦꯡꯁꯤꯡ ꯄꯤꯔꯤ ꯍꯥꯏꯔꯤ꯫ ꯄꯥꯎꯅꯥ ꯀꯩꯊꯦꯜꯒꯤ ꯃꯅꯤꯡ ꯊꯪꯕ ꯁꯔꯨꯛ ꯈꯨꯂꯨꯡ ꯈꯨꯜꯒ ꯍꯦꯛ ꯊꯪꯅꯅ ꯂꯩꯔꯤꯕ ꯅꯝꯕꯨꯜ ꯇꯨꯔꯦꯜꯒꯤ ꯇꯣꯔꯕꯥꯟ ꯃꯤꯇꯔ 50ꯔꯣꯝ ꯅꯤꯡꯈꯥꯏꯕ ꯍꯧꯔꯛꯄꯗꯒꯤ ꯃꯅꯥꯛ ꯅꯛꯄꯗ ꯂꯩꯕ ꯃꯤꯌꯥꯝ ꯃꯤꯄꯥꯏꯅꯔꯦ꯫ ꯃꯔꯤ ꯂꯩꯅꯕꯁꯤꯡꯅ ꯇꯣꯔꯕꯥꯟ ꯁꯦꯝꯖꯤꯟꯕꯒꯤ ꯊꯕꯛ ꯆꯠꯊꯔꯤ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯆꯤꯐ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟꯗꯒꯤ ꯑꯈꯟꯅꯕ ꯄꯥꯎꯗꯝ ꯑꯃ꯫ ꯑꯩꯅ ꯍꯧꯖꯤꯛ ꯂꯩꯔꯤꯕ ꯑꯁꯤ ꯑꯩꯈꯣꯏꯒꯤ ꯄꯥꯎꯅꯥ ꯀꯩꯊꯦꯜꯒꯤ ꯃꯅꯤꯡ ꯊꯪꯕ ꯁꯔꯨꯛꯇ ꯂꯩꯕ ꯀꯈꯨꯂꯨꯡ ꯈꯨꯜꯒ ꯍꯦꯛ ꯊꯪꯅꯅ ꯂꯩꯕ ꯅꯝꯕꯨꯜ ꯇꯨꯔꯦꯜꯒꯤ ꯇꯣꯔꯕꯥꯟꯅꯤ꯫ ꯃꯐꯝ ꯑꯁꯤꯗ ꯍꯧꯖꯤꯛ ꯃꯤꯇꯔ 50ꯔꯣꯝ ꯍꯥꯏꯕ ꯇꯥꯔꯦ, ꯇꯣꯔꯕꯥꯟꯁꯤ ꯅꯤꯡꯈꯥꯏꯔꯛꯄ ꯌꯥꯕꯒꯤ ꯐꯤꯕꯝꯗ ꯂꯩꯕ, ꯃꯔꯨꯑꯣꯏꯅ ꯃꯁꯤ ꯔꯤꯇꯦꯅꯤꯡ ꯋꯥꯜꯁꯨ ꯐꯖꯅ ꯈꯥꯔꯤꯕꯅꯤ, ꯑꯗꯨꯒ ꯃꯁꯤ ꯐꯥꯎꯕꯗ ꯃꯅꯥꯛ ꯅꯛꯄꯗ ꯂꯩꯕ ꯎ ꯐꯥꯎꯕ ꯐꯒꯠꯂꯛꯄꯒꯤ ꯃꯑꯣꯡꯗ ꯍꯥꯏꯇꯥꯔꯦ, ꯑꯩꯈꯣꯏꯒꯤ ꯉꯔꯥꯡꯗꯒꯤ ꯍꯧꯅ ꯃꯐꯝ ꯑꯁꯤꯗ ꯏꯁꯤꯡ ꯆꯦꯟꯁꯤꯜꯂꯛꯈꯤꯕꯅꯤ, ꯃꯔꯨꯑꯣꯏꯅ ꯏꯝꯐꯥꯜ ꯇꯨꯔꯦꯜꯒꯤ ꯃꯐꯝ ꯑꯅꯤ ꯀꯥꯏꯕꯗꯒꯤ꯫ ꯑꯗꯨꯒ ꯃꯐꯝ ꯑꯁꯤ ꯑꯦꯛꯖꯦꯛꯂꯤ ꯑꯩꯈꯣꯏꯒꯤ ꯀꯪꯂꯥꯄꯝ ꯂꯩꯀꯥꯏ ꯆꯪꯐꯝꯗꯒꯤꯅ ꯍꯦꯛ ꯑꯣꯄꯣꯖꯤꯠꯇ ꯍꯥꯏꯕ ꯇꯥꯔꯦ, ꯀꯪꯂꯥꯄꯝ ꯂꯩꯀꯥꯏ ꯆꯪꯐꯝꯗꯒꯤ ꯍꯦꯛ ꯑꯣꯄꯣꯖꯤꯠꯇ ꯂꯩꯔꯦ꯫ ꯍꯧꯖꯤꯛ ꯍꯧꯖꯤꯛ ꯃꯔꯤ ꯂꯩꯅꯕ ꯗꯤꯄꯥꯔꯠꯃꯦꯟꯁꯤꯡꯅ ꯂꯥꯛꯇꯨꯅ ꯃꯁꯤ ꯁꯦꯝꯖꯤꯟꯅꯕ ꯑꯗꯨꯒ ꯌꯦꯡꯁꯤꯟꯅꯕ ꯀꯟꯅ ꯍꯣꯠꯅꯔꯤ꯫ ꯑꯗꯨꯃꯛꯄꯨ ꯑꯩꯈꯣꯏꯒꯤ ꯂꯩꯕꯥꯛꯀꯤ ꯇꯣꯔꯕꯥꯟ ꯑꯣꯏꯔꯒꯗꯤ ꯃꯁꯤ ꯊꯤꯡꯕ ꯃꯇꯝꯗ ꯂꯩꯕꯥꯛ ꯄꯨꯔꯛꯑꯒ ꯂꯩꯕꯥꯛ ꯍꯥꯞꯆꯤꯜꯂꯒ ꯑꯗꯨꯝ ꯊꯤꯡꯕ ꯌꯥꯕꯅꯤ꯫ ꯑꯗꯨꯕꯨ ꯃꯁꯤ ꯀꯣꯡꯀ꯭ꯔꯤꯠ ꯑꯣꯏꯕ ꯋꯥꯜꯁꯤ ꯋꯥꯟꯁ ꯅꯤꯡꯈꯥꯏꯈꯤꯕ ꯃꯇꯝꯗ ꯀꯔꯤ ꯑꯣꯏꯒꯗꯧꯔꯤꯕꯒꯦ ꯍꯥꯏꯕꯗꯨꯗꯤ ꯇꯝꯕ ꯉꯝꯗ꯭ꯔꯤ꯫ ꯑꯗꯨꯃꯛꯄꯨ ꯑꯣꯐꯤꯁꯤꯌꯦꯜ ꯀꯌꯥ ꯑꯃ, ꯑꯣꯐꯤꯁꯤꯌꯦꯜꯁꯤ ꯋꯥꯇꯔ ꯔꯤꯁꯣꯔꯁ ꯗꯤꯄꯥꯔꯠꯃꯦꯟꯒꯤ ꯑꯣꯐꯤꯁꯤꯌꯦꯜꯁ ꯀꯌꯥ ꯑꯃ ꯂꯥꯛꯑꯒ ꯃꯐꯝꯁꯤ ꯌꯦꯡꯁꯤꯜꯂꯤ꯫ ꯄꯥꯏꯞ ꯄꯣꯔꯛꯇꯅ, ꯌꯣꯠ ꯄꯣꯔꯛꯇꯅ, ꯑꯗꯒꯤ ꯇꯣꯉꯥꯟ ꯇꯣꯉꯥꯟꯕ ꯃꯦꯟ ꯄꯥꯋꯔꯁꯤꯡ ꯁꯤꯖꯤꯟꯅꯔꯀꯥꯟꯗ ꯃꯐꯝꯁꯤꯗ ꯑꯩꯈꯣꯏꯒꯤ ꯂꯩꯔꯝꯃꯤꯕ ꯎ ꯋꯥꯁꯤꯡꯁꯤ ꯀꯛꯊꯠꯂꯒ ꯌꯥꯝꯅ ꯀꯟꯕ ꯃꯑꯣꯡꯗ ꯃꯁꯤ ꯇꯣꯔꯕꯥꯟꯁꯤ ꯁꯦꯝꯖꯤꯟꯅꯕꯗꯤ ꯍꯣꯠꯅꯔꯤ꯫ ꯑꯗꯨꯃꯛꯄꯨ ꯍꯧꯖꯤꯛ ꯐꯥꯎꯕꯒꯤ ꯑꯣꯏꯅ ꯃꯁꯤ ꯀꯔꯝꯕ ꯃꯑꯣꯡꯗ ꯁꯦꯝꯃꯒꯗꯤ ꯃꯁꯤ ꯇꯦꯛꯇ ꯀꯥꯏꯗꯅ ꯈꯨꯗꯣꯡꯊꯤꯕ ꯊꯣꯛꯇꯅ ꯂꯩꯒꯗꯒꯦ ꯍꯥꯏꯕꯗꯨꯗꯤ ꯆꯞ ꯆꯥꯅ ꯈꯪꯕ ꯉꯝꯗ꯭ꯔꯤ꯫ ꯇꯥꯃꯣꯁꯤ ꯗꯤꯄꯥꯔꯠꯃꯦꯟ ꯀꯩ ꯑꯣꯏꯕꯤꯕꯅꯣ? AO ꯂꯩꯖꯕꯅꯤ꯫ ꯑꯣ, ꯑꯗꯣ ꯍꯧꯖꯤꯛ ꯃꯁꯤꯒꯤ ꯇꯣꯔꯕꯥꯟꯁꯤ ꯅꯤꯡꯈꯥꯏꯕ ꯍꯧꯔꯛꯄ ꯍꯥꯏꯕ ꯇꯥꯔꯦ, ꯃꯁꯤ ꯀꯔꯝꯕ ꯃꯑꯣꯡꯗ ꯁꯦꯝꯖꯤꯟꯕꯤꯒꯗꯧꯔꯤꯕꯅꯣ? ꯃꯁꯤ ꯁꯦꯝꯖꯤꯟꯕ ꯉꯝꯒꯅꯤ ꯈꯟꯕ꯭ꯔꯥ, ꯀꯃꯥꯏꯅ ꯇꯧꯏ? ꯑꯩꯈꯣꯏꯅ ꯍꯧꯖꯤꯛ ꯍꯧꯖꯤꯛꯀꯤꯗꯤꯀꯣ, ꯑꯩꯈꯣꯏ ꯍꯧꯖꯤꯛ ꯍꯧꯖꯤꯛꯇꯤ ꯁꯤ ꯁꯦꯝꯃꯨꯕꯁꯨ ꯌꯥꯗꯕꯅꯤꯅ, ꯍꯧꯖꯤꯛ ꯍꯧꯖꯤꯛꯀꯤꯗꯤ ꯇꯨꯈꯤꯗꯅꯕ ꯑꯁꯣꯝ ꯋꯥꯡꯃꯒꯤ ꯑꯣꯄꯣꯖꯤꯠꯁꯤꯗ GI ꯄꯣꯔꯛꯏꯁꯦ, GI ꯄꯥꯏꯞꯁꯤ ꯌꯨꯡꯉꯒ 6 mmꯒꯨꯝꯕ, 8 mmꯒꯨꯝꯕ ꯑꯩꯈꯣꯏꯅ ꯌꯥꯕ ꯂꯩꯗꯅ, ꯑꯗꯨꯅ ꯁꯣꯝ ꯅꯥꯀꯟꯗ ꯄꯥꯏꯞ, GI ꯄꯥꯏꯞꯁꯤꯗ ꯐꯥꯔꯒ ꯋꯥꯜꯁꯦ ꯇꯨꯈꯤꯗꯅꯕ ꯇꯦꯝꯄꯔꯔꯤ ꯃꯦꯖꯔ ꯍꯥꯏꯇꯥꯔꯦ, ꯑꯗꯨ ꯂꯧꯈꯠꯀꯦꯅ ꯇꯧꯔꯤꯅꯤ꯫ ꯑꯗꯨꯃꯛꯅ ꯍꯦꯛꯇ ꯋꯥꯜꯁꯦ ꯁꯦꯐ ꯑꯣꯏꯔꯅꯤ ꯍꯥꯏꯕꯗꯤ ꯅꯠꯇꯦ꯫ ꯍꯧꯖꯤꯛꯀꯤ ꯑꯣꯏꯅ ꯂꯩꯀꯥꯏꯁꯨ ꯆꯠꯅꯔꯤꯕꯅꯤꯅꯀꯣ, ꯇꯨꯔꯒꯗꯤ ꯑꯃꯨꯛ ꯍꯦꯟꯅ ꯅꯤꯡꯈꯥꯏꯔꯛꯇꯣꯏꯅꯤ꯫ ꯑꯗꯨꯅ ꯍꯧꯖꯤꯛ ꯇꯨꯗꯅꯕ ꯁꯤ ꯋꯥꯜꯁꯦ GI pipe ꯇꯧꯔ ꯐꯥꯒꯦꯅ ꯇꯧꯕ꯫ Thank you. ꯃꯔꯨꯑꯣꯏꯅ ꯑꯩꯈꯣꯏꯒꯤ ꯋꯥꯜꯁꯤꯡꯁꯤ ꯃꯁꯤ ꯍꯧꯖꯤꯛꯃꯛꯀꯤ ꯑꯣꯏꯅ ꯁꯦꯝꯕ ꯌꯥꯔꯣꯏꯗꯕꯅꯤꯅ, ꯂꯩꯔꯤꯕ GI ꯄꯥꯏꯞꯁꯤꯡꯁꯤꯅ ꯑꯩꯈꯣꯏꯒꯤ ꯋꯥꯜꯁꯤꯒꯤ ꯑꯣꯄꯣꯖꯤꯠ ꯊꯪꯕ ꯁꯔꯨꯛꯇ ꯊꯝꯃꯀꯥꯟꯗ ꯋꯥꯜꯁꯤ ꯐꯥꯔꯒ ꯊꯝꯕ ꯍꯥꯏꯕ ꯇꯥꯔꯦ, ꯃꯇꯝ ꯈꯔꯒꯤ ꯑꯣꯏꯅꯗꯤ꯫ ꯑꯗꯨꯕꯨ ꯍꯥꯏꯔꯤꯕ ꯊꯕꯛ ꯑꯁꯤ ꯀꯗꯥꯏ ꯐꯥꯎꯕ, ꯃꯁꯤ ꯅꯣꯡꯁꯨ ꯑꯃꯨꯛ ꯆꯨꯔꯛꯑꯦ ꯍꯥꯏꯇꯥꯔꯦ, ꯑꯗꯨꯅ ꯀꯌꯥꯝ ꯀꯨꯏꯅ ꯂꯩꯔꯒꯗꯤ ꯃꯁꯤ ꯑꯣꯏꯊꯣꯛꯄ ꯌꯥꯒꯗꯧꯔꯤꯕꯅꯣ ꯍꯥꯏꯕꯗꯤ ꯈꯪꯕ ꯉꯝꯗꯦ꯫ ꯑꯗꯨꯕꯨ GI ꯄꯥꯏꯞꯁꯤ ꯁꯣꯝꯗ ꯈꯤꯜꯂꯅꯤ, ꯑꯗꯨꯒ ꯁꯣꯝꯗꯒꯤ ꯀꯤꯔꯒ ꯋꯥꯜꯁꯤ ꯅꯥꯟꯊꯈꯤꯗꯅꯕ ꯑꯗꯨꯒꯨꯝꯕ ꯊꯧꯔꯥꯡ ꯑꯃꯗꯤ ꯄꯥꯏꯈꯠꯀꯅꯤ ꯍꯥꯏꯕ ꯋꯥꯐꯝꯁꯤꯅꯤ꯫ ꯍꯧꯖꯤꯛꯀꯤ ꯑꯣꯏꯅꯗꯤ SKTV ꯅ꯭ꯌꯨꯁꯀꯤꯗꯃꯛ ꯅꯝꯕꯨꯜ ꯃꯄꯥꯟꯗꯒꯤ ꯈꯦꯇ꯭ꯔꯤꯃꯌꯨꯝ ꯄ꯭ꯔꯦꯝꯆꯥꯟ꯫ ꯑꯃꯔꯣꯝꯗ, ꯅꯝꯕꯨꯜ ꯇꯨꯔꯦꯜꯒ ꯅꯛꯅꯅ ꯂꯩꯕ ꯀꯈꯂꯨꯡꯒꯤ ꯅꯥꯀꯟꯗ ꯔꯤꯇꯦꯅꯤꯡ ꯋꯥꯜ ꯈꯥꯔꯤꯕ ꯖꯒꯥ ꯈꯔ ꯃꯤꯇꯔ 30 ꯔꯣꯝ ꯁꯥꯡꯅ ꯅꯝꯕꯨꯜ ꯇꯨꯔꯦꯜꯂꯣꯝꯗ ꯆꯦꯛꯈꯥꯏꯔꯛꯄꯗꯒꯤ ꯋꯥꯇꯔ ꯔꯤꯁꯣꯔꯁ ꯗꯤꯄꯥꯔꯠꯃꯦꯟꯠ ꯑꯃꯗꯤ Directorate of Environment and Climate Changeꯀꯤ ꯃꯤꯑꯣꯏꯁꯤꯡ ꯂꯥꯛꯇꯨꯅ ꯃꯐꯝ ꯑꯗꯨꯗ ꯃꯇꯝ ꯈꯔꯒꯤ ꯑꯣꯏꯅ ꯁꯦꯝꯖꯤꯟꯕꯒꯤ ꯊꯕꯛ ꯆꯠꯊꯔꯤ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯔꯤꯄꯣꯔꯇꯔ ꯅꯣꯡꯊꯣꯝꯕꯝ ꯖꯣꯟꯁꯟ ꯑꯃꯗꯤ ꯀꯦꯃꯦꯔꯥ ꯄꯔꯁꯟ ꯆꯤꯡꯈꯩ ꯃꯣꯏꯔꯥꯡꯆꯥꯗꯒꯤ ꯄꯥꯎꯗꯝ ꯑꯃ꯫ ꯍꯧꯖꯤꯛ ꯑꯩꯅ ꯂꯩꯖꯔꯤꯕ ꯃꯐꯝ ꯑꯁꯤ ꯀꯥꯈꯨꯂꯣꯡ ꯍꯥꯏꯔꯤꯕ ꯃꯐꯝ ꯑꯁꯤꯗꯅꯤ꯫ ꯃꯐꯝ ꯑꯁꯤ ꯑꯩꯈꯣꯏꯒꯤ ꯃꯃꯥꯡ ꯅꯨꯃꯤꯠ ꯍꯨꯝꯅꯤ ꯃꯔꯤꯅꯤ ꯂꯦꯞꯇꯅ ꯑꯩꯈꯣꯏꯒꯤ ꯅꯣꯡ ꯆꯨꯔꯛꯈꯤꯕꯗꯒꯤ ꯑꯩꯈꯣꯏ ꯏꯁꯤꯡ ꯏꯆꯥꯎꯅ ꯃꯔꯝ ꯑꯣꯏꯔꯒ ꯊꯥꯒꯠꯂꯤꯕ ꯔꯤꯇꯦꯅꯤꯡ ꯋꯥꯜ ꯑꯁꯤ ꯅꯝꯕꯨꯜ ꯇꯨꯔꯦꯜ ꯂꯣꯝꯗ ꯆꯦꯞꯊꯈꯤꯕꯗꯒꯤ ꯍꯥꯏꯔꯤꯕ ꯃꯐꯝ ꯑꯁꯤꯗ ꯋꯥꯇꯔ ꯔꯤꯁꯣꯔꯁ ꯗꯤꯄꯥꯔꯠꯃꯦꯟꯠ ꯑꯃꯗꯤ Directorate of Environment and Climate Changeꯀꯤ ꯃꯤꯑꯣꯏꯁꯤꯡ ꯂꯥꯛꯇꯨꯅ ꯆꯦꯛꯈꯥꯏꯔꯕ ꯃꯐꯝꯁꯤꯡ ꯑꯁꯤ ꯁꯦꯝꯖꯤꯟꯕꯒꯤ ꯊꯕꯛ ꯆꯠꯊꯔꯤ꯫ ꯑꯗꯨꯕꯨ ꯁꯦꯝꯖꯤꯜꯂꯦ ꯍꯥꯏꯔꯒꯁꯨ ꯃꯇꯝ ꯈꯔꯒꯤ ꯑꯣꯏꯅ ꯅꯤꯡꯈꯥꯏꯗꯅꯕ ꯁꯦꯝꯖꯤꯟꯕꯅꯤ꯫ ꯏꯁꯤꯡꯒꯤ ꯏꯃꯥꯏ ꯍꯟꯊꯔꯛꯂꯕ ꯃꯇꯝꯗ ꯅꯧꯅ ꯑꯃꯨꯛ ꯁꯦꯝꯖꯤꯟꯒꯅꯤ ꯍꯥꯏꯕ ꯋꯥꯐꯝ ꯋꯥꯇꯔ ꯔꯤꯁꯣꯔꯁ ꯗꯤꯄꯥꯔꯠꯃꯦꯟꯠꯀꯤ ꯃꯥꯏꯀꯩꯗꯒꯤ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯋꯥꯇꯔ ꯔꯤꯁꯣꯔꯁ ꯗꯤꯄꯥꯔꯠꯃꯦꯟꯠꯇ AE ꯑꯣꯏꯔꯤꯕ L ꯁꯨꯖꯤꯠꯇꯒꯤ ꯔꯤꯄꯣꯔꯠ ꯑꯃ꯫ ꯑꯁꯣꯝ ꯅꯥꯀꯟꯗ ꯎꯔꯤꯕ ꯍꯣꯅꯤꯀꯣꯝꯁꯤꯒꯤ ꯖꯒꯥꯁꯨ ꯑꯣꯏꯕ꯫ ꯍꯣꯅꯤꯀꯣꯝ ꯖꯒꯥꯗꯗꯤ ꯋꯥꯜꯁꯦ ꯆꯦꯛꯀꯤ, ꯃꯅꯨꯡ ꯑꯃ ꯊꯪꯕꯁꯦ ꯆꯦꯛꯀꯤ ꯑꯣꯏꯕ, ꯑꯇꯣꯞꯄ ꯋꯥꯜ ꯃꯄꯥꯗꯗꯤ RCC ꯋꯥꯜ ꯑꯣꯏꯌꯦꯕ꯫ ꯑꯗꯣ ꯈꯤꯇꯪꯁꯨ ꯁꯣꯟꯕ, ꯆꯦꯛꯀꯤꯅꯤꯅ ꯈꯤꯇꯪꯁꯨ ꯁꯣꯟꯕ ꯖꯒꯥ ꯑꯣꯏꯕ꯫ ꯑꯗꯨꯒꯤ ꯃꯊꯛꯇ ꯁꯣꯝ ꯅꯥꯀꯟꯗ ꯑꯇꯣꯞꯄ ꯗꯤꯄꯥꯔꯠꯃꯦꯟ ꯑꯃꯒꯤ ꯄ꯭ꯔꯣꯒ꯭ꯔꯥꯝ ꯑꯣꯏꯅ ꯄꯣꯠ ꯈꯔꯁꯨ ꯑꯃꯨꯛ ꯕ꯭ꯌꯨꯇꯤꯐꯤꯀꯦꯁꯟꯒꯤ ꯌꯥꯜꯂꯤꯕ ꯒꯝꯂꯥ ꯍꯥꯏꯒꯗ꯭ꯔꯥ, ꯁꯤꯁꯨ ꯋꯦꯠꯁꯦ ꯂꯩꯌꯦꯕꯀꯣ꯫ ꯍꯧꯖꯤꯛꯁꯦ ꯏꯁꯤꯡ ꯏꯝꯐꯥꯜ ꯔꯤꯚꯔꯗꯒꯤ ꯆꯦꯜꯂꯛꯏꯕ ꯏꯁꯤꯡ ꯃꯌꯥꯝꯁꯦ ꯁꯣꯝꯗ ꯂꯣꯏ ꯆꯤꯁꯜꯂꯛꯄꯅꯤꯅ ꯏꯁꯤꯡꯒꯤ ꯚꯣꯂꯨꯝꯁꯦ ꯌꯥꯝ ꯂꯥꯛꯄꯁꯤꯒ, ꯑꯗꯒꯤ ꯎꯁꯤꯁꯨ ꯑꯆꯧ ꯑꯆꯧꯕ ꯍꯧꯖꯤꯜꯂꯦꯕ꯫ ꯎ ꯃꯔꯥ ꯑꯆꯧ ꯑꯆꯧꯕ ꯍꯧꯖꯤꯛ ꯚꯤꯗꯤꯑꯣꯗ ꯑꯗꯨꯝ ꯎꯕꯤꯔꯤꯗꯨꯅꯤ꯫ ꯎ ꯃꯔꯥ ꯑꯆꯧ ꯑꯆꯧꯕꯁꯤꯒ ꯋꯥꯜꯁꯤꯒ ꯃꯔꯛꯇ ꯒꯦꯞ ꯈꯤꯇꯪꯁꯨ ꯂꯥꯛꯄ, ꯏꯁꯤꯡ ꯃꯌꯥꯝꯁꯤꯒꯤ ꯆꯠꯄꯁꯤꯒ ꯋꯦꯠꯁꯤꯒ, ꯎꯔꯥꯁꯤꯅꯁꯨ ꯈꯔ ꯀꯩꯅꯣ ꯑꯣꯏꯕꯒ ꯑꯩꯈꯣꯏꯒꯤ ꯁꯤꯒꯤ ꯋꯥꯜꯁꯤ ꯈꯤꯇꯪ ꯀꯩꯅꯣ ꯑꯣꯏꯕꯅꯦ, ꯗꯤꯐꯣꯔꯝ ꯑꯣꯏꯕꯅꯦꯅ ꯍꯥꯏꯖꯒꯦ꯫ ꯑꯗꯨꯒ ꯍꯧꯖꯤꯛ ꯍꯧꯖꯤꯛꯁꯤ ꯋꯥꯜꯁꯦ ꯇꯨꯈꯤꯗꯅꯕ ꯃꯌꯥꯝꯒꯤꯁꯨ ꯂꯝꯕꯤ ꯃꯔꯨ ꯑꯣꯏꯕ ꯑꯃ ꯑꯣꯏꯔꯕꯅꯤꯅ ꯑꯩꯈꯣꯏꯅ ꯇꯨꯗꯅꯕ ꯋꯥꯜꯁꯦ ꯍꯧꯖꯤꯛꯀꯤ ꯑꯣꯏꯅ ꯁꯤꯅ ꯁꯦꯐ ꯑꯣꯏꯅꯤ ꯍꯥꯏꯕꯗꯤ ꯅꯠꯇꯕ, ꯍꯧꯖꯤꯛꯀꯤ ꯑꯣꯏꯅ ꯑꯩꯈꯣꯏꯅ GI ꯄꯥꯏꯞꯁꯦ ꯁꯤ ꯌꯨꯡꯉꯒ 8 mmꯒꯨꯝꯕꯅ ꯇꯧꯔꯒ ꯃꯇꯝ ꯈꯔ ꯐꯥꯔ ꯊꯝꯒꯦ ꯇꯧꯕꯅꯤ꯫ ꯑꯗꯣ ꯑꯣꯖꯥ, ꯁꯤ ꯔꯤꯇꯦꯅꯤꯡ ꯋꯥꯜꯁꯦ, ꯑꯧ꯫ ꯁꯤ ꯆꯍꯤ ꯀꯌꯥꯃꯨꯛꯇꯤ ꯁꯨꯔꯦ? ꯑꯩꯈꯣꯏꯒꯤ 2013-14 ꯑꯗꯥꯏꯐꯥꯎ, ꯑꯗꯥꯏꯗ ꯍꯧꯖꯤꯛ ꯆꯍꯤ 10ꯒ ꯈꯔ, 13, 11, 12 ꯑꯗꯨꯃꯥꯏꯅ ꯁꯨꯔꯦ꯫ ꯑꯗꯨꯒ ꯆꯥꯎꯔꯥꯛꯅ ꯑꯩꯈꯣꯏꯁꯤ ꯃꯥꯒꯤ ꯀꯩ ꯍꯥꯏꯇꯥꯔꯦ, ꯆꯠꯀꯗꯕ ꯃꯇꯝꯁꯦ ꯁꯤꯅ ꯀꯌꯥ? ꯑꯗꯨꯗꯤ ꯃꯥꯒꯤꯗꯤ ꯑꯁꯦꯡꯕꯒꯤꯕꯨꯗꯤ ꯍꯣꯏ, ꯀꯪꯀ꯭ꯔꯤꯠꯀꯤꯗꯤ ꯌꯥꯝ ꯁꯥꯡꯅ ꯆꯠꯂꯤꯀꯣ꯫ ꯑꯗꯣ ꯍꯧꯖꯤꯛ ꯍꯧꯖꯤꯛꯇꯤ ꯀꯃꯥꯏꯅ ꯇꯧꯒꯦꯗ, ꯑꯇꯣꯞꯄ ꯋꯦꯠꯁꯨ ꯂꯥꯛꯁꯜꯂꯦ, ꯎꯒꯤ ꯎꯔꯥꯁꯨ ꯂꯥꯛꯁꯜꯂꯦ, ꯑꯗꯒꯤ ꯂꯝꯕꯤꯁꯤꯁꯨ ꯃꯌꯥꯝꯒꯤ ꯍꯦꯚꯤ ꯀꯩꯅꯣ ꯑꯣꯏꯁꯜꯂꯦꯀꯣ꯫ ꯑꯗꯨꯒ ꯏꯁꯤꯡꯁꯤꯁꯨ ꯌꯥꯝ ꯍꯦꯟꯅ ꯂꯥꯛꯄ ꯍꯟꯗꯛꯁꯦꯀꯣ꯫ ꯏꯁꯤꯡꯁꯤꯅ ꯋꯥꯜ ꯏꯟꯅꯤ ꯍꯥꯏꯕꯗꯤ ꯂꯩꯇꯦꯀꯣ꯫ ꯑꯗꯨꯒ ꯑꯇꯣꯞꯄ ꯐꯦꯛꯇꯔ ꯈꯔ ꯌꯥꯎꯔꯦ ꯍꯥꯏꯇꯥꯔꯦ꯫ ꯋꯦꯠ ꯆꯤꯡꯊꯔꯤꯕ, ꯑꯗꯒꯤ ꯃꯐꯝꯁꯤ ꯈꯤꯇꯪ ꯁꯣꯟꯕ ꯖꯒꯥꯁꯨ ꯑꯣꯏꯕ, ꯑꯗꯒꯤ ꯏꯁꯤꯡ ꯍꯦꯟꯅ ꯆꯠꯁꯜꯂꯛꯄꯀꯣ, ꯀ꯭ꯔꯦꯛ ꯂꯥꯛꯄ ꯍꯧꯔꯕꯅꯤꯅ ꯏꯁꯤꯡꯒꯤ ꯋꯦꯠ ꯑꯃꯁꯨ ꯂꯥꯛꯁꯜꯂꯦꯀꯣ꯫ ꯑꯗꯨꯅ ꯁꯨꯃꯥꯏꯅ ꯁꯤꯒꯤ ꯈꯨꯗꯣꯡ ꯆꯥꯗꯕꯁꯦ ꯊꯣꯛꯄꯅꯤ ꯍꯥꯏꯅ ꯂꯧꯖꯩ꯫ ꯍꯧꯖꯤꯛ ꯑꯩꯅ ꯂꯩꯖꯔꯤꯕ ꯃꯐꯝ ꯑꯁꯤ ꯏꯝꯐꯥꯜ ꯃꯌꯣꯜꯃꯛꯇꯗ ꯂꯩꯔꯤꯕ ꯕꯤꯔ ꯇꯤꯀꯦꯟꯗ꯭ꯔꯖꯤꯠ ꯄꯥꯔꯛ ꯍꯥꯏꯔꯤꯕ ꯃꯐꯝ ꯑꯁꯤꯗꯅꯤ꯫ ꯃꯐꯝ ꯑꯁꯤꯗꯁꯨ ꯅꯨꯃꯤꯠ ꯍꯨꯝꯅꯤ ꯃꯔꯤꯅꯤ ꯁꯨꯖꯜꯂꯛꯂꯕ ꯁꯤꯐꯥꯎꯕ ꯃꯌꯦꯡꯕꯨꯗꯤ ꯇꯥꯔꯛꯂꯦ ꯍꯥꯏꯔꯒꯁꯨ ꯏꯁꯤꯡꯗꯤ ꯑꯗꯨꯃꯛ ꯊꯨꯝꯂꯤ꯫ ꯑꯗꯨꯕꯨ ꯉꯔꯥꯡꯒꯤ ꯐꯤꯕꯝꯗꯨꯃꯛꯇꯤ ꯑꯣꯏꯗ꯭ꯔꯦ ꯍꯥꯏꯕ ꯇꯥꯔꯦ꯫ ꯑꯗꯨꯕꯨ ꯏꯃꯥ ꯀꯩꯊꯦꯜ, ꯁꯥꯃꯨ ꯃꯈꯣꯡ ꯍꯥꯏꯔꯤꯕ ꯖꯒꯥ ꯑꯁꯤꯁꯨ ꯂꯣꯏꯅꯃꯛ ꯍꯧꯖꯤꯛꯁꯨ ꯑꯗꯨꯃꯛ ꯊꯨꯝꯖꯤꯜꯂꯤ꯫ ꯏꯝꯐꯥꯜ ꯃꯌꯣꯟꯃꯛꯇꯗ ꯂꯩꯔꯤꯕ ꯑꯩꯈꯣꯏ ꯑꯣꯚꯔ ꯕ꯭ꯔꯤꯖ ꯃꯊꯛꯁꯤꯗ ꯑꯩꯈꯣꯏꯒꯤ ꯏꯁꯤꯡ ꯏꯆꯥꯎꯁꯤꯕꯨ ꯌꯦꯡꯕ ꯂꯥꯛꯂꯤꯕꯁꯤꯡ ꯑꯩꯈꯣꯏ ꯐꯦꯁꯇꯤꯚꯦꯜ ꯑꯃꯒꯤ ꯇꯥꯏꯞꯇ ꯌꯦꯡꯗꯨꯅ ꯂꯩꯔꯤꯕ ꯑꯩꯈꯣꯏ ꯃꯤꯌꯥꯝ ꯑꯃꯁꯨ ꯁꯤꯗ ꯒꯥꯔꯤ ꯈꯥꯝꯃꯒ, ꯑꯦꯛꯇꯤꯚꯥ ꯈꯪꯗꯦ, ꯑꯗꯩ ꯒꯥꯔꯤ ꯑꯆꯧꯕ ꯈꯪꯗꯦ, ꯂꯣꯏꯅꯃꯛ ꯈꯥꯝꯖꯤꯜꯂꯒ ꯂꯩꯔꯦ꯫ ꯈꯥꯝꯖꯤꯜꯂꯤꯕ ꯑꯁꯤ ꯔꯦꯁꯀ꯭ꯌꯨ ꯇꯤꯝ ꯂꯥꯛꯄ ꯃꯇꯝꯗꯁꯨ ꯈꯤꯇꯪꯗꯤ ꯄ꯭ꯔꯣꯕ꯭ꯂꯦꯝꯗꯤ ꯑꯣꯏꯔꯦ, ꯑꯗꯨꯕꯨ ꯑꯍꯥꯟꯕ ꯊꯣꯛꯄꯅꯤꯅ ꯁꯨꯃꯥꯏꯅ ꯊꯣꯛꯀꯅꯤ ꯍꯥꯏꯕꯗꯤ ꯇꯝꯕ ꯉꯝꯗꯕꯅꯤꯅ ꯄ꯭ꯔꯖꯥ ꯃꯌꯥꯝꯁꯤꯁꯨ ꯑꯩꯈꯣꯏ ꯌꯦꯡꯕ ꯂꯥꯛꯅꯔꯤꯕꯅꯤ ꯍꯥꯏꯕꯗꯨ ꯊꯝꯖꯒꯦ꯫ ꯍꯁꯟ ꯆꯤꯡꯈꯩ ꯃꯣꯏꯔꯥꯡꯆꯥꯒ ꯂꯣꯏꯅꯅ ꯄꯥꯎꯗꯝꯖꯔꯤꯕ ꯑꯩꯍꯥꯛ ꯖꯣꯟꯁꯟ ꯅꯣꯡꯊꯣꯝꯕꯝ, SKTV, Imphal. State ꯑꯁꯤꯗ ꯊꯣꯛꯂꯤꯕ ꯏꯆꯥꯎ ꯑꯁꯤꯅ ꯃꯔꯝ ꯑꯣꯏꯔꯒ ꯏꯝꯐꯥꯜ ꯃꯌꯣꯜ ꯐꯥꯎꯗꯨꯅ ꯆꯦꯜꯂꯤꯕ ꯅꯝꯕꯨꯜ ꯇꯨꯔꯦꯜꯒꯤ ꯇꯣꯔꯕꯥꯟ ꯀꯥꯏꯊꯔꯛꯂꯤꯕ ꯑꯗꯨꯒꯤ ꯐꯤꯕꯝ ꯉꯁꯤ ꯁꯒꯣꯜꯕꯟ ꯑꯦꯁꯦꯝꯕ꯭ꯂꯤ ꯀꯣꯟꯁꯇꯤꯇꯨꯌꯦꯟꯁꯤꯒꯤ MLA RK ꯏꯃꯣꯅ ꯍꯛꯊꯦꯡꯅꯅ ꯆꯠꯇꯨꯅ ꯌꯦꯡꯁꯤꯟꯈ꯭ꯔꯦ꯫ MLAꯒꯤ ꯌꯦꯡꯁꯤꯟ ꯈꯣꯡꯆꯠ ꯑꯗꯨꯗ PWDꯒꯤ ꯏꯟꯖꯤꯅꯤꯌꯔꯁꯤꯡ ꯌꯥꯎꯅ Directorate of Environment and Climate Changeꯀꯤ ꯑꯣꯐꯤꯁꯤꯌꯦꯜꯁꯤꯡꯁꯨ ꯂꯣꯏꯅꯈꯤ꯫ ꯌꯦꯡꯁꯤꯟ ꯈꯣꯡꯆꯠ ꯑꯗꯨꯗ ꯄꯥꯎꯅꯥ ꯀꯩꯊꯦꯜ ꯐꯥꯎꯗꯨꯅ ꯆꯠꯂꯤꯕ ꯇꯨꯔꯦꯜ ꯑꯁꯤꯒꯤ ꯁꯔꯨꯛꯁꯤꯡꯒꯤ ꯔꯤꯇꯦꯅꯤꯡ ꯋꯥꯜꯁꯤꯡ ꯅꯧꯅ ꯁꯦꯝꯖꯤꯟꯕꯒ ꯂꯣꯏꯅꯅ ꯀꯩꯊꯦꯜ ꯑꯁꯤꯒꯤ ꯑꯀꯣꯏꯕꯗ ꯑꯅꯧꯕ ꯏꯔꯝ ꯅꯂꯥ ꯁꯦꯝꯒꯠꯅꯅꯕ ꯊꯧꯔꯥꯡ ꯑꯃ ꯁꯦꯟꯇ꯭ꯔꯦꯜ ꯒꯚꯔꯟꯃꯦꯟꯠ ꯐꯟꯗꯤꯡꯒ ꯂꯣꯏꯅꯅ ꯄꯥꯏꯈꯠꯂꯒꯅꯤ꯫ ꯂꯣꯏꯅꯅ ꯊꯕꯛ ꯑꯁꯤ ꯍꯦꯛ ꯄꯥꯏꯈꯠꯄꯒ ꯆꯍꯤ ꯑꯃꯒꯤ ꯃꯅꯨꯡꯗ ꯂꯣꯏꯁꯤꯟꯕ ꯉꯝꯂꯒꯅꯤ ꯍꯥꯏꯅ MLAꯅ ꯐꯣꯡꯗꯣꯛꯈꯤ꯫ ꯍꯧꯈꯤꯕ ꯅꯨꯃꯤꯠ ꯈꯔꯅꯤ ꯑꯁꯤꯗ ꯆꯨꯈꯤꯕ ꯅꯣꯡꯅ ꯆꯍꯤ ꯀꯌꯥꯒꯤ ꯃꯇꯨꯡꯗ ꯏꯝꯐꯥꯜꯗ ꯂꯩꯕ ꯒꯚꯔꯅꯔꯒꯤ ꯔꯥꯖ ꯚꯕꯟ ꯏꯁꯤꯡꯅ ꯊꯨꯝꯖꯤꯟꯈꯤ꯫ ꯃꯅꯤꯄꯨꯔꯗ ꯍꯧꯈꯤꯕ ꯆꯍꯤ ꯀꯌꯥꯗ ꯅꯣꯡ ꯂꯦꯞꯇꯅ ꯆꯨꯈ꯭ꯔꯕꯁꯨ ꯔꯥꯖ ꯚꯕꯟ ꯊꯨꯝꯖꯤꯟꯕꯒꯤ ꯄꯥꯎꯗꯤ ꯃꯤꯌꯥꯝꯅ ꯏꯇꯥ ꯇꯥꯅꯈꯤꯗꯦ꯫ ꯑꯗꯨꯝ ꯑꯣꯏꯅꯃꯛ, ꯍꯟꯗꯛ ꯕꯦ ꯑꯣꯐ ꯕꯦꯡꯒꯜꯗꯒꯤ ꯍꯧꯔꯛꯈꯤꯕ ꯁꯥꯏꯀ꯭ꯂꯣꯟ ꯔꯦꯃꯥꯜꯅ ꯃꯔꯝ ꯑꯣꯏꯔꯒ ꯃꯅꯤꯄꯨꯔ ꯌꯥꯎꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯗ ꯇꯥꯈꯤꯕ ꯅꯣꯡꯅ ꯃꯔꯝ ꯑꯣꯏꯔꯒ ꯏꯝꯐꯥꯜ ꯇꯨꯔꯦꯜꯒꯤ ꯃꯐꯝ ꯀꯌꯥꯗ ꯇꯣꯔꯕꯥꯟ ꯀꯥꯏꯕ ꯑꯃꯗꯤ ꯏꯁꯤꯡ ꯄꯥꯊꯣꯛꯄꯅ ꯃꯔꯝ ꯑꯣꯏꯔꯒ ꯅꯣꯡ ꯆꯨꯕ ꯍꯧꯈꯤꯕ ꯅꯨꯃꯤꯠ ꯅꯤꯅꯤꯔꯣꯝꯒꯤ ꯃꯇꯨꯡꯗ ꯔꯥꯖ ꯚꯕꯟ ꯃꯅꯨꯡ ꯏꯁꯤꯡꯅ ꯄꯨꯝꯊꯨꯝ ꯊꯨꯝꯖꯤꯟꯈꯤ꯫ ꯔꯥꯖ ꯚꯕꯟ ꯃꯅꯨꯡꯗꯒꯤ ꯐꯪꯕ ꯄꯥꯎꯒꯤ ꯃꯇꯨꯡ ꯏꯟꯅ, ꯒꯚꯔꯅꯔꯒꯤ ꯂꯩꯐꯝ ꯑꯣꯏꯔꯤꯕ ꯑꯔꯤꯕ ꯕꯤꯜꯗꯤꯡ ꯅꯠꯇꯅ ꯔꯥꯖ ꯚꯕꯟ ꯃꯅꯨꯡꯗ ꯂꯩꯕ ꯒꯚꯔꯅꯔꯒꯤ ꯑꯣꯐꯤꯁ, ꯔꯥꯖ ꯚꯕꯟ ꯁꯦꯀ꯭ꯔꯦꯇꯔꯤꯌꯦꯠ ꯌꯥꯎꯅ ꯁ꯭ꯇꯥꯐ ꯀ꯭ꯋꯥꯔꯇꯔ, ꯁꯦꯀ꯭ꯌꯨꯔꯤꯇꯤ ꯕꯦꯔꯦꯛꯅꯆꯤꯡꯕ ꯀꯌꯥ ꯏꯁꯤꯡꯅ ꯊꯨꯝꯖꯤꯟꯈꯤ꯫ ꯔꯥꯖ ꯚꯕꯟ ꯃꯅꯨꯡꯗ ꯑꯣꯏꯈꯤꯕ ꯏꯁꯤꯡ ꯏꯆꯥꯎꯒꯤ ꯐꯤꯕꯝ ꯑꯗꯨ ꯒꯚꯔꯅꯔ ꯑꯅꯨꯁꯨꯏꯌꯥ ꯎꯏꯀꯦ ꯃꯁꯥꯅ ꯍꯛꯊꯦꯡꯅꯅ ꯌꯦꯡꯁꯤꯟꯈꯤꯕꯒ ꯂꯣꯏꯅꯅ ꯏꯆꯥꯎ ꯑꯗꯨ ꯍꯟꯊꯍꯟꯅꯅꯕ ꯃꯔꯤ ꯂꯩꯅꯕ ꯑꯣꯐꯤꯁꯤꯌꯦꯜꯁꯤꯡꯗ ꯈꯪꯍꯟꯈꯤ ꯍꯥꯏꯔꯤ꯫ ꯉꯁꯤ ꯅꯤꯅꯤ ꯆꯟꯕ ꯅꯨꯃꯤꯠꯇꯁꯨ ꯍꯧꯖꯤꯛ ꯑꯣꯏꯔꯤꯕ ꯔꯥꯖ ꯚꯕꯟꯒꯤ ꯏꯁꯤꯡꯅ ꯊꯨꯝꯖꯤꯟꯈ꯭ꯔꯕ ꯃꯐꯝꯁꯤꯡ ꯀꯣꯏꯅ ꯆꯠꯇꯨꯅ ꯌꯦꯡꯁꯤꯟꯈꯤ꯫ ꯏꯝꯐꯥꯜ ꯃꯌꯣꯜꯗ ꯂꯩꯕ ꯈ꯭ꯋꯥꯏꯔꯝꯕꯟ ꯀꯩꯊꯦꯜ ꯌꯥꯎꯅ ꯀꯩꯊꯦꯜ ꯑꯁꯤꯒꯤ ꯑꯀꯣꯏꯕꯗ ꯂꯩꯕ ꯃꯔꯨꯑꯣꯏꯕ ꯃꯐꯝ ꯀꯌꯥ ꯍꯧꯖꯤꯛꯁꯨ ꯏꯁꯤꯡ ꯊꯨꯝꯖꯤꯟꯗꯨꯅ ꯂꯩꯔꯤ꯫ ꯈꯔ ꯍꯦꯟꯅ ꯀꯨꯠꯊꯕ ꯃꯐꯝ ꯑꯣꯏꯕꯅ ꯒꯚꯔꯅꯔ ꯕꯪꯒ꯭ꯂꯣ ꯉꯔꯥꯡꯗꯒꯤ ꯏꯁꯤꯡ ꯃꯌꯦꯡ ꯇꯥꯕ ꯂꯩꯇ꯭ꯔꯤ꯫ ꯏꯝꯐꯥꯜ ꯋꯦꯁ ꯗꯤꯁꯇ꯭ꯔꯤꯛꯀꯤ ꯇ꯭ꯔꯦꯖꯔꯤ ꯑꯣꯐꯤꯁꯁꯨ ꯏꯁꯤꯡꯅ ꯑꯗꯨꯃꯛ ꯊꯨꯝꯖꯤꯟꯗꯨꯅ ꯂꯩꯔꯤ꯫ ꯑꯗꯨꯕꯨ VT road, ꯄꯥꯎꯅꯥ ꯑꯃꯗꯤ ꯊꯪꯒꯥꯜ ꯀꯩꯊꯦꯜꯁꯤꯡ ꯊꯨꯝꯖꯤꯟꯗꯨꯅ ꯂꯩꯔꯤꯕꯁꯨ ꯉꯔꯥꯡ ꯌꯦꯡꯅꯕꯗ ꯃꯌꯦꯡ ꯈꯔꯗꯤ ꯇꯥꯔꯦ꯫ ꯅꯦꯇꯥꯏ ꯄꯦꯇ꯭ꯔꯣꯇꯦꯛ ꯃꯃꯥꯡꯒꯤ ꯂꯝꯕꯤꯒꯤ ꯁꯔꯨꯛꯁꯤꯡ ꯍꯧꯖꯤꯛꯁꯨ ꯃꯈꯥ ꯇꯥꯅ ꯏꯁꯤꯡ ꯊꯨꯝꯖꯤꯟꯗꯨꯅ ꯂꯩꯕꯅ ꯆꯠꯊꯣꯛ ꯆꯠꯁꯤꯟꯗ ꯑꯗꯨꯃꯛ ꯈꯨꯗꯣꯡꯆꯥꯗꯕ ꯃꯥꯌꯣꯛꯅꯔꯤ꯫ ꯍꯧꯈꯤꯕ ꯅꯨꯃꯤꯠ ꯈꯔꯅꯤ ꯑꯁꯤꯗ ꯆꯨꯈꯤꯕ ꯅꯣꯡꯅ ꯃꯔꯝ ꯑꯣꯏꯔꯒ ꯃꯤꯌꯥꯝꯅ ꯏꯁꯤꯡ ꯏꯆꯥꯎꯒꯤ ꯑꯋꯥꯕ ꯀꯌꯥ ꯃꯥꯌꯣꯛꯅꯔꯤ꯫ ꯃꯍꯧꯁꯥꯅ ꯊꯣꯛꯍꯟꯕ ꯑꯁꯤꯒꯨꯝꯕ ꯏꯁꯤꯡ ꯏꯆꯥꯎ ꯑꯁꯤꯗꯒꯤ ꯄꯔꯥ ꯇꯝꯂꯒ ꯃꯅꯤꯄꯨꯔꯒꯤ ꯃꯔꯨꯑꯣꯏꯕ ꯇꯨꯔꯦꯜꯁꯤꯡꯒꯤ ꯈꯣꯡꯅꯨꯡ ꯁꯦꯡꯕ, ꯁꯦꯝꯖꯤꯟ ꯁꯥꯖꯤꯟꯕꯒꯤ ꯇꯉꯥꯏꯐꯗꯕ ꯂꯩꯔꯤꯕ ꯀꯌꯥ ꯑꯁꯤ ꯂꯩꯉꯥꯛꯅ ꯑꯀꯟꯕ ꯃꯤꯠꯌꯦꯡ ꯆꯪꯍꯟꯅꯤꯡꯏ ꯍꯥꯏꯅ ꯎꯔꯤꯄꯣꯛ ꯑꯃꯗꯤ ꯁꯒꯣꯜꯕꯟꯒꯤ ꯑꯀꯣꯏꯕꯗ ꯀꯣꯏꯅ ꯆꯠꯇꯨꯅ ꯂꯧꯔꯨꯕ ꯄꯥꯎꯗꯝꯗ SKTV ꯅ꯭ꯌꯨꯁꯇ ꯐꯣꯡꯗꯣꯛꯅꯔꯛꯂꯤ꯫ ꯏꯝꯐꯥꯜ ꯃꯅꯨꯡꯗ ꯏꯁꯤꯡ ꯏꯆꯥꯎ ꯊꯣꯛꯈ꯭ꯔꯕ ꯃꯇꯨꯡ ꯉꯁꯤ ꯅꯝꯕꯨꯜ ꯇꯨꯔꯦꯜꯒꯤ ꯏꯆꯦꯜꯗ ꯑꯊꯤꯡꯕ ꯂꯩꯇꯕꯅ ꯎꯔꯤꯄꯣꯛ, ꯈꯨꯁꯅꯥꯝ ꯂꯩꯀꯥꯏ ꯑꯃꯗꯤ ꯁꯒꯣꯜꯕꯟ ꯐꯥꯎꯗꯨꯅ ꯆꯠꯄ ꯌꯥꯕ ꯂꯩꯀꯪ ꯊꯣꯡ ꯃꯄꯥꯗ ꯇꯨꯔꯦꯜ ꯑꯁꯤꯗ ꯄꯟꯗꯨꯅ ꯂꯩꯔꯝꯕ ꯑꯃꯣꯠ ꯑꯀꯥꯏ, ꯅꯥꯄꯤ ꯁꯤꯡꯅꯥꯡ ꯀꯌꯥ ꯁꯦꯡꯗꯣꯛꯄꯒꯤ ꯊꯕꯛ ꯄꯥꯏꯈꯠꯂꯝꯕ ꯊꯦꯡꯅꯔꯛꯈꯤ꯫ ꯑꯃꯣꯠ ꯑꯀꯥꯏ ꯁꯦꯡꯗꯣꯛꯄ ꯑꯃꯁꯨꯡ ꯔꯤꯂꯤꯐ ꯀꯦꯝꯞ ꯍꯥꯡꯗꯨꯅ ꯃꯐꯝ ꯑꯗꯨꯗ ꯃꯔꯨꯑꯣꯏꯕ ꯊꯧꯗꯥꯡ ꯂꯧꯔꯝꯕ ꯑꯔꯥꯝꯕꯥꯏ ꯇꯦꯡꯒꯣꯜ ꯌꯨꯅꯤꯠ 18 ꯎꯔꯤꯄꯣꯛꯀꯤ ꯇꯦꯡꯒꯣꯜꯂꯣꯏ ꯑꯃꯗꯤ ꯎꯔꯤꯄꯣꯛ ꯃꯥꯏꯀꯩꯗ ꯊꯣꯡ ꯑꯁꯤꯒꯤ ꯃꯄꯥꯗ ꯂꯩꯔꯤꯕ ꯕꯕꯥ ꯐꯤꯁ ꯁꯦꯟꯇꯔꯒꯤ ꯄ꯭ꯔꯣꯄꯥꯏꯇꯔ ꯈꯣꯝꯗ꯭ꯔꯥꯝ ꯕꯣꯏ ꯌꯥꯎꯅ SKTV ꯅ꯭ꯌꯨꯁꯇ ꯋꯥꯐꯝ ꯀꯌꯥ ꯊꯝꯂꯛꯂꯤ꯫ ꯂꯣꯏꯅꯅ ꯏꯝꯐꯥꯜ ꯃꯌꯣꯜ ꯐꯥꯎꯗꯨꯅ ꯆꯦꯜꯂꯤꯕ ꯅꯝꯕꯨꯜ ꯇꯨꯔꯦꯜ ꯀꯟꯕꯗ ꯂꯩꯉꯥꯛꯅ ꯑꯍꯦꯟꯕ ꯃꯤꯠꯌꯦꯡ ꯆꯪꯕꯤꯌꯨ꯫ ꯅꯝꯕꯨꯜ ꯇꯨꯔꯦꯜ ꯀꯟꯗꯅ ꯂꯣꯛꯇꯥꯛ ꯄꯥꯠ ꯀꯟꯕ ꯑꯋꯥꯕ ꯃꯥꯌꯣꯛꯅꯒꯅꯤ ꯍꯥꯏꯅ ꯕꯣꯏꯅ ꯃꯈꯥ ꯇꯥꯅ ꯐꯣꯡꯗꯣꯔꯛꯈꯤ꯫ ꯅꯣꯡꯃꯇꯕꯨ ꯑꯩꯈꯣꯏ ꯀꯔꯤꯝ ꯈꯪꯍꯧꯗꯦ꯫ ꯅꯤꯅꯤ ꯁꯨꯕꯗ ꯑꯩꯈꯣꯏꯁꯦ ꯑꯩꯈꯣꯏꯒꯤ ꯌꯨꯅꯤꯠ 18ꯒꯤ 80ꯗ ꯂꯩꯕꯁꯦ ꯑꯩꯈꯣꯏ ꯑꯉꯥꯡꯈꯩ ꯃꯣꯏ 40-50ꯁꯤꯅ ꯁꯤꯒꯤꯁꯤꯃꯁꯨ ꯁꯦꯡꯗꯣꯛꯅꯕ ꯁꯤꯟꯁꯤ, ꯑꯩꯈꯣꯏꯁꯨ ꯐ꯭ꯔꯤꯗ ꯂꯩ, ꯆꯥꯛ ꯊꯣꯡꯉ ꯌꯦꯜꯂ ꯀꯩꯗꯧꯗꯣꯏꯅꯣ ꯍꯥꯏꯕꯗꯒꯤ ꯆꯥꯛꯁꯦ ꯊꯣꯡ ꯊꯣꯡꯅ ꯇꯪꯈꯥꯏ ꯑꯃꯅ ꯂꯩꯔꯦ꯫ ꯁꯤ ꯏꯟꯊ ꯉꯝꯗꯕꯗꯒꯤ ꯍꯣꯔꯦꯟ ꯅꯨꯡꯗꯥꯡ ꯋꯥꯏꯔꯝꯐꯥꯎꯗꯗꯤ, ꯅꯨꯡꯗꯥꯡꯗꯗꯤ ꯐꯥꯎꯅꯅꯤ꯫ ꯅꯝꯕꯨꯜ ꯇꯨꯔꯦꯟꯁꯦ ꯂꯣꯛꯇꯥꯛ ꯅꯥꯜꯍꯟꯒꯦ ꯅꯝꯕꯨꯜ ꯇꯨꯔꯦꯟꯅꯦꯕ꯫ ꯍꯣꯏ꯫ ꯏꯝꯐꯥꯜ ꯈ꯭ꯋꯥꯏꯔꯝꯕꯟ ꯕꯖꯥꯔ ꯅꯥꯜꯍꯟꯒꯦ ꯅꯝꯕꯨꯜ ꯇꯨꯔꯦꯟ ꯌꯥꯎꯗ꯭ꯔꯗꯤ ꯌꯥꯔꯣꯏꯕ꯫ ꯅꯝꯕꯔ 1 ꯅꯝꯕꯨꯜ ꯄ꯭ꯔꯣꯖꯦꯛ ꯁꯤ ꯍꯥꯟꯅ ꯁꯛꯁꯦꯁ ꯑꯣꯏꯅꯕ꯫ ꯑꯗꯣ ꯁꯤꯒꯤ ꯃꯈꯣꯡꯁꯤꯗ ꯅꯝꯕꯨꯜ ꯄ꯭ꯔꯣꯖꯦꯛ ꯕꯖꯥꯔ ꯐꯥꯎꯔꯤꯕꯁꯦ, ꯁꯤ ꯅꯥꯜꯍꯟꯗꯅ ꯂꯣꯛꯇꯥꯛ ꯀꯟꯕ ꯁꯨꯡꯌꯥ ꯌꯥꯔꯣꯏ꯫ ꯁꯤꯃꯗꯤ ꯅꯝꯕꯨꯜ ꯇꯨꯔꯦꯟꯁꯤ ꯍꯥꯟꯅ ꯀꯜꯂꯀꯥꯟꯗ ꯑꯩꯈꯣꯏꯒꯤ ꯏꯝꯐꯥꯜ ꯁꯍꯔ ꯅꯥꯟꯒꯗꯕꯅꯤ꯫ ꯑꯔꯥꯝꯕꯥꯏꯒꯤ ꯌꯨꯅꯤꯠ ꯌꯨꯅꯤꯠ ꯈꯨꯗꯤꯡꯒꯤ ꯇꯦꯡꯕꯥꯡ ꯀꯟꯅ ꯍꯣꯠꯅꯖꯔꯤꯕꯁꯤꯗ ꯑꯩꯈꯣꯏꯁꯨ ꯁꯔꯨꯛ ꯑꯃ ꯑꯣꯏꯅ ꯑꯩꯈꯣꯏ ꯀꯣꯁꯥꯝ ꯂꯩꯀꯥꯏꯒꯤ ꯌꯨꯅꯤꯠ 18ꯗ ꯂꯩꯖꯔꯤꯕ ꯇꯦꯡꯒꯣꯜꯂꯣꯏꯁꯤꯡꯁꯤꯅ ꯑꯄꯨꯟꯕ ꯑꯃ ꯁꯥꯒꯠꯂꯒ ꯑꯩꯈꯣꯏꯒꯤ ꯏꯌꯥꯝꯕ ꯈꯣꯡꯗ꯭ꯔꯥꯝ ꯕꯣꯏ, ꯑꯩꯈꯣꯏ ꯕꯕꯥ ꯐꯤꯁꯔ ꯈꯪꯅꯔꯤꯕ ꯏꯌꯥꯝꯕꯁꯤꯒ ꯑꯩꯈꯣꯏꯒ ꯇꯥꯏ ꯑꯞ ꯇꯧꯔꯒ ꯑꯩꯈꯣꯏ ꯂꯩꯀꯥꯏ ꯂꯩꯀꯥꯏꯗ ꯏꯁꯤꯡ ꯆꯥꯎꯕꯅ ꯃꯔꯝ ꯑꯣꯏꯔꯒ ꯆꯥꯛ ꯏꯁꯤꯡ ꯊꯣꯡꯕ ꯌꯥꯗꯕꯁꯤꯡ ꯑꯁꯤ ꯑꯩꯈꯣꯏꯅ ꯆꯥꯛ ꯏꯁꯤꯡꯁꯤ ꯈꯔ ꯈꯔꯗ ꯑꯣꯏꯁꯨ ꯍꯥꯎꯕ ꯍꯥꯎꯇꯕ ꯈꯔ ꯈꯔ ꯌꯦꯟꯁꯦꯅ ꯑꯩꯈꯣꯏ ꯈꯟꯅꯔꯒ ꯌꯦꯟꯕꯒꯤ ꯄ꯭ꯔꯣꯒ꯭ꯔꯥꯝ ꯑꯁꯤ ꯁꯤꯟꯖꯕꯅꯤ꯫ ꯉꯔꯥꯡ ꯗꯦꯠ 30ꯗꯒꯤ ꯍꯧꯖꯕꯅꯤ꯫ ꯆꯥꯛ ꯏꯁꯤꯡꯁꯤ ꯇꯧꯅ ꯇꯧꯅ ꯅꯝꯕꯨꯜ ꯇꯨꯔꯦꯟꯁꯦ ꯐꯨꯡꯒꯠꯂꯛꯄꯒꯤ ꯃꯇꯨꯡ ꯏꯟꯅ ꯑꯩꯈꯣꯏꯅ ꯁꯤ JCB ꯇꯧꯔꯒ, ꯄꯣꯛꯂꯦꯟ ꯇꯧꯔꯒ, ꯑꯩꯈꯣꯏ ꯏꯌꯥꯝꯕ ꯃꯤꯁꯇꯔ ꯑꯩꯈꯣꯏꯒꯤ ꯁꯨꯁꯤꯟꯗ꯭ꯔꯣ ꯂꯥꯛꯄꯤꯔꯒ ꯃꯁꯥꯃꯛꯅ ꯂꯣꯏ ꯀꯣꯛꯊꯣꯛꯄꯤꯔꯝꯃꯦ꯫ ꯑꯗꯨꯒ ꯑꯩꯈꯣꯏ ꯁꯒꯣꯜꯕꯟ ꯀꯦꯟꯗ꯭ꯔꯒꯤ RK ꯏꯃꯣ ꯃꯁꯥꯃꯛ ꯂꯥꯛꯄꯤꯔꯒꯁꯨ ꯌꯥꯝꯅ ꯃꯇꯦꯡ ꯄꯥꯡꯕꯤꯔꯝꯃꯦ꯫ ꯃꯁꯤꯗ ꯑꯩꯈꯣꯏꯅ ꯍꯥꯏꯅꯤꯡꯉꯤꯗꯤ ꯁꯤꯗ ꯁꯔꯀꯥꯔ ꯑꯁꯤꯅ ꯅꯝꯕꯨꯜ ꯇꯨꯔꯦꯟ ꯄ꯭ꯔꯣꯖꯦꯛꯁꯤꯗ ꯑꯍꯦꯟꯕ ꯃꯤꯠꯌꯦꯡ ꯆꯪꯍꯟꯅꯤꯡꯉꯤ ꯍꯥꯏꯅ ꯑꯩꯈꯣꯏ ꯑꯔꯥꯝꯕꯥꯏ ꯇꯦꯡꯒꯣꯜ ꯌꯨꯅꯤꯠ 18ꯒꯤ ꯃꯥꯏꯀꯩꯗꯒꯤꯁꯨ ꯑꯩ ꯊꯝꯖꯒꯦ꯫ ꯁꯥꯏꯀ꯭ꯂꯣꯟ ꯔꯦꯃꯥꯜꯅ ꯃꯔꯝ ꯑꯣꯏꯔꯒ ꯖꯤꯔꯤꯕꯥꯝ ꯗꯤꯁꯇ꯭ꯔꯤꯛꯇ ꯂꯦꯞꯇꯅ ꯆꯨꯈꯤꯕ ꯅꯣꯡꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯏꯁꯤꯡ ꯊꯨꯝꯖꯤꯟꯈꯤꯕꯒ ꯂꯣꯏꯅꯅ ꯑꯃꯥꯡ ꯑꯇꯥ ꯀꯌꯥ ꯅꯪꯈ꯭ꯔꯕꯁꯤꯡꯒꯤ ꯃꯇꯦꯡ ꯄꯥꯡꯕꯒꯤ ꯁꯔꯨꯛ ꯑꯃ ꯑꯣꯏꯅ ꯉꯁꯤꯁꯨ ꯖꯤꯔꯤꯕꯥꯝꯒꯤ DC Krishna ꯀꯨꯃꯥꯔꯅ ꯂꯨꯆꯤꯡꯕ ꯇꯤꯝ ꯑꯃꯅ ꯖꯤꯔꯤꯕꯥꯝꯒꯤ ꯏꯁꯤꯡ ꯏꯆꯥꯎ ꯅꯪꯂꯕ ꯃꯐꯝꯁꯤꯡꯗ ꯀꯣꯏꯅ ꯆꯠꯇꯨꯅ ꯏꯁꯤꯡ ꯏꯆꯥꯎꯒꯤ ꯐꯤꯕꯝ ꯌꯦꯡꯁꯤꯟꯈ꯭ꯔꯦ꯫ ꯂꯣꯏꯅꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯆꯠꯇꯨꯅ ꯔꯤꯂꯤꯐ ꯀꯦꯝꯞꯀꯤ ꯑꯋꯥꯠ ꯑꯄꯥ ꯀꯌꯥꯁꯨ ꯌꯦꯡꯁꯤꯟꯈꯤ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯄꯥꯏꯈꯠꯂꯤꯕ ꯔꯦꯁꯀ꯭ꯌꯨ, ꯔꯤꯂꯤꯐ ꯑꯦꯟ ꯔꯤꯍꯦꯕꯤꯂꯤꯇꯦꯁꯟꯒꯤ ꯊꯕꯛꯁꯤꯡꯗ ꯃꯇꯦꯡ ꯄꯥꯡꯁꯤꯟꯕ ꯑꯣꯏꯅ 87 ꯕꯦꯇꯥꯂꯤꯌꯟ CRPFꯅꯁꯨ ꯏꯃꯥ ꯀꯩꯊꯦꯜ ꯑꯃꯗꯤ ꯀꯥꯂꯤꯅꯒꯔꯗ ꯍꯥꯡꯂꯤꯕ ꯔꯤꯂꯤꯐ ꯀꯦꯝꯞꯁꯤꯡꯗ ꯑꯆꯥ ꯑꯊꯛꯁꯤꯡꯁꯨ ꯌꯦꯟꯊꯣꯛꯈꯤ꯫ ꯖꯤꯔꯤꯕꯥꯝꯒꯤ ꯏꯃꯥ ꯀꯩꯊꯦꯜꯗ ꯍꯥꯡꯂꯤꯕ ꯔꯤꯂꯤꯐ ꯀꯦꯝꯞꯇ ꯃꯦꯗꯤꯀꯦꯜ ꯀꯦꯝꯞ ꯑꯃꯁꯨ ꯄꯥꯡꯊꯣꯛꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯈꯪꯍꯜꯂꯛꯄꯒꯤ ꯃꯇꯨꯡ ꯏꯟꯅ, ꯗꯤꯁꯇ꯭ꯔꯤꯛ ꯑꯁꯤꯗ ꯈꯪꯍꯧꯗꯅ ꯊꯣꯛꯂꯛꯄ ꯅꯦꯆꯔꯦꯜ ꯗꯤꯖꯥꯁꯇꯔꯒꯤꯗꯃꯛꯇ ꯗꯤꯄꯥꯔꯠꯃꯦꯟꯠꯁꯤꯡꯅ ꯃꯤꯀꯨꯞ ꯅꯥꯍꯨꯝ ꯁꯤꯡꯅ ꯂꯩꯅꯈ꯭ꯔꯦ ꯍꯥꯏꯔꯤ꯫ ꯏꯆꯥꯎꯅ ꯁꯣꯛꯍꯜꯂꯕ ꯂꯝꯗꯝ ꯑꯁꯤꯒꯤ ꯃꯐꯝ ꯀꯌꯥꯗ ꯉꯔꯥꯡꯗꯒꯤ ꯍꯧꯗꯨꯅ ꯉꯁꯤ ꯐꯥꯎꯕ ꯄꯥꯝꯕꯩꯅ ꯂꯨꯆꯤꯡꯕ UNLFꯀꯤ ꯂꯥꯟꯃꯤꯁꯤꯡꯅ ꯃꯤꯌꯥꯝꯒꯤ ꯃꯇꯦꯡ ꯄꯥꯡꯂꯤ꯫ UNLFꯀꯤ ꯊꯧꯕꯥꯜ ꯗꯤꯁꯇ꯭ꯔꯤꯛꯀꯤ ꯗꯤꯁꯇ꯭ꯔꯤꯛ ꯁꯦꯀ꯭ꯔꯦꯇꯔꯤ ꯂꯤꯛꯂꯥꯉꯝꯕꯒꯤ ꯃꯤꯠꯌꯦꯡ ꯃꯈꯥꯗ ꯂꯥꯜꯍꯧꯂꯨꯞ ꯑꯁꯤꯒꯤ ꯂꯥꯟꯃꯤꯁꯤꯡꯅ ꯉꯔꯥꯡꯗꯒꯤ ꯍꯧꯗꯨꯅ ꯏꯝꯐꯥꯜ ꯃꯅꯨꯡꯒꯤ ꯃꯐꯝꯁꯤꯡ ꯁꯉꯥꯛꯐꯝ, ꯅꯥꯒꯥꯔꯝ, ꯈꯨꯃꯟ ꯂꯝꯄꯥꯛ, ꯂꯝꯂꯣꯡ ꯃꯅꯤꯡ, ꯂꯥꯏꯔꯤꯛ ꯌꯦꯡꯐꯝ ꯂꯩꯀꯥꯏꯒꯤ ꯃꯐꯝꯁꯤꯡꯗ ꯏꯆꯥꯎꯅ ꯁꯣꯛꯍꯜꯂꯕ ꯃꯤꯌꯥꯝꯕꯨ ꯁꯥꯐꯒꯗꯕ ꯃꯐꯝꯁꯤꯡꯗ ꯊꯥꯡꯗꯣꯛꯄꯒ ꯂꯣꯏꯅꯅ ꯇꯉꯥꯏ ꯐꯗꯅ ꯆꯪꯕ ꯄꯣꯠꯂꯝꯁꯤꯡ ꯃꯇꯦꯡ ꯄꯥꯡꯈꯤ꯫ ꯃꯁꯤꯗ ꯅꯠꯇꯅ ꯔꯤꯂꯤꯐ ꯀꯦꯝꯞꯇ ꯂꯩꯔꯤꯕ ꯃꯤꯑꯣꯏꯁꯤꯡꯗꯁꯨ ꯂꯨꯞ ꯑꯁꯤꯅ ꯇꯦꯡꯕꯥꯡ ꯄꯣꯠꯂꯝ ꯀꯌꯥ ꯄꯤꯈꯤ꯫ ꯃꯈꯥ ꯇꯥꯅ ꯂꯝꯗꯝ ꯑꯁꯤꯗ ꯃꯇꯝ ꯃꯇꯝꯒꯤ ꯊꯣꯛꯄ ꯊꯧꯗꯣꯛ ꯋꯥꯊꯣꯛꯁꯤꯡꯗ ꯑꯋꯥꯕ ꯇꯥꯔꯕ ꯐꯨꯔꯨꯞꯆꯥꯁꯤꯡꯒꯤꯗꯃꯛꯇ ꯃꯇꯦꯡ ꯄꯥꯡꯈꯤꯒꯅꯤ ꯍꯥꯏꯔꯤ꯫ ꯅꯝꯕꯣꯜ ꯐꯥꯌꯔ ꯁꯕꯁ꯭ꯇꯦꯁꯟ ꯏꯁꯤꯡꯅ ꯄꯨꯝꯊꯨꯝ ꯊꯨꯝꯖꯤꯟꯈꯤꯕꯗꯒꯤ ꯁ꯭ꯇꯥꯐꯁꯤꯡꯅ ꯈꯨꯗꯣꯡꯆꯥꯗꯕ ꯀꯌꯥ ꯃꯥꯌꯣꯛꯅꯔꯤ꯫ ꯁꯕꯁ꯭ꯇꯦꯁꯟ ꯑꯁꯤ ꯏꯁꯤꯡꯅ ꯄꯨꯝꯀꯣꯏ ꯀꯣꯏꯁꯤꯟꯈꯤꯕꯒ ꯂꯣꯏꯅꯅ ꯅꯨꯃꯤꯠ ꯈꯔꯅꯤꯗꯒꯤ ꯃꯤꯌꯥꯝꯅ ꯏꯆꯥꯎꯒꯤ ꯑꯋꯥꯕ ꯀꯌꯥ ꯃꯥꯌꯣꯛꯅꯔꯤꯕ ꯑꯁꯤꯗ ꯄꯥꯡꯒꯜꯒꯤ ꯃꯇꯦꯡ ꯅꯠꯇꯅ ꯃꯤ ꯍꯣꯟꯗꯣꯛ ꯍꯣꯟꯖꯤꯟ ꯇꯧꯕꯒꯤ ꯍꯤ ꯂꯩꯇꯕꯅ ꯁ꯭ꯇꯥꯐꯁꯤꯡꯅ ꯈꯨꯗꯣꯡꯆꯥꯗꯕ ꯀꯌꯥ ꯃꯥꯌꯣꯛꯅꯔꯤ ꯍꯥꯏꯅ ꯁꯕꯁ꯭ꯇꯦꯁꯟ ꯑꯁꯤꯒꯤ ꯁꯤꯒꯅꯦꯜ ꯑꯣꯐꯤꯁꯔ ꯍꯨꯏꯗ꯭ꯔꯣꯝ ꯃꯦꯘ ꯁꯤꯡꯍꯅ ꯐꯣꯡꯗꯣꯔꯛꯂꯤ꯫ ꯁ꯭ꯇꯦꯁꯟ ꯑꯁꯤꯒꯤ ꯑꯀꯣꯏꯕꯗ ꯏꯁꯤꯡꯅ ꯂꯣꯏꯅ ꯄꯨꯝꯊꯨꯝ ꯊꯨꯝꯗꯅ ꯑꯩꯈꯣꯏꯁꯦ ꯍꯧꯖꯤꯛ ꯃꯩꯍꯧ ꯂꯥꯡꯄꯣꯛ ꯑꯃ ꯊꯣꯛꯄ ꯃꯇꯝꯗ ꯑꯩꯈꯣꯏ ꯒꯥꯔꯤꯁꯤ ꯆꯠꯄ ꯉꯝꯗꯕꯒꯤ ꯀꯟꯗꯤꯁꯟꯗ ꯂꯩ꯫ ꯏꯁꯤꯡꯁꯦ ꯌꯨꯝꯁꯦ ꯊꯨꯝꯗꯕ ꯑꯃ ꯌꯥꯎꯗ꯭ꯔꯕꯅꯤꯅ ꯃꯁꯤꯒꯤ ꯃꯌꯥꯝꯁꯤꯒꯤ ꯇ꯭ꯔꯥꯟꯁꯄꯣꯔꯇꯦꯁꯟꯒꯤ ꯃꯇꯥꯡꯗ ꯑꯩꯈꯣꯏꯅ ꯃꯇꯦꯡ ꯄꯥꯡꯕ ꯉꯝꯕ ꯍꯥꯏꯔꯒꯗꯤ ꯑꯩꯈꯣꯏ ꯏꯁꯥꯅ ꯄꯥꯡꯒꯜꯅ ꯄꯥꯡꯕꯗꯨ ꯈꯨꯠꯂꯥꯏ ꯌꯥꯎꯗꯕꯅꯤꯅ, ꯕꯣꯠ ꯂꯩꯇꯕꯅꯤꯅ ꯃꯗꯨꯒꯤ ꯄꯥꯡꯕ ꯉꯝꯕꯒꯤ ꯀꯦꯄꯥꯁꯤꯇꯤꯁꯨ ꯑꯩꯈꯣꯏ ꯍꯧꯖꯤꯛ ꯂꯩꯇꯦ꯫ ꯑꯗꯨꯒꯤꯁꯨ ꯃꯊꯛꯇ ꯑꯩꯈꯣꯏ ꯍꯧꯖꯤꯛ ꯇꯨꯝꯃꯤꯕ ꯑꯩꯈꯣꯏ ꯁꯤꯖꯤꯟꯅꯔꯤꯕ ꯕꯦꯔꯦꯛꯁꯤꯁꯨ ꯏꯁꯤꯡꯅ ꯂꯣꯏ ꯊꯨꯝꯗꯅ ꯑꯩꯈꯣꯏ ꯍꯧꯖꯤꯛ ꯒꯥꯔꯤ ꯃꯅꯨꯡꯗ ꯇꯨꯝꯃꯒ ꯂꯩ꯫ ꯍꯧꯖꯤꯛ ꯇꯨꯝꯐꯝ ꯆꯥꯐꯝ ꯂꯩꯇꯕ ꯍꯥꯏꯕꯁꯦ ꯑꯩꯈꯣꯏꯒꯤꯗꯤ ꯌꯥꯝꯅ ꯈꯨꯗꯣꯡꯆꯥꯗꯕꯅꯤ꯫ ꯁ꯭ꯇꯦꯁꯟ ꯑꯁꯤꯒꯤ ꯑꯀꯣꯏꯕꯗ ꯏꯁꯤꯡꯅ ꯂꯣꯏꯅ ꯄꯨꯝꯊꯨꯝ ꯊꯨꯝꯗꯅ ꯑꯩꯈꯣꯏꯁꯦ ꯍꯧꯖꯤꯛ ꯁꯅꯥ ꯀꯣꯅꯨꯡ ꯎꯇ꯭ꯔꯥ ꯁꯪꯂꯦꯟ ꯏꯁꯤꯡ ꯆꯦꯟꯐꯝ ꯏꯔꯝ ꯅꯥꯔꯥ ꯐꯨꯝꯖꯤꯟꯗꯨꯅ ꯇꯣꯏꯂꯦꯠ ꯀꯌꯥꯒꯤ ꯐꯠꯇ ꯍꯥꯎꯗꯤ ꯊꯥꯗꯐꯝ ꯑꯣꯏꯗꯨꯅ ꯂꯩꯔꯝꯂꯦ꯫ ꯅꯣꯡ ꯈꯖꯤꯛꯇꯪ ꯍꯦꯛ ꯇꯥꯕꯒ ꯏꯁꯤꯡ ꯇꯨꯡꯗꯨꯅ ꯂꯩꯔꯝꯕ ꯑꯗꯨ ꯉꯁꯤ ꯀꯪꯂꯩ ꯉꯥꯛꯂꯧꯒꯤ ꯊꯧꯃꯤꯁꯤꯡꯅ ꯐꯨꯝꯖꯤꯜꯂꯝꯕ ꯏꯔꯝ ꯅꯥꯂꯥ ꯊꯨꯒꯥꯏꯗꯨꯅ ꯏꯁꯤꯡ ꯆꯦꯟꯐꯝ ꯁꯦꯝꯈ꯭ꯔꯦ꯫ ꯀꯪꯂꯩ ꯉꯥꯛꯂꯧꯅ ꯁꯅꯥ ꯀꯣꯅꯨꯡ ꯎꯇ꯭ꯔꯥ ꯁꯪꯂꯦꯟꯒꯤ ꯃꯩꯇꯩꯁꯤꯡꯒꯤ ꯁꯦꯡꯂꯕ ꯈ꯭ꯋꯥꯏꯗꯒꯤ ꯃꯔꯨꯑꯣꯏꯕ ꯂꯥꯏꯁꯪ ꯑꯃ ꯑꯣꯏꯅ ꯂꯩꯔꯤꯕ ꯂꯥꯏꯁꯪ ꯑꯁꯤ ꯍꯧꯈꯤꯕ ꯅꯨꯃꯤꯠ ꯈꯔꯅꯤ ꯑꯁꯤꯗ ꯅꯣꯡ ꯇꯥꯕꯗꯒꯤ ꯃꯅꯤꯄꯨꯔꯒꯤ ꯃꯐꯝ ꯀꯌꯥ ꯏꯁꯤꯡ ꯊꯨꯝꯖꯤꯟꯕ, ꯌꯨꯝ ꯀꯩ ꯀꯌꯥ ꯑꯃꯥꯡ ꯑꯇꯥ ꯊꯣꯛꯍꯟꯈ꯭ꯔꯕ ꯃꯇꯨꯡ ꯉꯁꯤ ꯏꯁꯤꯡꯅ ꯊꯨꯝꯖꯤꯜꯂꯨꯔꯕ ꯂꯥꯏꯒꯤ ꯂꯥꯏꯁꯪ ꯑꯁꯤ ꯀꯪꯂꯩ ꯉꯥꯛꯂꯧꯒꯤ ꯊꯧꯃꯤꯁꯤꯡꯅ ꯆꯠꯇꯨꯅ ꯁꯤꯠ ꯁꯦꯡꯕꯒꯤ ꯊꯕꯛ ꯆꯠꯊꯈꯤꯕꯅꯤ꯫ ꯁꯅꯥ ꯀꯣꯅꯨꯡꯒꯤ ꯈ꯭ꯋꯥꯏꯗꯒꯤ ꯃꯔꯨ ꯑꯣꯏꯔꯤꯕ ꯂꯥꯏꯐꯝ, ꯑꯩꯈꯣꯏꯒꯤ ꯃꯩꯇꯩꯒꯤ ꯑꯣꯏꯅ ꯈ꯭ꯋꯥꯏꯗꯒꯤ ꯃꯔꯨ ꯑꯣꯏꯔꯤꯕ ꯂꯥꯏꯐꯝ ꯑꯃꯁꯨ ꯑꯣꯏꯗꯧꯔꯤꯕ ꯁꯤꯒꯤ ꯃꯐꯝꯁꯤꯗꯩꯗ ꯇꯣꯏꯂꯦꯠꯀꯤ ꯄꯥꯏꯞ ꯊꯥꯗꯕ, ꯌꯥꯝ ꯆꯥꯎꯈꯠꯇꯕ ꯊꯧꯑꯣꯡ ꯀꯌꯥ ꯁꯤꯒꯤ ꯅꯥꯛ ꯌꯦꯠꯇ ꯂꯩꯔꯤꯕ ꯃꯌꯥꯝꯁꯤꯡꯁꯤꯅ ꯇꯧꯕꯁꯦ, ꯃꯁꯤ ꯃꯅꯤꯄꯨꯔ ꯂꯩꯉꯥꯛꯅ ꯑꯊꯨꯕ ꯃꯇꯝꯗ ꯌꯦꯡꯁꯤꯟꯕꯤꯌꯨ꯫ ꯑꯩꯈꯣꯏꯒꯤ ꯃꯩꯇꯩꯒꯤ ꯑꯔꯨꯕ ꯂꯥꯏꯐꯝꯁꯤꯗꯩꯗ ꯇꯣꯏꯂꯦꯠꯀꯤ ꯄꯥꯏꯞ ꯊꯥꯗꯕ, ꯏꯁꯤꯡ ꯈꯣꯡꯁꯤ ꯊꯤꯡꯖꯤꯜꯂꯒ ꯊꯝꯃꯀꯥꯟꯗ, ꯏꯁꯤꯡ ꯃꯨꯈꯠꯍꯜꯂꯀꯥꯟꯗ, ꯁꯤꯒꯤ ꯃꯔꯨ ꯑꯣꯏꯈ꯭ꯔꯕ ꯏꯕꯨꯙꯧ ꯅꯣꯡꯁꯥꯕꯒꯤ, ꯏꯕꯨꯙꯧ ꯄꯥꯈꯪꯕꯒꯤ ꯂꯥꯏꯐꯝꯁꯤꯕꯨ ꯏꯁꯤꯡꯅ ꯄꯨꯡꯀꯥꯎ ꯀꯥꯎꯍꯟꯕ ꯍꯥꯏꯁꯤꯗꯤ ꯑꯁꯨꯛꯀꯤ ꯃꯇꯤꯛ ꯑꯩꯈꯣꯏꯒꯤ ꯂꯥꯏꯅꯤꯡꯗ ꯎꯁꯤꯠꯇꯕꯒꯤ ꯊꯥꯛ ꯑꯃꯗ ꯂꯥꯛꯑꯕ꯭ꯔꯥ ꯍꯥꯏꯁꯦ ꯑꯩꯈꯣꯏ ꯆꯤꯡꯅꯗꯕ ꯉꯝꯗꯦ ꯍꯥꯏꯇꯥꯔꯦ꯫ ꯑꯗꯨꯅ ꯃꯅꯤꯄꯨꯔ ꯂꯩꯉꯥꯛꯅꯁꯨ ꯑꯊꯨꯕ ꯃꯇꯝꯗ ꯂꯩꯉꯥꯛꯀꯤ ꯑꯣꯏꯕ ꯋꯥꯌꯦꯜ ꯑꯃ ꯑꯊꯨꯕ ꯃꯇꯝꯗ ꯆꯠꯊꯕꯤꯌꯨ꯫ ꯀꯔꯤꯒꯨꯝꯕ ꯃꯅꯤꯄꯨꯔ ꯃꯤꯌꯥꯝꯒꯤ, ꯃꯩꯇꯩ ꯈꯨꯟꯅꯥꯏꯒꯤ ꯋꯥꯌꯦꯜ ꯑꯃ ꯂꯥꯛꯄ ꯇꯥꯔꯒꯗꯤ ꯃꯗꯨ ꯑꯆꯧꯕ ꯃꯨꯛꯅꯕ ꯑꯃꯗ ꯑꯣꯏꯅ ꯆꯠꯈ꯭ꯔꯒꯅꯤ꯫ ꯃꯗꯨ ꯑꯩꯈꯣꯏ ꯄꯥꯝꯖꯗꯦ꯫ ꯍꯧꯈꯤꯕ ꯅꯨꯃꯤꯠ ꯈꯔꯅꯤ ꯑꯁꯤꯗ ꯅꯣꯡ ꯀꯟꯅ ꯆꯨꯈꯤꯕꯗꯒꯤ ꯊꯥ ꯑꯁꯤꯒꯤ 28ꯒꯤ ꯅꯨꯃꯤꯗꯥꯡ ꯄꯨꯡ 7 ꯂꯣꯞ ꯇꯥꯔꯛꯄ ꯑꯗꯨꯋꯥꯏꯗ ꯏꯝꯐꯥꯜ ꯇꯨꯔꯦꯜꯒꯤ ꯏꯁꯤꯡ ꯏꯃꯥꯏ ꯋꯥꯡꯈꯠꯂꯛꯇꯨꯅ ꯂꯥꯏꯔꯤꯛ ꯌꯦꯡꯐꯝ ꯂꯩꯀꯥꯏ, ꯑꯋꯥꯡ ꯂꯩꯀꯥꯏ ꯃꯄꯥꯗ ꯏꯝꯐꯥꯜ ꯇꯨꯔꯦꯜꯒꯤ ꯇꯣꯔꯕꯥꯟ ꯀꯥꯏꯕꯗꯒꯤ ꯌꯨꯝ ꯀꯌꯥ ꯊꯨꯝꯖꯤꯟꯈꯤꯕꯅ ꯃꯔꯝ ꯑꯣꯏꯔꯒ ꯏꯃꯨꯡ ꯀꯌꯥꯒꯤ ꯃꯤꯑꯣꯏꯁꯤꯡ ꯍꯧꯖꯤꯛꯁꯨ ꯃꯔꯤ ꯃꯇꯥ, ꯈꯪꯅ ꯆꯥꯟꯅꯕ ꯑꯃꯗꯤ ꯁꯥꯐꯒꯗꯕ ꯃꯐꯝꯁꯤꯡꯗ ꯍꯥꯡꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯅꯔꯤ꯫ ꯈꯨꯔꯥꯏ ꯂꯥꯏꯔꯤꯛ ꯌꯦꯡꯐꯝ ꯂꯩꯀꯥꯏ ꯑꯁꯤꯗ ꯍꯧꯖꯤꯛ ꯐꯥꯎꯕ ꯚꯣꯂꯟꯇꯤꯌꯔꯁꯤꯡꯅ ꯃꯤ ꯍꯣꯟꯗꯣꯛꯄ, ꯄꯣꯠ ꯆꯩ ꯍꯣꯟꯗꯣꯛꯄ ꯑꯃꯗꯤ ꯁꯣꯛꯍꯜꯂꯕ ꯃꯤꯑꯣꯏꯁꯤꯡꯗ ꯆꯥꯅ ꯊꯛꯅꯅꯕ ꯄꯣꯠꯂꯝꯁꯤꯡ ꯐꯪꯍꯜꯂꯤ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯑꯈꯟꯅꯕ ꯄꯥꯎꯗꯝ ꯑꯃ꯫ ꯏꯁꯤꯡ ꯏꯆꯥꯎ ꯑꯁꯤꯅ ꯃꯔꯝ ꯑꯣꯏꯔꯒ ꯌꯨꯝ ꯀꯌꯥ ꯊꯨꯝꯖꯤꯟꯈꯤꯕꯗꯒꯤ ꯂꯩꯐꯝ ꯂꯩꯇꯕ ꯃꯔꯝꯅ ꯁꯂꯥꯝꯈꯣꯡꯒꯤ ꯃꯈꯣꯡꯗ ꯍꯥꯡꯂꯤꯕ ꯔꯤꯂꯤꯐ ꯀꯦꯝꯞ ꯑꯁꯤꯗ ꯃꯤꯑꯣꯏ ꯀꯌꯥ ꯑꯃ ꯍꯧꯖꯤꯛ ꯆꯪꯖꯐꯝ ꯂꯧꯗꯨꯅ ꯂꯩꯔꯤ꯫ ꯃꯐꯝ ꯑꯁꯤꯗꯁꯨ ꯃꯤꯑꯣꯏ ꯀꯌꯥꯅ ꯆꯥꯅ ꯊꯛꯅꯕ ꯄꯣꯠꯂꯝꯁꯤꯡ ꯑꯗꯨꯝ ꯂꯦꯞꯄ ꯂꯩꯇꯅ ꯍꯧꯖꯤꯛ ꯐꯥꯎꯗꯤ ꯃꯇꯦꯡ ꯄꯥꯡꯂꯛꯏ꯫ ꯂꯩꯉꯥꯛꯀꯤ ꯃꯥꯏꯀꯩꯗꯒꯤ ꯀꯔꯤ ꯀꯔꯤ ꯐꯪꯕ꯭ꯔꯥ ꯍꯥꯏꯕꯗꯨꯗꯤ ꯈꯪꯕ ꯉꯝꯗꯦ꯫ ꯍꯤꯔꯝ ꯑꯁꯤꯒꯤ ꯃꯇꯥꯡꯗ ꯔꯤꯂꯤꯐ ꯀꯦꯝꯞ ꯑꯁꯤꯗ ꯂꯩꯕ ꯃꯤꯑꯣꯏ ꯑꯃꯒꯤ ꯄꯥꯎꯗꯝ ꯃꯌꯥꯝꯗ ꯊꯝꯖꯔꯤ꯫ ꯏꯁꯤꯡ ꯏꯆꯥꯎꯁꯤꯒꯤ ꯃꯇꯥꯡꯗꯀꯣ, ꯀꯃꯥꯏꯅ ꯇꯧꯈꯤꯕꯅꯣ, ꯑꯗꯨꯒ ꯁꯤꯗ ꯀꯃꯥꯏꯅ ꯆꯪꯖꯐꯝ ꯂꯩꯔꯤ, ꯀꯩꯀꯩ ꯐꯤꯕꯝꯗ ꯂꯩꯒꯦ, ꯂꯩꯀꯥꯏꯁꯦ ꯍꯥꯏꯐꯦꯠꯇꯪ ꯃꯇꯦꯛ ꯑꯃ ꯍꯥꯏꯕꯤꯌꯨ꯫ ꯈꯪꯍꯧꯗꯅ ꯍꯥꯏꯇꯥꯔꯦ, ꯇꯨꯔꯦꯟꯒꯤ ꯏꯃꯥꯏꯁꯦ ꯍꯦꯟꯒꯠꯂꯛꯄ꯫ ꯍꯦꯟꯒꯠꯂꯛꯄꯗꯨꯗ ꯑꯩꯈꯣꯏꯒꯤ ꯆꯍꯤ 20ꯃꯨꯛꯀꯤ ꯃꯃꯥꯡꯗ ꯑꯩꯈꯣꯏ ꯁꯤꯒꯤ ꯁꯂꯥꯟꯒꯤ ꯃꯈꯥ ꯊꯪꯕꯁꯤꯗ ꯍꯥꯟꯅ ꯀꯥꯏꯈ꯭ꯔꯦ꯫ ꯑꯗꯨꯒ ꯍꯟꯗꯛꯅ ꯑꯃꯨꯛ ꯁꯂꯥꯟꯒꯤ ꯑꯋꯥꯡꯗ ꯃꯤꯇꯔ 10ꯃꯨꯛ ꯆꯠꯂꯒ ꯄꯥꯊꯣꯔꯛꯄ ꯍꯥꯏꯇꯥꯔꯦ꯫ ꯄꯥꯊꯣꯔꯛꯄꯗꯒꯤ ꯍꯧꯖꯤꯛ ꯑꯩꯈꯣꯏ ꯂꯣꯏ ꯊꯨꯝꯗꯅ ꯑꯗꯨꯃꯥꯏꯅ ꯍꯧꯖꯤꯛꯁꯦ ꯑꯩꯈꯣꯏꯒꯤ ꯊꯥꯕꯝꯂꯣꯝꯗꯩꯁꯨ ꯀꯥꯏꯔꯛꯄ, ꯍꯤꯉꯥꯡ ꯃꯐꯝ ꯃꯐꯝꯗꯩ ꯀꯥꯏꯔꯛꯄꯗꯨꯅ ꯏꯁꯤꯡꯁꯦ ꯂꯣꯏꯅ ꯊꯨꯝꯖꯤꯜꯂꯛꯄ ꯍꯥꯏꯇꯥꯔꯦ꯫ ꯑꯗꯨꯃꯥꯏꯅ ꯑꯩꯈꯣꯏ ꯂꯥꯏꯔꯦꯡꯕꯝ ꯂꯩꯀꯥꯏꯒꯤꯁꯨ ꯊꯨꯝꯕ꯫ ꯁꯤꯗ ꯂꯩꯔꯤꯁꯦ ꯀꯃꯥꯏꯅ ꯇꯧꯔ ꯂꯩꯔꯤꯅꯣ? ꯀꯃꯥꯏꯅ ꯑꯇꯩ ꯃꯐꯝꯗ? ꯑꯩꯈꯣꯏꯒꯤꯁꯦ ꯔꯤꯂꯤꯐ ꯀꯦꯝꯁꯦ ꯍꯧꯖꯤꯛ ꯍꯧꯖꯤꯛ ꯐꯥꯎꯒꯤꯗꯤ ꯀꯦꯝꯁꯦ ꯃꯐꯝ ꯑꯍꯨꯝ ꯊꯣꯛꯅ ꯍꯥꯡꯗꯣꯛꯑꯦ꯫ ꯑꯋꯥꯡ ꯂꯩꯀꯥꯏ ꯀꯝꯃꯨꯅꯤꯇꯤ ꯍꯣꯜꯗ ꯑꯃ, ꯁꯂꯥꯟꯊꯣꯡ ꯍꯦꯛ ꯊꯣꯡꯒꯣꯡꯗ ꯑꯃ, ꯃꯌꯥꯏ ꯂꯩꯔꯛ ꯑꯅ ꯑꯁꯤꯗ ꯀꯝꯃꯨꯅꯤꯇꯤ ꯍꯣꯜ ꯑꯃꯒ ꯂꯩꯖꯔꯤ꯫ ꯏꯟꯖꯨ ꯅꯍꯥ ꯑꯅ ꯑꯩꯈꯣꯏ ꯀꯝꯃꯨꯅꯤꯇꯤ ꯍꯣꯜ ꯑꯅ ꯑꯗꯨꯗꯩꯗ ꯔꯤꯂꯤꯐ ꯀꯦꯝ ꯑꯃꯒ ꯍꯥꯡꯖꯔꯤ꯫ ꯀꯦꯝ ꯑꯍꯨꯝꯗꯤ ꯍꯧꯖꯤꯛ ꯍꯥꯡꯗꯣꯛꯆꯗꯅ ꯇꯧꯖꯔꯤ꯫ ꯑꯗꯨꯕꯨ ꯑꯩꯈꯣꯏꯒꯤ ꯂꯩꯕꯥꯛꯁꯤꯒꯤ ꯄꯥꯡꯕꯤꯕ ꯏꯆꯥ ꯏꯅꯥꯎ ꯃꯌꯥꯝ ꯑꯃꯁꯨ ꯂꯥꯛꯏꯀꯣ꯫ ꯑꯩꯈꯣꯏ ꯑꯍꯥꯟꯕꯗ ꯃꯣꯏ ꯄ꯭ꯔꯥꯏꯌꯣꯔꯤꯇꯤ ꯏꯁꯤꯡꯅ ꯑꯌꯥꯝꯕ ꯑꯣꯏꯅ ꯂꯥꯛꯏ꯫ ꯑꯗꯨꯕꯨ ꯍꯧꯖꯤꯛꯇꯤ ꯃꯌꯥꯝꯒꯤ ꯆꯥꯅ ꯊꯛꯅꯕꯁꯨ ꯑꯃꯨꯛ ꯈꯔ ꯄꯤꯔꯦ꯫ ꯑꯗꯨ ꯗꯤꯄꯥꯔꯠꯃꯦꯟꯒꯤ ꯁꯥꯏꯠꯇꯩꯁꯨ ꯍꯧꯖꯤꯛ ꯆꯦꯡ ꯆꯥꯛ ꯑꯗꯒꯤ ꯍꯋꯥꯏ ꯆꯦꯡꯋꯥꯏ ꯄꯤꯔꯛꯇꯅ ꯂꯩꯀꯥꯏꯁꯤꯒꯤ ꯌꯦꯟꯅꯕ ꯑꯩ ꯀꯟꯅ ꯍꯣꯠꯅꯖꯔꯤ꯫ ꯍꯧꯖꯤꯛ ꯑꯩꯅ ꯂꯩꯔꯤꯕ ꯃꯐꯝ ꯑꯁꯤ ꯈꯨꯔꯥꯏ ꯂꯥꯏꯔꯦꯡꯕꯝ ꯂꯩꯀꯥꯏꯗꯅꯤ꯫ ꯅꯍꯥꯟꯗꯒꯤ ꯂꯦꯞꯇꯅ ꯆꯨꯕ ꯅꯣꯡꯅ ꯏꯝꯐꯥꯜ ꯇꯨꯔꯦꯟ ꯀꯥꯏꯔꯛꯄꯗꯒꯤ ꯂꯥꯏꯔꯦꯡꯕꯝ ꯂꯩꯀꯥꯏ ꯑꯁꯤ ꯊꯨꯝꯖꯤꯟꯈꯤꯕꯗꯒꯤ ꯃꯌꯥꯝ ꯑꯃ ꯊꯩꯗꯣꯛ ꯊꯩꯖꯤꯟ ꯑꯃꯗꯤ ꯁꯥꯐꯗꯧꯕ ꯃꯐꯝꯗ ꯂꯩꯕꯒ ꯂꯣꯏꯅꯅ ꯃꯐꯝ ꯀꯌꯥꯗ ꯔꯤꯂꯤꯐ ꯀꯦꯝ ꯍꯥꯡꯗꯨꯅ ꯆꯪꯁꯤꯟꯐꯝ ꯂꯧꯗꯨꯅ ꯂꯩꯔꯤ꯫ ꯏꯁꯤꯡ ꯑꯁꯤ ꯐꯨꯠ 1.5ꯔꯣꯝ ꯍꯟꯊꯈ꯭ꯔꯕꯁꯨ ꯇꯣꯉꯥꯟ ꯇꯣꯉꯥꯟꯕ ꯇꯤꯝꯁꯤꯡꯅ ꯃꯤ ꯔꯦꯁꯀ꯭ꯌꯨ ꯇꯧꯕꯒꯤ ꯊꯕꯛ ꯑꯃꯗꯤ ꯆꯥꯅ ꯊꯛꯅꯕ ꯄꯣꯠꯂꯝꯁꯤꯡ ꯊꯤꯖꯤꯟꯕꯒꯤ ꯊꯕꯛꯇꯤ ꯂꯦꯞꯇ꯭ꯔꯤ꯫ ꯁꯣꯝ ꯅꯥꯀꯟꯗ ꯃꯌꯥꯝ ꯑꯃ ꯇꯧꯔꯒ ꯄꯣꯠ ꯆꯩ ꯃꯌꯥꯝ ꯑꯃ ꯃꯐꯝ ꯆꯥꯕ ꯃꯐꯝꯗ ꯄꯨꯁꯤꯟꯅꯕ ꯍꯣꯠꯅꯔꯤ꯫ ꯏꯁꯤꯡ ꯊꯨꯝꯖꯤꯟꯈꯤꯕ ꯃꯐꯝꯗ ꯄꯤꯅꯕ ꯄꯣꯠ ꯆꯩꯁꯤꯡ ꯂꯩꯀꯥꯏ ꯚꯣꯂꯨꯟꯇꯤꯌꯥꯔꯁꯤꯡꯅ ꯄꯨꯁꯤꯟꯅꯕ ꯍꯣꯠꯅꯔꯤ꯫ ꯙꯔꯝꯅ ꯁꯥꯕ ꯍꯤ ꯑꯃꯗꯤ ꯇ꯭ꯌꯨꯕꯅꯆꯤꯡꯕ ꯄꯣꯠ ꯆꯩ ꯁꯤꯖꯤꯟꯅꯗꯨꯅ, ꯍꯤ ꯑꯣꯏꯅ ꯁꯤꯖꯤꯟꯅꯗꯨꯅ ꯄꯣꯠ ꯆꯩꯁꯤꯡ ꯑꯁꯤ ꯄꯨꯁꯤꯟꯕꯒꯤ ꯊꯕꯛ ꯆꯠꯊꯔꯤ ꯏꯁꯤꯡ ꯆꯥꯎꯕꯒꯤ ꯃꯐꯝꯁꯤꯡꯗ꯫ ꯍꯧꯖꯤꯛ ꯍꯧꯖꯤꯛꯁꯨ ꯚꯣꯂꯨꯟꯇꯤꯌꯥꯔꯁꯤꯡꯅ ꯃꯤ ꯍꯣꯟꯗꯣꯔꯛꯄꯒꯤ ꯊꯕꯛ ꯑꯁꯤ ꯂꯦꯞꯇ꯭ꯔꯤ꯫ ꯄꯥꯎꯗꯝꯖꯔꯤꯕ ꯁꯅꯥꯖꯥꯎꯕ ꯅꯤꯉꯣꯝꯕ, SKTV news, ꯈꯨꯔꯥꯏ ꯂꯥꯏꯔꯦꯡꯕꯝ ꯂꯩꯀꯥꯏ꯫ ꯄꯥꯁꯄꯣꯔꯠ ꯁꯦꯕꯥ ꯀꯦꯟꯗ꯭ꯔ ꯀꯛꯆꯤꯡꯗ ꯂꯩꯔꯤꯕ ꯑꯁꯤ ꯆꯨꯔꯆꯥꯟꯄꯨꯔꯗ ꯍꯣꯡꯅꯅꯕ ꯍꯣꯠꯅꯔꯤ ꯍꯥꯏꯔꯤꯕ ꯑꯁꯤꯅ ꯑꯆꯨꯝꯕ ꯑꯣꯏꯔꯕꯗꯤ ꯃꯁꯤꯒꯤ ꯃꯍꯨꯠꯇ ꯄꯥꯁꯄꯣꯔꯠ ꯁꯦꯕꯥ ꯀꯦꯟꯗ꯭ꯔ ꯀꯛꯆꯤꯡ ꯅꯠꯇꯕ ꯑꯅꯧꯕ ꯑꯃ ꯍꯥꯡꯗꯣꯛꯄꯤꯌꯨ ꯑꯃꯁꯨꯡ ꯀꯛꯆꯤꯡ, ꯊꯧꯕꯥꯜ, ꯆꯥꯟꯗꯦꯜ, ꯇꯦꯡꯅꯧꯄꯜ ꯗꯤꯁꯇ꯭ꯔꯤꯛꯀꯤ ꯃꯤꯑꯣꯏꯁꯤꯡꯗ ꯑꯣꯟꯂꯥꯏꯟ ꯑꯦꯄꯣꯏꯟꯠꯃꯦꯟꯠ ꯊꯤꯡꯖꯤꯟꯗꯨꯅ ꯊꯝꯂꯤꯕ ꯑꯁꯤ ꯂꯥꯛꯂꯤꯕ ꯖꯨꯟ 7 ꯐꯥꯎꯕꯒꯤ ꯃꯅꯨꯡꯗ ꯃꯔꯤ ꯂꯩꯅꯕꯁꯤꯡꯗ ꯑꯦꯄ꯭ꯂꯤꯀꯦꯟꯠꯁꯤꯡꯒꯤ ꯑꯋꯥꯕ ꯀꯣꯛꯍꯟꯗ꯭ꯔꯕꯗꯤ Joint Non Government Voluntary Organisation ꯑꯃꯗꯤ ꯀꯛꯆꯤꯡ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ JNGVOꯒꯤ ꯄ꯭ꯔꯦꯁꯤꯗꯦꯟꯠ K.S. ꯆꯇ꯭ꯔꯙꯔꯤ ꯑꯃꯗꯤ ꯖꯦꯅꯔꯦꯜ ꯁꯦꯀ꯭ꯔꯦꯇꯔꯤ N. ꯚꯩꯒ꯭ꯌꯆꯟꯗ꯭ꯔꯅ ꯄꯨꯟꯅ ꯊꯥꯗꯣꯔꯛꯈꯤꯕ ꯆꯦꯔꯣꯜ ꯑꯃꯗ, ꯊꯣꯛꯂꯤꯕ ꯏꯔꯥꯡ ꯑꯁꯤꯅ ꯃꯔꯝ ꯑꯣꯏꯔꯒ ꯏꯟꯇꯔꯅꯦꯠ ꯊꯤꯡꯖꯤꯟꯈꯤꯕꯗꯒꯤ ꯄꯥꯁꯄꯣꯔꯠ ꯂꯧꯅꯅꯕꯒꯤꯗꯃꯛꯇ ꯑꯦꯄ꯭ꯂꯤꯀꯦꯟꯠꯁꯤꯡꯒꯤ ꯑꯣꯟꯂꯥꯏꯟ ꯑꯦꯄꯣꯏꯟꯠꯃꯦꯟꯠ ꯂꯧꯕ ꯌꯥꯍꯟꯗꯅ ꯂꯥꯛꯈꯤꯕꯅꯤ꯫ ꯑꯗꯨꯕꯨ ꯍꯧꯖꯤꯛꯇꯤ ꯏꯟꯇꯔꯅꯦꯠꯀꯤ ꯈꯨꯗꯣꯡꯆꯥꯕ ꯂꯩꯔꯕꯁꯨ ꯉꯁꯤ ꯐꯥꯎꯕ ꯊꯤꯡꯖꯤꯟꯗꯨꯅ ꯊꯝꯂꯤꯕ ꯑꯁꯤ ꯄꯣꯁꯠ ꯑꯣꯐꯤꯁ ꯁꯦꯕꯥ ꯀꯦꯟꯗ꯭ꯔ ꯀꯛꯆꯤꯡꯒꯤ ꯀꯔꯝꯕ ꯑꯔꯣꯟꯕ ꯑꯦꯖꯦꯟꯗꯥ ꯂꯩꯕꯅꯣ? ꯑꯃꯔꯣꯝꯗ ꯄꯥꯁꯄꯣꯔꯠ ꯁꯦꯕꯥ ꯀꯦꯟꯗ꯭ꯔ ꯑꯁꯤ ꯀꯛꯆꯤꯡꯗꯒꯤ ꯆꯨꯔꯥꯆꯥꯟꯄꯨꯔꯗ ꯍꯣꯡꯗꯣꯛꯅꯅꯕ ꯍꯣꯠꯅꯔꯤ ꯍꯥꯏꯔꯤꯕ ꯑꯁꯤ ꯊꯕꯛꯇ ꯑꯣꯟꯊꯣꯛꯅꯅꯕ ꯑꯔꯣꯟꯕ ꯂꯥꯜꯂꯣꯡ ꯑꯣꯏꯅ ꯆꯪꯁꯤꯜꯂꯕ꯭ꯔꯥ ꯍꯥꯏꯕꯒꯤ ꯆꯤꯡꯅꯕ ꯂꯩꯔꯦ꯫ ꯄꯥꯁꯄꯣꯔꯠ ꯂꯧꯅꯅꯕꯒꯤꯗꯃꯛꯇ ꯀꯛꯆꯤꯡ, ꯊꯧꯕꯥꯜ, ꯆꯥꯟꯗꯦꯜ ꯑꯃꯗꯤ ꯇꯦꯡꯅꯧꯄꯜ ꯗꯤꯁꯇ꯭ꯔꯤꯛꯀꯤ ꯃꯤꯑꯣꯏꯁꯤꯡꯒꯤ ꯑꯣꯟꯂꯥꯏꯟ ꯑꯦꯄꯣꯏꯟꯠꯃꯦꯟꯠ ꯊꯤꯡꯖꯤꯟꯕꯅ ꯃꯔꯝ ꯑꯣꯏꯔꯒ ꯃꯍꯩ ꯃꯁꯤꯡ ꯇꯝꯕ ꯑꯃꯗꯤ ꯑꯇꯣꯞꯄ ꯍꯤꯔꯝ ꯀꯌꯥꯒꯤ ꯃꯄꯥꯟ ꯂꯝꯗ ꯆꯠꯀꯗꯕ ꯃꯤꯑꯣꯏꯁꯤꯡꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯍꯥꯏꯔꯤꯕ ꯈꯨꯗꯣꯡꯆꯥꯗꯕ ꯑꯁꯤ ꯃꯔꯤ ꯂꯩꯅꯕꯁꯤꯡꯅ ꯂꯥꯛꯂꯤꯕ ꯖꯨꯟꯒꯤ ꯇꯥꯡ 7 ꯐꯥꯎꯕꯒꯤ ꯃꯅꯨꯡꯗ ꯀꯣꯛꯍꯟꯗ꯭ꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯃꯊꯪ ꯊꯥ ꯖꯨꯟꯒꯤ ꯇꯥꯡ 4ꯗ ꯂꯣꯛ ꯁꯚꯥ ꯏꯂꯦꯛꯁꯟ 2024ꯒꯤ ꯚꯣꯠ ꯃꯁꯤꯡ ꯊꯤꯒꯗꯧꯔꯤꯕ ꯑꯁꯤꯒꯤ ꯌꯦꯡꯂꯒ ꯉꯁꯤ ꯀꯥꯡꯄꯣꯛꯄꯤ ꯗꯤꯁꯇ꯭ꯔꯤꯛꯀꯤ ꯑꯣꯏꯅ DEO, DC Kangpokpi Mahesh ꯆꯧꯙꯨꯔꯤꯅ ꯂꯨꯆꯤꯡꯕ ꯏꯂꯦꯛꯁꯟ ꯅꯣꯗꯦꯜ ꯑꯣꯐꯤꯁꯔ ꯑꯃꯁꯨꯡ ꯗꯤꯁꯇ꯭ꯔꯤꯛ ꯂꯦꯚꯦꯜ ꯑꯣꯐꯤꯁꯔꯁꯤꯡꯒꯤ ꯑꯣꯏꯕ ꯃꯤꯐꯝ ꯑꯃ ꯉꯁꯤ DC complex conference ꯍꯣꯜꯗ ꯄꯥꯡꯊꯣꯛꯈ꯭ꯔꯦ꯫ ꯚꯣꯠ ꯃꯁꯤꯡ ꯊꯤꯒꯗꯧꯔꯤꯕ ꯑꯁꯤꯒꯤ ꯌꯦꯡꯂꯒ ꯑꯥꯎꯇꯔ ꯃꯅꯤꯄꯨꯔ ST parliamentary ꯀꯣꯟꯁꯇꯤꯇ꯭ꯋꯦꯟꯁꯤꯒꯤ 46 ꯁꯥꯏꯀꯨꯜ ST, 50 Kangpokpi ꯑꯃꯁꯨꯡ 51 ꯁꯥꯏꯇꯨ STꯒꯤ EVM ꯑꯃꯁꯨꯡ VVPATꯁꯤꯡ ꯁ꯭ꯇ꯭ꯔꯣꯡ ꯔꯨꯝꯗꯒꯤ ꯀꯔꯝꯅ ꯂꯧꯊꯣꯛꯇꯨꯅ ꯚꯣꯠ ꯃꯁꯤꯡ ꯊꯤꯒꯅꯤ ꯑꯃꯗꯤ ꯀꯥꯎꯟꯇꯤꯡ ꯄ꯭ꯔꯣꯁꯦꯁ ꯀꯔꯝꯅ ꯆꯠꯊꯒꯅꯤ ꯍꯥꯏꯕꯒꯤ ꯃꯇꯥꯡꯗ DEOꯒꯤ ꯃꯥꯏꯀꯩꯗꯒꯤ ꯁꯟꯗꯣꯛꯅ ꯋꯥ ꯉꯥꯡꯈꯤ꯫ ꯃꯁꯤꯒ ꯂꯣꯏꯅꯅ ꯑꯣꯐꯤꯁꯤꯌꯦꯜꯁꯤꯡꯅ ꯄꯨꯛꯆꯦꯜ ꯁꯦꯡꯅ ꯊꯕꯛ ꯇꯧꯅꯅꯕ ꯋꯥꯐꯝꯁꯨ DEOꯒꯤ ꯃꯥꯏꯀꯩꯗꯒꯤ ꯊꯝꯈꯤ꯫ ꯑꯃꯔꯣꯝꯗ counting supervisors, counting assistant, counting peon ꯑꯃꯗꯤ ꯃꯥꯏꯀ꯭ꯔꯣ ꯑꯣꯕꯖꯔꯚꯔꯁꯤꯡꯒꯤ ꯑꯣꯏꯕ ꯑꯅꯤꯁꯨꯕ ꯇꯥꯡꯀꯛꯀꯤ ꯇ꯭ꯔꯦꯅꯤꯡꯁꯨ ꯉꯁꯤ Sadar Hills Autonomous District Council ꯀꯥꯡꯄꯣꯛꯄꯤꯒꯤ ꯍꯣꯜꯗ ꯄꯥꯡꯊꯣꯛꯈꯤ꯫ ꯏꯁꯤꯡ ꯏꯆꯥꯎꯅ ꯃꯔꯝ ꯑꯣꯏꯔꯒ ꯂꯧꯃꯤꯁꯤꯡꯅ ꯄ꯭ꯔꯤ ꯈꯔꯤꯐꯀꯤ ꯑꯉꯟ ꯐꯧ ꯊꯥꯔꯤꯕ ꯀꯨꯝꯕꯤ ACꯒꯤ ꯃꯅꯨꯡ ꯆꯟꯅ ꯂꯩꯕ ꯋꯥꯉꯨꯒꯤ ꯈꯖꯤꯡꯈꯣꯝꯕꯤ ꯂꯧꯀꯣꯜꯗ ꯂꯧꯐꯝ ꯍꯦꯛꯇꯔ 15 ꯔꯣꯝ ꯏꯁꯤꯡꯅ ꯊꯨꯝꯖꯤꯟꯈ꯭ꯔꯦ ꯍꯥꯏꯅ ꯗꯤꯁꯇ꯭ꯔꯤꯛ ꯑꯦꯒ꯭ꯔꯤꯀꯜꯆꯔ ꯑꯣꯐꯤꯁ ꯕꯤꯁꯅꯨꯄꯨꯔꯒꯤ ꯑꯣꯐꯤꯁꯤꯌꯦꯜꯁꯤꯡꯅ ꯐꯣꯡꯗꯣꯔꯛꯂꯤ꯫ ꯍꯥꯏꯔꯤꯕ ꯂꯧꯀꯣꯜ ꯑꯁꯤ ꯆꯍꯤ ꯑꯁꯤꯒꯤ ꯑꯣꯏꯅ ꯍꯦꯛꯇꯔ 200 ꯔꯣꯝꯗ ꯑꯉꯟ ꯐꯧ ꯊꯥꯍꯟꯗꯨꯅ ꯂꯧꯃꯤꯁꯤꯡꯅ ꯆꯤꯟꯖꯥꯛꯇ ꯃꯤꯄꯥꯜ ꯇꯥꯡꯗꯅ ꯄꯣꯠꯊꯣꯛ ꯃꯔꯥꯡ ꯀꯥꯏꯅ ꯄꯨꯊꯣꯛꯅꯅꯕ ꯀꯨꯝꯕꯤ ACꯒꯤ MLA S ꯄ꯭ꯔꯦꯝꯆꯟꯗ꯭ꯔꯅ ꯃꯊꯧ ꯆꯥꯕ ꯈꯨꯗꯤꯡꯃꯛꯁꯤꯡ ꯄꯤꯊꯈꯤꯕꯅꯤ꯫ ꯏꯁꯤꯡ ꯏꯆꯥꯎ ꯑꯁꯤꯅ ꯁꯣꯛꯍꯜꯂꯕ ꯂꯧꯀꯣꯜ ꯑꯁꯤꯒꯤ ꯂꯧꯐꯝꯁꯤꯡꯗ ꯉꯁꯤ MLAꯒꯤ ꯑꯦꯒ꯭ꯔꯤꯀꯜꯆꯔ ꯁꯦꯜꯒꯤ ꯃꯤꯍꯨꯠ ꯌꯥꯎꯅ ꯗꯤꯁꯇ꯭ꯔꯤꯛ ꯑꯦꯒ꯭ꯔꯤꯀꯜꯆꯔ ꯑꯣꯐꯤꯁ ꯕꯤꯁꯅꯨꯄꯨꯔꯒꯤ EO ꯀꯨꯃꯥꯝ ꯁ꯭ꯋꯥꯃꯤꯅ ꯂꯧꯃꯤꯁꯤꯡꯒ ꯂꯣꯏꯅꯅ ꯂꯧꯐꯝꯁꯤꯡꯗ ꯀꯨꯝꯗꯨꯅ ꯌꯦꯡꯁꯤꯟꯈꯤ꯫ ꯑꯦꯛꯁꯇꯦꯟꯁꯟ ꯑꯣꯐꯤꯁꯔ K ꯁ꯭ꯋꯥꯃꯤꯅ ꯂꯧꯀꯣꯜ ꯑꯁꯤꯒꯤ ꯑꯣꯏꯅ ꯂꯧ ꯄꯔꯤ 15 ꯍꯦꯟꯅ ꯏꯁꯤꯡꯅ ꯊꯨꯝꯖꯤꯟꯈ꯭ꯔꯦ꯫ ꯃꯁꯤꯒꯤ ꯆꯞ ꯆꯥꯕ ꯔꯤꯄꯣꯔꯠ ꯗꯤꯄꯥꯔꯠꯃꯦꯟꯠꯀꯤ ꯃꯀꯣꯛ ꯊꯣꯡꯕꯁꯤꯡꯗ ꯑꯊꯨꯕꯗ ꯊꯥꯔꯒꯅꯤ ꯍꯥꯏꯅ ꯐꯣꯡꯗꯣꯛꯈꯤ꯫ ꯂꯧꯃꯤ H ꯇꯤꯀꯦꯅ ꯐꯣꯡꯗꯣꯔꯛꯈꯤꯕꯗ, ꯂꯧꯎ ꯁꯤꯡꯎꯕꯅ ꯃꯔꯨꯑꯣꯏꯕ ꯁꯤꯟꯐꯝ ꯑꯃ ꯑꯣꯏꯔꯤꯕ ꯂꯧꯃꯤꯁꯤꯡꯅ ꯑꯔꯩꯕ ꯁꯦꯟꯐꯝꯁꯤꯡ ꯊꯥꯗꯗꯨꯅ ꯑꯁꯥ ꯑꯃꯒ ꯂꯣꯏꯅꯅ ꯍꯣꯠꯅꯔꯛꯈꯤꯕ ꯑꯗꯨ ꯏꯁꯤꯡꯅ ꯂꯣꯏꯅ ꯊꯨꯝꯖꯤꯟꯈ꯭ꯔꯕꯅꯤꯅ ꯅꯤꯡꯕ ꯀꯥꯏꯅꯔꯦ꯫ ꯃꯔꯤ ꯂꯩꯅꯕ ꯗꯤꯄꯥꯔꯠꯃꯦꯟꯠꯅ ꯂꯧꯃꯤꯁꯤꯡꯒꯤ ꯑꯋꯥꯕꯁꯤ ꯈꯪꯕꯤꯗꯨꯅ ꯈꯦꯇ꯭ꯔꯤꯄꯨꯔꯣꯟ ꯄꯤꯕꯤꯅꯅꯕ ꯑꯄꯤꯜ ꯇꯧꯔꯛꯂꯤ꯫ ꯃꯈꯥ ꯇꯥꯅ ꯑꯣꯐꯤꯁꯤꯌꯦꯜ ꯇꯤꯝ ꯑꯗꯨꯅ ꯄꯣꯝꯕꯤꯈꯣꯛꯇꯁꯨ ꯏꯆꯥꯎꯅ ꯁꯣꯛꯍꯜꯂꯕ ꯂꯧꯐꯝꯁꯤꯡꯗ ꯆꯠꯇꯨꯅ ꯑꯉꯟ ꯐꯧ ꯊꯥꯔꯤꯕꯁꯤꯡ ꯌꯦꯡꯁꯤꯟꯈꯤ꯫ ꯏꯟꯗꯤꯌꯟ ꯑꯥꯔꯃꯤꯅ ꯂꯦꯞꯇꯅ ꯏꯝꯐꯥꯜꯒꯤ ꯏꯆꯥꯎꯅ ꯁꯣꯛꯍꯜꯂꯕ ꯃꯐꯝꯁꯤꯡꯗ ꯃꯤ ꯀꯟꯕꯒꯤ ꯊꯕꯛ ꯆꯠꯊꯕꯒ ꯂꯣꯏꯅꯅ ꯀꯥꯡꯄꯣꯛꯄꯤ ꯑꯃꯗꯤ ꯁꯥꯏꯀꯨꯜ ꯁꯝꯅꯍꯜꯂꯤꯕ ꯏꯆꯥꯎꯅ ꯑꯃꯥꯡ ꯑꯇꯥ ꯅꯪꯍꯟꯈ꯭ꯔꯕ ꯊꯣꯡꯒꯤ ꯐꯤꯕꯝ ꯀꯥꯡꯄꯣꯛꯄꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯀꯥꯡꯄꯣꯛꯄꯤ ꯗꯤꯁꯇ꯭ꯔꯤꯛ ꯄꯨꯂꯤꯁꯀꯤ ꯑꯣꯐꯤꯁꯤꯌꯦꯜꯁꯤꯡ ꯌꯥꯎꯅ ꯑꯥꯔꯃꯤꯅ ꯁꯔꯚꯦ ꯆꯠꯊꯈ꯭ꯔꯦ ꯍꯥꯏꯔꯤ꯫ ꯏꯆꯥꯎ ꯑꯁꯤꯅ ꯁ꯭ꯇꯦꯠ ꯑꯁꯤꯒꯤ ꯃꯤꯑꯣꯏ 1,80,000 ꯍꯦꯟꯅ ꯁꯣꯛꯍꯜꯂꯤ꯫ ꯍꯥꯏꯔꯤꯕ ꯑꯁꯤ ꯌꯦꯡꯂꯒ ꯂꯩꯃꯈꯣꯡꯗ ꯂꯩꯔꯤꯕ ꯏꯟꯗꯤꯌꯟ ꯑꯥꯔꯃꯤꯅ ꯊꯥ ꯑꯁꯤꯒꯤ 29ꯗꯒꯤ ꯍꯧꯔꯒ ꯑꯌꯨꯛ, ꯅꯨꯡꯊꯤꯜ, ꯅꯨꯃꯤꯗꯥꯡ ꯈꯥꯏꯗꯅ ꯏꯆꯥꯎꯅ ꯑꯋꯥꯕ ꯇꯥꯔꯕ ꯑꯃꯗꯤ ꯄꯟꯗꯨꯅ ꯏꯆꯥꯎꯗꯒꯤ ꯅꯥꯟꯊꯣꯛꯄ ꯉꯝꯗꯅ ꯂꯩꯔꯛꯈꯤꯕ ꯃꯤꯑꯣꯏ ꯀꯌꯥꯒꯤ ꯃꯇꯦꯡ ꯄꯥꯡꯂꯤ꯫ ꯄꯥꯎ ꯑꯃꯒꯤ ꯃꯇꯨꯡ ꯏꯟꯅ ꯉꯁꯤ ꯐꯥꯎꯕꯗ ꯔꯥꯖ ꯚꯕꯟꯒꯤ ꯑꯣꯐꯤꯁꯤꯌꯦꯜ ꯌꯥꯎꯅ ꯃꯤꯆꯝ 6,000 ꯂꯣꯝ ꯁꯥꯐꯒꯗꯕ ꯃꯐꯝꯁꯤꯡꯗ ꯄꯨꯊꯣꯛꯄ ꯉꯝꯈ꯭ꯔꯦ꯫ ꯂꯣꯏꯅꯅ ꯑꯥꯔꯃꯤꯒꯤ ꯕꯣꯠ 17 ꯁꯤꯖꯤꯟꯅꯗꯨꯅ ꯇꯣꯉꯥꯟ ꯇꯣꯉꯥꯟꯕ ꯃꯐꯝꯗ ꯃꯤꯑꯣꯏ ꯀꯟꯕꯒꯤ ꯊꯕꯛ ꯆꯠꯊꯈꯤ ꯑꯃꯗꯤ ꯆꯥꯅ ꯊꯛꯅꯅꯕ ꯄꯣꯠꯂꯝ ꯀꯌꯥꯁꯨ ꯌꯦꯟꯊꯣꯛꯈꯤ ꯍꯥꯏꯔꯤ꯫ ꯅꯨꯃꯤꯠ ꯈꯔꯅꯤꯒꯤ ꯃꯃꯥꯡꯗ ꯃꯅꯤꯄꯨꯔꯗ ꯁꯥꯏꯀ꯭ꯂꯣꯟ ꯔꯦꯃꯥꯜꯒꯤ ꯁꯔꯨꯛ ꯑꯃ ꯑꯣꯏꯅ ꯆꯨꯈꯤꯕ ꯑꯀꯟꯕ ꯅꯣꯡꯅ ꯃꯔꯝ ꯑꯣꯏꯗꯨꯅ ꯍꯧꯖꯤꯛ ꯃꯅꯤꯄꯨꯔꯒꯤ ꯃꯐꯝ ꯀꯌꯥ ꯏꯁꯤꯡꯅ ꯊꯨꯝꯖꯤꯟꯗꯨꯅ ꯂꯩꯔꯤ꯫ ꯏꯁꯤꯡ ꯏꯆꯥꯎ ꯈꯪꯍꯧꯗꯅ ꯊꯨꯝꯖꯤꯟꯈꯤꯕ ꯑꯃꯗꯤ ꯇꯨꯔꯦꯜ ꯀꯌꯥꯒꯤ ꯇꯣꯔꯕꯥꯟ ꯀꯥꯏꯕꯗꯒꯤ ꯑꯋꯥꯕ ꯅꯪꯂꯤꯕꯁꯤꯡꯒꯤ ꯃꯔꯛꯇ ꯌꯨꯝꯒꯤ ꯑꯀꯣꯏꯕ ꯑꯃꯗꯤ ꯌꯨꯝ ꯏꯁꯤꯡꯅ ꯊꯨꯝꯖꯤꯟꯕꯗꯒꯤ ꯑꯗꯨꯛꯀꯤ ꯃꯇꯤꯛ ꯋꯥꯅ ꯂꯩꯔꯤꯕ ꯃꯐꯝ ꯀꯌꯥꯗ All Manipur United Club Organisation, ꯑꯃꯨꯀꯣ, ꯑꯃꯗꯤ ꯃꯁꯤꯒ ꯆꯠꯃꯤꯟꯅꯔꯤꯕ ꯏꯔꯥꯕꯣꯠ ꯐꯥꯎꯟꯗꯦꯁꯟ ꯃꯅꯤꯄꯨꯔ, IFFM, ꯑꯃꯗꯤ Youth Foundation for Fitness and Service, ꯌꯣꯞꯁꯀꯤ ꯊꯧꯃꯤꯁꯤꯡꯒ ꯄꯨꯟꯗꯨꯅ ꯃꯈꯜ ꯀꯌꯥꯒꯤ ꯃꯇꯦꯡ ꯄꯥꯡꯕꯒꯤ ꯊꯕꯛ ꯆꯠꯊꯗꯨꯅ ꯂꯥꯛꯂꯤ꯫ ꯃꯅꯤꯄꯨꯔ ꯇꯝꯄꯥꯛꯇ ꯏꯁꯤꯡꯅ ꯊꯨꯝꯖꯤꯟꯈꯤꯕꯗꯒꯤ ꯈ꯭ꯋꯥꯏꯗꯒꯤ ꯁꯥꯊꯤꯅ ꯆꯩꯊꯦꯡ ꯐꯪꯂꯤꯕ ꯅꯒꯔꯝ, ꯇꯥꯡꯈꯨꯜ ꯑꯦꯚꯦꯅ꯭ꯌꯨ, ꯖꯦꯜ ꯑꯥꯏꯂꯦꯟ ꯂꯥꯏꯔꯤꯛ ꯌꯦꯡꯐꯝ ꯃꯅꯤꯡ ꯂꯩꯀꯥꯏ ꯑꯃꯗꯤ ꯃꯁꯤꯒꯤ ꯑꯀꯣꯏꯕꯒꯤ ꯃꯤꯑꯣꯏ ꯀꯌꯥ ꯌꯨꯝꯗꯒꯤ ꯊꯣꯛꯄ ꯉꯝꯍꯧꯗꯕꯁꯤꯡꯕꯨ ꯍꯤ ꯁꯤꯖꯤꯟꯅꯗꯨꯅ ꯍꯣꯟꯗꯣꯛꯄ ꯑꯃꯗꯤ ꯆꯥꯎꯅ ꯃꯔꯝ ꯑꯣꯏꯗꯨꯅ ꯂꯝꯕꯤ ꯐꯥꯎꯅꯗꯕꯗꯒꯤ ꯆꯠꯊꯣꯛ ꯆꯠꯁꯤꯟ ꯇꯧꯕꯗ ꯈꯨꯗꯣꯡꯆꯥꯗ꯭ꯔꯕ ꯃꯤꯑꯣꯏ ꯀꯌꯥꯕꯨ ꯂꯥꯟꯊꯣꯛ ꯂꯥꯟꯁꯤꯟ ꯇꯧꯕꯒꯤ ꯊꯕꯛꯇ ꯑꯃꯨꯀꯣ, IFM ꯑꯃꯗꯤ ꯌꯣꯞꯁꯀꯤ ꯊꯧꯃꯤꯁꯤꯡꯅ ꯊꯥ ꯑꯁꯤꯒꯤ ꯇꯥꯡ 30 ꯑꯃꯗꯤ 31 ꯅꯨꯃꯤꯠ ꯅꯤꯅꯤ ꯆꯨꯞꯅ ꯁꯔꯨꯛ ꯌꯥꯖꯈꯤ꯫ ꯃꯁꯤꯗꯁꯨ ꯅꯠꯇꯅ ꯏꯁꯤꯡ ꯀꯥꯏꯐꯝ ꯑꯣꯏꯔꯤꯕ ꯃꯐꯝ ꯈꯔꯗꯁꯨ ꯆꯠꯇꯨꯅ ꯃꯇꯦꯡ ꯄꯥꯡꯈꯤ꯫ ꯏꯁꯤꯡ ꯏꯆꯥꯎꯒꯤ ꯑꯋꯥꯕ ꯇꯥꯔꯕ ꯃꯤꯌꯥꯝꯕꯨ ꯃꯇꯦꯡ ꯄꯥꯡꯕꯒꯤ ꯊꯕꯛ ꯑꯗꯨꯗ ꯑꯃꯨꯀꯣꯒꯤ ꯄ꯭ꯔꯁꯤꯗꯦꯟꯠ ꯐꯩꯔꯨꯏꯖꯝ ꯅꯟꯗꯨ ꯂꯨꯋꯥꯡ, ꯁꯦꯀ꯭ꯔꯦꯇꯔꯤ ꯖꯦꯅꯔꯦꯜ ꯄ꯭ꯔꯇꯥꯞ ꯂꯩꯁꯥꯡꯊꯦꯝ, ꯏꯔꯥꯕꯣꯠ ꯐꯥꯎꯟꯗꯦꯁꯟ ꯃꯅꯤꯄꯨꯔꯒꯤ ꯄ꯭ꯔꯁꯤꯗꯦꯟꯠ ꯀꯨꯟꯖꯃꯌꯨꯝ ꯒꯣꯄꯦꯟ ꯑꯃꯗꯤ ꯌꯣꯞꯁꯀꯤ ꯄ꯭ꯔꯁꯤꯗꯦꯟꯠ ꯍꯤꯖꯝ ꯃꯦꯘꯆꯟꯗ꯭ꯔꯅ ꯂꯨꯆꯤꯡꯈꯤ ꯍꯥꯏꯅ ꯑꯃꯨꯀꯣꯒꯤ ꯄꯕ꯭ꯂꯤꯁꯤꯇꯤ ꯁꯦꯀ꯭ꯔꯦꯇꯔꯤꯅ ꯉꯁꯤ ꯊꯣꯛꯄ ꯆꯦꯔꯣꯜ ꯑꯃꯅ ꯍꯥꯏꯔꯤ꯫ ꯂꯣꯅ ꯊꯤꯡꯈ꯭ꯔꯕ ꯂꯥꯂꯣꯡꯂꯨꯞ ꯁꯣꯁꯤꯌꯦꯂꯤꯁ ꯔꯤꯚꯣꯂꯨꯁꯟ ꯄꯥꯔꯇꯤ ꯀꯪꯂꯩꯄꯥꯛ ꯁꯣꯔꯦꯄꯥꯒꯤ ꯑꯦꯟꯇꯤ ꯗ꯭ꯔꯒ ꯇꯥꯁ꯭ꯛ ꯐꯣꯔꯁꯅ ꯗ꯭ꯔꯒ ꯂꯂꯣꯟꯕꯅꯤ ꯍꯥꯏꯕ ꯅꯨꯄꯤ ꯃꯆꯤꯟ ꯃꯅꯥꯎ ꯑꯅꯤ ꯁꯥꯄꯣꯟ ꯀꯦꯞ ꯑꯃꯗ ꯗ꯭ꯔꯒꯀ ꯀꯣꯟꯅꯅ ꯐꯥꯔꯕ ꯃꯇꯨꯡ ꯋꯥꯈꯜ ꯇꯥꯃꯤꯟꯅꯔꯒ ꯏꯃꯨꯡ ꯃꯅꯨꯡꯒꯤ ꯃꯤꯑꯣꯏꯁꯤꯡꯗ ꯁꯤꯟꯅꯈ꯭ꯔꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯐꯨꯟꯗ꯭ꯔꯩꯃꯌꯨꯝ ꯁꯣꯐꯤꯌꯥ, ꯆꯍꯤ 30, ꯑꯃꯁꯨꯡ ꯃꯍꯥꯛꯀꯤ ꯃꯅꯥꯎꯅꯨꯄꯤ ꯕꯣꯕꯤꯅꯥ, ꯆꯍꯤ 26, ꯑꯄꯣꯛꯄ MD ꯖꯦꯀꯤ ꯀꯧꯏ꯫ ꯊꯧꯕꯥꯜ ꯗꯤꯁꯇ꯭ꯔꯤꯛꯀꯤ ꯁꯉꯥꯏꯌꯨꯝꯐꯝ ꯅꯨꯡꯐꯧ ꯄꯥꯔꯠ 1ꯗꯒꯤꯅꯤ ꯍꯥꯏꯔꯤ꯫ ꯐꯥꯔꯕ ꯃꯆꯤꯟ ꯃꯅꯥꯎ ꯅꯨꯄꯤ ꯑꯅꯤ ꯑꯗꯨ ꯉꯔꯥꯡ ꯅꯨꯃꯤꯗꯥꯡ ꯊꯧꯕꯥꯜ ꯗꯤꯁꯇ꯭ꯔꯤꯛꯀꯤ ꯃꯐꯝ ꯑꯃꯗ ꯄꯥꯎꯃꯤꯁꯤꯡꯒꯤ ꯃꯃꯥꯡꯗ ꯄꯨꯊꯣꯛꯂꯗꯨꯅ ꯁꯣꯔꯦꯄꯥ ꯑꯦꯟꯇꯤ ꯗ꯭ꯔꯒ ꯇꯥꯁ꯭ꯛ ꯐꯣꯔꯁꯀꯤ ꯃꯆꯤꯟ ꯆꯠꯄ ꯑꯃꯅ ꯍꯥꯏꯈꯤꯕꯗ, ꯍꯧꯖꯤꯛ ꯃꯅꯤꯄꯨꯔꯗ ꯆꯠꯊꯔꯤꯕ ꯐꯨꯔꯨꯞ ꯑꯅꯤꯒꯤ ꯏꯔꯥꯡ ꯃꯔꯛ ꯑꯁꯤꯗ ꯗ꯭ꯔꯒꯀꯤ ꯄ꯭ꯔꯣꯕ꯭ꯂꯦꯝ ꯑꯁꯤꯁꯨ ꯅꯣꯡꯃ ꯅꯣꯡꯃꯒꯤ ꯍꯦꯟꯒꯠꯂꯛꯂꯤ꯫ ꯁꯣꯔꯦꯄꯥ ꯑꯦꯟꯇꯤ ꯗ꯭ꯔꯒ ꯇꯥꯁ꯭ꯛ ꯐꯣꯔꯁꯅ ꯉꯁꯤ ꯐꯥꯎꯕꯗ ꯇꯝꯄꯥꯛꯀꯤ ꯗꯤꯁꯇ꯭ꯔꯤꯛ ꯃꯉꯥꯗ ꯗ꯭ꯔꯒꯀꯤ ꯗ꯭ꯔꯥꯏꯚ ꯆꯠꯊꯔꯛꯄꯗ ꯗ꯭ꯔꯒ ꯁꯤꯖꯤꯟꯅꯔꯝꯕ ꯃꯤꯑꯣꯏ 3,254 ꯔꯣꯝ ꯂꯥꯌꯦꯡꯈ꯭ꯔꯦ꯫ ꯃꯁꯤꯒꯤ ꯃꯅꯨꯡꯗ ꯃꯤꯑꯣꯏ 1,393ꯅ ꯗ꯭ꯔꯒ ꯁꯤꯖꯤꯟꯅꯕ ꯇꯣꯛꯂꯒ ꯍꯥꯟꯅꯒꯤ ꯄꯨꯟꯁꯤꯔꯣꯜꯗ ꯇꯪ ꯇꯥꯅ ꯂꯩꯈ꯭ꯔꯦ꯫ ꯑꯗꯨꯒ ꯂꯦꯝꯍꯧꯔꯕ ꯃꯤꯑꯣꯏꯁꯤꯡ ꯑꯁꯤꯅ ꯂꯝꯗꯝ ꯑꯁꯤꯒꯤ ꯇꯣꯉꯥꯟ ꯇꯣꯉꯥꯟꯕ ꯔꯤꯍꯦꯕꯤꯂꯤꯇꯦꯁꯟ ꯁꯦꯟꯇꯔꯗ ꯊꯝꯗꯨꯅ ꯂꯥꯌꯦꯡ ꯆꯠꯊꯔꯤ꯫ ꯆꯠꯊꯔꯤꯕꯁꯤꯡ ꯑꯁꯤꯒꯤ ꯃꯅꯨꯡꯗ ꯃꯤꯑꯣꯏ 300 ꯔꯣꯝꯗꯤ ꯁꯣꯔꯦꯐꯥꯒꯤ ꯃꯥꯏꯀꯩꯗꯒꯤ ꯃꯇꯦꯡ ꯄꯥꯡꯂꯒ ꯂꯦꯝꯅ ꯂꯥꯌꯦꯡꯕꯒꯤ ꯈꯨꯗꯣꯡꯆꯥꯕ ꯄꯤꯈꯤ꯫ ꯏꯔꯩꯆꯥ ꯐꯨꯔꯨꯞꯄꯨ ꯀꯟꯗꯕ ꯌꯥꯗꯦ ꯍꯥꯏꯗꯨꯅ ꯁꯣꯔꯦꯄꯥ ꯑꯦꯟꯇꯤ ꯗ꯭ꯔꯒ ꯇꯥꯁ꯭ꯛ ꯐꯣꯔꯁꯅ ꯍꯣꯠꯅꯔꯤꯕ ꯑꯁꯤ ꯂꯝꯗꯝ ꯑꯁꯤꯒꯤ ꯇꯨꯡꯒꯤ ꯍꯧꯔꯛꯂꯤꯕ ꯏꯆꯤꯜ ꯏꯅꯥꯎ ꯄꯨꯝꯅꯃꯛꯀꯤꯅꯤ ꯍꯥꯏꯔꯗꯨꯅ ꯁꯣꯔꯦꯄꯥꯒꯤ ꯗ꯭ꯔꯒꯀꯤ ꯗ꯭ꯔꯥꯏꯚ ꯑꯁꯤꯗ ꯃꯤꯌꯥꯝꯅꯁꯨ ꯁꯧꯒꯠꯄꯤꯌꯨ ꯍꯥꯏꯅ ꯑꯄꯤꯜ ꯇꯧꯔꯛꯂꯤ꯫ ꯋꯥꯔꯜꯗ ꯃꯩꯇꯩ ꯀꯥꯎꯟꯁꯤꯜ, WMCꯒꯤ ꯁꯦꯟꯇ꯭ꯔꯦꯜ ꯑꯦꯛꯖꯤꯀ꯭ꯌꯨꯇꯤꯚ ꯀꯃꯤꯇꯤꯒꯤ ꯃꯤꯍꯨꯠꯁꯤꯡꯅ ꯉꯔꯥꯡ ꯆꯤꯐ ꯃꯤꯅꯤꯁꯇꯔ ꯅꯣꯡꯊꯣꯝꯕꯝ ꯕꯤꯔꯦꯟꯒ ꯃꯍꯥꯛꯀꯤ ꯁꯦꯀ꯭ꯔꯦꯇꯔꯤꯌꯦꯠꯇ ꯎꯅꯈ꯭ꯔꯦ꯫ ꯀꯥꯎꯟꯁꯤꯜ ꯑꯁꯤꯒꯤ ꯆꯤꯌꯔꯃꯦꯟ ꯑꯣꯏꯅ ꯅꯧꯅ ꯍꯥꯟꯅꯗꯒꯤ ꯀꯣꯂꯣꯅꯦꯜ ꯇꯦꯟꯁꯨꯕꯝ ꯒꯣꯀꯨꯜ ꯁꯤꯡꯍꯅ ꯊꯧ ꯄꯨꯔꯦ ꯍꯥꯏꯅ ꯆꯤꯐ ꯃꯤꯅꯤꯁꯇꯔꯗ ꯈꯪꯍꯜꯂꯝꯈꯤꯕꯒ ꯂꯣꯏꯅꯅ ꯃꯩꯇꯩ ꯐꯨꯔꯨꯞꯀꯤ ꯆꯥꯎꯈꯠ ꯊꯧꯔꯝꯒ ꯃꯔꯤ ꯂꯩꯅꯕ ꯋꯥꯐꯝ ꯀꯌꯥ ꯄꯨꯊꯣꯛꯇꯨꯅ ꯋꯥ ꯇꯥꯅꯈꯤ꯫ ꯂꯣꯏꯅꯅ ꯃꯅꯤꯄꯨꯔꯗ ꯇꯨꯡ ꯀꯣꯏꯕ ꯁꯥꯟꯇꯤ ꯄꯨꯔꯛꯅꯅꯕ ꯃꯩꯇꯩ ꯐꯨꯔꯨꯞꯅ ꯌꯦꯜꯍꯧꯃꯤ ꯑꯣꯏꯅ ꯇꯥꯕ ꯁ꯭ꯇꯦꯠꯁꯤꯡꯗ ꯀꯣꯟꯁꯇꯤꯇ꯭ꯌꯨꯁꯅꯦꯜ ꯄ꯭ꯔꯣꯇꯦꯛꯁꯟ ꯄꯤꯕ ꯑꯃꯁꯨꯡ ꯁꯣꯁꯤꯌꯣ ꯏꯀꯣꯅꯣꯃꯤꯛ ꯗꯤꯚꯦꯂꯞꯃꯦꯟꯠ ꯄꯨꯔꯛꯅꯅꯕꯆꯤꯡꯕ ꯋꯥꯐꯝ ꯀꯌꯥ ꯈꯟꯅꯕ ꯑꯗꯨꯗ ꯌꯥꯎꯈꯤ ꯍꯥꯏꯅ WMCꯒꯤ ꯁꯦꯀ꯭ꯔꯦꯇꯔꯤ ꯑꯣꯔꯒꯅꯥꯏꯖꯦꯁꯟ CECꯅ ꯉꯁꯤ ꯊꯣꯛꯄ ꯆꯦꯔꯣꯜ ꯑꯃꯅ ꯍꯥꯏꯔꯤ꯫ ꯃꯤꯅꯤꯁꯇꯔ ꯒꯣꯕꯤꯟꯗꯥꯁ ꯀꯣꯟꯊꯧꯖꯝ ꯑꯃꯗꯤ ꯍꯩꯈꯥꯝ ꯗꯤꯡꯒꯣꯅ ꯁꯔꯨꯛ ꯌꯥꯗꯨꯅ ꯉꯔꯥꯡꯒꯤ ꯃꯤꯐꯝ ꯑꯗꯨꯗ ꯈꯨꯗꯣꯡꯆꯥꯕ ꯂꯧꯔꯒ ꯀꯣꯟꯖꯦꯡꯕꯝ ꯔꯇꯟ, ꯚꯥꯏꯁ ꯄ꯭ꯔꯦꯁꯤꯗꯦꯟꯠ, WMC Jiribam district committee ꯑꯃꯁꯨꯡ WMC CECꯒꯤ ꯁꯦꯀ꯭ꯔꯦꯇꯔꯤ ꯆꯥꯏꯜꯗ ꯋꯦꯜꯐꯤꯌꯔꯅ ꯖꯤꯔꯤꯕꯥꯝꯗ ꯃꯦꯗꯤꯀꯦꯜ ꯀꯣꯂꯦꯖ, ꯒ꯭ꯔꯤꯟꯐꯤꯜꯗ ꯑꯦꯌꯔꯄꯣꯔꯠ ꯑꯃꯁꯨꯡ ꯔꯦꯜꯋꯦ ꯁꯔꯚꯤꯁꯀꯤ ꯃꯇꯥꯡꯗ ꯃꯦꯃꯣꯔꯦꯟꯗꯝ ꯑꯃ ꯄꯤꯁꯤꯟꯈꯤ ꯍꯥꯏꯔꯤ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯂꯣꯡꯃꯥꯏꯗꯒꯤ ꯏꯝꯐꯥꯜ ꯑꯃꯗꯤ ꯈꯧꯄꯨꯝꯗꯒꯤ ꯕꯤꯁꯅꯨꯄꯨꯔ ꯐꯥꯎꯕ ꯂꯥꯛꯄꯒꯤ ꯂꯝꯕꯤꯗ ꯂꯅꯥꯏ ꯒꯥꯔꯤ, ꯄꯦꯁꯦꯟꯖꯔ ꯄꯨꯕ ꯑꯃꯗꯤ ꯑꯇꯩ ꯒꯥꯔꯤꯁꯤꯡꯗꯒꯤ ꯂꯣꯅ ꯌꯥꯗꯕ ꯃꯑꯣꯡꯗ ꯁꯦꯜ ꯈꯥꯏꯔꯤꯕ ꯑꯁꯤ ꯌꯥꯅꯤꯡꯗꯦ ꯍꯥꯏꯅ ꯈꯧꯄꯨꯝ, ꯂꯣꯡꯃꯥꯏ ꯑꯃꯗꯤ ꯇꯦꯐꯦ ꯂꯨꯡꯔꯤꯌꯟꯒꯤ ꯑꯄꯨꯟꯕ ꯔꯣꯡꯃꯩ ꯅꯥꯒꯥ ꯀꯥꯎꯟꯁꯤꯜ ꯃꯅꯤꯄꯨꯔꯅ ꯐꯣꯡꯗꯣꯔꯛꯂꯤ꯫ ꯂꯣꯏꯅꯅ ꯍꯥꯏꯔꯤꯕ ꯊꯧꯑꯣꯡ ꯑꯁꯤ ꯈꯨꯗꯛꯇꯒꯤ ꯂꯦꯞꯅꯅꯕ ꯃꯔꯤ ꯂꯩꯅꯕꯁꯤꯡꯗ ꯈꯪꯍꯜꯂꯛꯂꯤ꯫ ꯅꯥꯀꯜ ꯑꯃꯔꯣꯝꯗ, ꯅꯥꯒꯥ ꯃꯆꯥꯁꯤꯡꯅ ꯆꯨꯔꯆꯥꯟꯄꯨꯔꯗ ꯆꯪꯈꯤꯕ ꯑꯃꯗꯤ ꯊꯣꯛꯂꯛꯄ ꯃꯇꯝꯗ ꯃꯤꯑꯣꯏ ꯑꯃꯗꯒꯤ ꯂꯨꯄꯥ 100 100 ꯇꯦꯛꯁꯅꯤ ꯍꯥꯏꯔꯒ ꯂꯧꯔꯤꯕ ꯑꯁꯤ ꯑꯊꯨꯕꯗ ꯇꯣꯛꯀꯗꯕꯅꯤ꯫ ꯃꯁꯤꯅ ꯀꯥꯡꯂꯨꯞ ꯑꯅꯤꯒꯤ ꯃꯔꯛꯇ ꯑꯆꯧꯕ ꯏꯁꯨ ꯑꯃ ꯑꯣꯏꯔꯛꯄ ꯌꯥꯕꯒꯤ ꯐꯤꯚꯝ ꯂꯥꯛꯀꯅꯤ꯫ ꯃꯔꯝ ꯑꯗꯨꯅ ꯇꯦꯛꯁ ꯂꯧꯕꯒꯤ ꯊꯕꯛ ꯑꯁꯤ ꯈꯨꯗꯛꯇ ꯃꯔꯤ ꯂꯩꯅꯕꯁꯤꯡꯅ ꯂꯦꯞꯀꯗꯕꯅꯤ ꯍꯥꯏꯅ ꯔꯣꯡꯃꯩ ꯅꯥꯒꯥ ꯀꯥꯎꯟꯁꯤꯜ ꯃꯅꯤꯄꯨꯔꯒꯤ ꯆꯦꯌꯔꯃꯦꯟ ꯒꯥꯏꯗꯤꯡꯃꯩ ꯒꯣꯟꯃꯩꯅ ꯐꯣꯡꯗꯣꯔꯛꯂꯤ꯫ ꯂꯣꯡꯃꯥꯏꯗꯒꯤ ꯂꯥꯛꯑꯒ ꯏꯝꯐꯥꯜ ꯐꯥꯎ ꯂꯝꯕꯤꯁꯤꯗ, ꯑꯗꯨꯒ ꯈꯧꯄꯨꯝꯗꯒꯤ ꯕꯤꯁꯦꯟꯄꯨꯔ ꯐꯥꯎ ꯂꯥꯛꯄ ꯂꯝꯕꯤꯁꯤꯗ ꯂꯅꯥꯏꯒꯤ ꯒꯥꯔꯤ ꯅꯠꯇ꯭ꯔꯒ ꯄꯦꯁꯦꯟꯖꯔ ꯄꯨꯕ ꯅꯠꯇ꯭ꯔꯒ ꯃꯌꯥꯝ ꯆꯠꯂꯤꯕ ꯒꯥꯔꯤꯁꯤꯗ ꯄꯩꯁꯥ ꯈꯥꯏꯔꯒ ꯍꯔꯥꯁꯃꯦꯟ ꯄꯤꯕꯁꯦ ꯑꯩꯈꯣꯏ ꯌꯥꯖꯅꯤꯡꯗꯦ꯫ ꯃꯁꯤꯒꯤ ꯃꯇꯥꯡꯗ ꯇꯣꯛꯄꯤꯅꯤꯡꯉꯥꯏ ꯄ꯭ꯔꯦꯁꯀꯤ ꯈꯣꯡꯊꯥꯡꯗꯒꯤ ꯑꯩꯈꯣꯏ ꯑꯄꯤꯜ ꯇꯧꯖꯔꯤ꯫ ꯑꯗꯨꯒ ꯑꯅꯤꯁꯨꯕꯗ, ꯆꯨꯔꯆꯥꯟꯄꯨꯔꯗ ꯑꯩꯈꯣꯏ ꯅꯥꯒꯥ ꯃꯆꯥꯁꯤꯡꯅ ꯆꯪꯂꯛꯄ ꯃꯇꯝꯗ, ꯃꯤꯑꯣꯏ ꯑꯃꯗ ꯀꯨꯝꯂꯛꯄ ꯃꯇꯝꯗ ꯂꯨꯄꯥ 100, ꯍꯟꯒꯠꯂꯛꯄꯗ ꯂꯨꯄꯥ 100, ꯇꯦꯛꯁꯀꯤ ꯁ꯭ꯂꯤꯞ ꯃꯆꯥ ꯑꯃꯈꯛ ꯄꯤꯔꯒ ꯃꯁꯤ ꯄꯩꯁꯥ ꯈꯥꯏꯕꯁꯤ ꯑꯩꯈꯣꯏ ꯌꯥꯖꯅꯤꯡꯗꯦ꯫ ꯃꯁꯤꯁꯨ ꯑꯊꯨꯕꯗ ꯇꯣꯛꯄꯤꯅꯤꯡꯉꯥꯏ ꯑꯩꯈꯣꯏꯅ ꯑꯄꯤꯜ ꯇꯧꯖꯕꯅꯤ꯫ ꯑꯁꯤꯒꯤ ꯄ꯭ꯔꯣꯕ꯭ꯂꯦꯝ ꯃꯌꯥꯝꯁꯤꯗ ꯑꯃꯨꯛꯀ ꯍꯟꯅ ꯃꯊꯪ ꯃꯊꯪ ꯆꯠꯊꯕ ꯇꯥꯔꯒꯗꯤ ꯀꯝꯃ꯭ꯌꯨꯅꯤꯇꯤ ꯑꯩꯈꯣꯏꯒꯤ ꯃꯔꯛꯇ ꯐꯠꯇꯕ ꯀꯌꯥ ꯊꯣꯔꯛꯄ ꯌꯥꯕꯒꯤ ꯑꯆꯧꯕ ꯏꯁꯨ ꯑꯃ ꯂꯥꯛꯄ ꯌꯥꯕꯒꯤ ꯂꯩꯕꯅꯤꯅ, ꯃꯁꯤ ꯃꯌꯥꯝꯗ ꯇꯣꯛꯄꯤꯅꯤꯡꯉꯥꯏ ꯑꯩꯈꯣꯏꯅ ꯑꯄꯤꯜ ꯇꯧꯖꯕꯅꯤ꯫ ꯀꯔꯤꯒꯨꯝꯕ ꯑꯁꯤ ꯃꯇꯨꯡ ꯇꯥꯕ ꯃꯇꯝꯗ ꯆꯠꯊꯕ ꯇꯥꯔꯒꯗꯤ ꯃꯁꯥ ꯃꯁꯥꯒꯤ ꯀꯝꯃ꯭ꯌꯨꯅꯤꯇꯤꯁꯤꯡꯗꯨꯅ ꯗꯥꯏꯇ ꯂꯧꯕ ꯇꯥꯕꯅꯤ꯫ ꯅꯤꯌꯣꯝ ꯆꯨꯝꯅ ꯒꯥꯔꯤ ꯊꯧꯗꯕꯗꯒꯤ ꯂꯝꯕꯤꯒꯤ ꯈꯨꯗꯣꯡꯊꯤꯕ ꯊꯧꯗꯣꯛꯁꯤꯡ ꯊꯣꯛꯂꯤꯕ ꯑꯁꯤꯗꯒꯤ ꯉꯥꯛꯊꯣꯛꯅꯅꯕꯒꯤ ꯄꯥꯟꯗꯝꯗ ꯂꯝꯂꯥꯏ ꯄꯨꯂꯤꯁꯅ ꯉꯁꯤ ꯅꯤꯌꯣꯝ ꯆꯨꯝꯅ ꯒꯥꯔꯤ ꯊꯧꯗꯕ ꯃꯤꯑꯣꯏ ꯀꯌꯥ ꯐꯥꯒꯠꯈ꯭ꯔꯦ꯫ ꯂꯝꯂꯥꯏ ꯄꯨꯂꯤꯁ ꯁ꯭ꯇꯦꯁꯟꯒꯤ OC ꯑꯣꯏꯅ ꯊꯧ ꯄꯨꯔꯤꯕ IPS Dharmendra ꯀꯨꯃꯥꯔꯒꯤ ꯃꯤꯠꯌꯦꯡ ꯃꯈꯥꯗ ꯂꯝꯂꯥꯏꯗ ꯆꯠꯊꯈꯤꯕ ꯗ꯭ꯔꯥꯏꯚ ꯑꯗꯨꯗ ꯒꯥꯔꯤꯒꯤ ꯆꯦ ꯆꯥꯡ ꯁꯨꯗꯅ ꯊꯧꯔꯛꯄ, ꯍꯦꯜꯃꯦꯠ ꯎꯞꯇꯕ ꯒꯥꯔꯤ ꯊꯧꯕꯁꯤꯡ ꯐꯥꯖꯤꯟꯗꯨꯅ ꯊꯝꯈꯤ꯫ ꯗ꯭ꯔꯥꯏꯚ ꯑꯗꯨꯒ ꯃꯔꯤ ꯂꯩꯅꯅ OC Dharmendra ꯀꯨꯃꯥꯔꯅ ꯐꯣꯡꯗꯣꯔꯛꯈꯤꯕꯗ, ꯒꯥꯔꯤ ꯃꯆꯥ ꯊꯧꯔꯤꯕꯁꯤꯡꯅ ꯆꯦ ꯆꯥꯡ ꯁꯨꯗꯅ ꯒꯥꯔꯤ ꯊꯧꯗꯨꯅ ꯑꯥꯏꯟ ꯀꯥꯏꯕ ꯊꯕꯛ ꯀꯌꯥ ꯇꯧꯕ ꯑꯃꯗꯤ ꯍꯦꯜꯃꯦꯠ ꯎꯞꯇꯕ ꯌꯥꯎꯅ ꯅꯤꯌꯣꯝ ꯆꯨꯝꯅ ꯒꯥꯔꯤ ꯊꯧꯗꯕꯅ ꯂꯝꯕꯤꯒꯤ ꯈꯨꯗꯣꯡꯊꯤꯕ ꯊꯧꯗꯣꯛꯁꯤꯡ ꯊꯣꯛꯄꯒꯤ ꯆꯥꯡ ꯋꯥꯡꯈꯠꯂꯛꯄꯅ ꯍꯦꯟꯅ ꯈꯨꯗꯣꯡꯊꯤꯅꯤꯡꯉꯥꯏ ꯑꯣꯏꯔꯛꯄꯅ ꯇꯉꯥꯏ ꯐꯗꯅ ꯗ꯭ꯔꯥꯏꯚ ꯑꯁꯤ ꯆꯠꯊꯕꯅꯤ꯫ ꯂꯣꯏꯅꯅ ꯃꯈꯥ ꯇꯥꯅꯁꯨ ꯑꯁꯤꯒꯨꯝꯕ ꯗ꯭ꯔꯥꯏꯚ ꯑꯁꯤ ꯆꯠꯊꯈꯤꯒꯅꯤ ꯍꯥꯏꯈꯤ꯫ The past, what we have seen, there are multiple cases in which the Two wheelers have hit the four wheelers, and the two wheeler person who was not wearing any helmet, they have suffered a very severe injury their head. So either they have gone into coma or either they have died. There are the multiple cases, around four to five cases. Initially when I came here, the one case come when a person hit the four wheeler and he died instantly because of the head injury. So this drive we are conducting today spread the awareness to wear the helmet and also carry the proper registration certificate and proper driving license in their pocket. ꯏꯆꯥꯎꯅ ꯁꯣꯛꯍꯜꯂꯕ ꯈꯥꯕꯤ, ꯈꯥꯕꯤ ꯀꯕꯨꯏ ꯈꯨꯜ, ꯈꯥꯏꯗꯦꯝ, ꯐꯣꯏꯖꯤꯡ, ꯅꯝꯕꯣꯜ ꯃꯈꯥ, ꯂꯥꯏꯇꯣꯟꯖꯝ ꯑꯃꯁꯨꯡ ꯎꯠꯂꯧꯒꯤ ꯃꯐꯝꯁꯤꯡꯗ ꯑꯔꯥꯝꯕꯥꯏ ꯇꯦꯡꯒꯣꯜ ꯌꯨꯅꯤꯠ 24 ꯅꯝꯕꯣꯜꯒꯤ ꯚꯣꯂꯟꯇꯤꯌꯔꯅ ꯃꯌꯥꯝꯒꯤ ꯃꯇꯦꯡ ꯄꯥꯡꯈ꯭ꯔꯦ꯫ ꯌꯨꯅꯤꯠ ꯑꯁꯤꯒꯤ ꯀꯃꯥꯟꯗꯔ ꯔꯥꯖꯦꯁ ꯁꯔꯥꯡꯊꯦꯝꯅ ꯂꯨꯆꯤꯡꯕ ꯇꯤꯝꯅ ꯑꯋꯥꯕ ꯇꯥꯔꯕ ꯃꯤꯌꯥꯝꯕꯨ ꯁꯥꯐꯒꯗꯕ ꯃꯐꯝꯁꯤꯡꯗ ꯊꯥꯡꯗꯣꯛꯈꯤ꯫ ꯃꯁꯤꯒꯤ ꯃꯊꯛꯇ ꯈꯨꯜꯁꯤꯡ ꯑꯁꯤ ꯐꯥꯎꯗꯨꯅ ꯆꯦꯜꯂꯤꯕ ꯇꯨꯔꯦꯜꯁꯤꯡꯒꯤ ꯏꯁꯤꯡ ꯄꯥꯊꯣꯛꯇꯨꯅ ꯑꯀꯣꯏꯕ ꯃꯐꯝꯁꯤꯡ ꯊꯨꯝꯖꯤꯜꯂꯤꯕ ꯑꯗꯨꯒꯤ ꯌꯦꯡꯂꯒ ꯇꯨꯔꯦꯜꯒꯤ ꯂꯧꯅꯝꯕꯥꯜꯁꯤꯡꯗ ꯂꯩꯕꯥꯛ ꯊꯣꯟꯗꯨꯅ ꯏꯁꯤꯡ ꯄꯥꯊꯣꯛꯇꯅꯅꯕ ꯍꯣꯠꯅꯈꯤ꯫ ꯌꯨꯅꯤꯠ ꯑꯁꯤꯒꯤ ꯚꯣꯂꯟꯇꯤꯌꯔꯁꯤꯡꯅ ꯈꯥꯕꯤ ꯀꯕꯨꯏ ꯈꯨꯜꯗꯒꯤ ꯄꯤꯛꯂꯤꯕ ꯑꯉꯥꯡꯁꯤꯡꯕꯨꯁꯨ ꯏꯆꯥꯎ ꯊꯣꯛꯄ ꯃꯐꯝꯗꯒꯤ ꯇꯦꯛꯇ ꯀꯥꯏꯗꯅ ꯄꯨꯊꯣꯔꯛꯈꯤ꯫ ꯇꯁꯦꯡꯅ ꯑꯩꯈꯣꯏ ꯌꯨꯅꯤꯠꯁꯨ ꯑꯗꯨꯝ ꯏꯁꯤꯡ ꯆꯥꯎꯔꯤꯅꯦ ꯍꯧꯖꯤꯛꯁꯦ꯫ ꯌꯨꯅꯤꯠꯀꯤꯗꯤ ꯀꯔꯤꯝ ꯈꯟꯗꯕꯤꯗ ꯑꯩꯈꯣꯏ ꯃꯌꯥꯝꯒꯤꯅꯦꯅ ꯊꯣꯔꯛꯄꯅꯤꯅ ꯃꯌꯥꯝꯒꯤ ꯑꯋꯥꯕꯁꯤꯗꯤ ꯍꯦꯛ ꯏꯁꯤꯡ ꯆꯥꯎꯕ ꯅꯨꯃꯤꯠꯇꯒꯤ ꯅꯨꯃꯤꯠ ꯅꯤꯅꯤ ꯍꯨꯝꯅꯤ ꯁꯨꯔꯦ ꯑꯩꯈꯣꯏꯅ ꯇꯨꯝꯕ ꯆꯥꯕ ꯈꯪꯗꯈꯩ ꯃꯌꯥꯝꯒꯤꯅꯦꯅ ꯊꯣꯛꯆꯔꯀꯥꯟꯗ ꯃꯁꯤꯗ ꯑꯉꯝꯕ ꯄꯩꯁꯥ ꯅꯨꯡꯁꯥ ꯄꯥꯏꯗ꯭ꯔꯒꯁꯨ ꯑꯩꯈꯣꯏꯒꯤ ꯄꯥꯡꯒꯜꯒꯤ ꯁꯛꯇꯤꯅ ꯑꯣꯏꯔꯒꯁꯨ ꯃꯌꯥꯝꯒꯤꯗꯃꯛꯇ ꯑꯣꯏꯅ ꯃꯇꯦꯡ ꯇꯧꯖꯒꯦꯅ ꯉꯁꯤꯁꯦ ꯍꯧꯖꯤꯛꯇ ꯍꯜꯂꯛꯄꯗ ꯉꯥꯏꯔꯤ꯫ ꯑꯗꯣ ꯑꯩꯅ ꯃꯌꯥꯝꯗ ꯇꯧꯖꯅꯤꯡꯕ ꯑꯄꯤꯜꯗꯤ ꯂꯩꯇ ꯂꯥꯏꯔ ꯊꯤꯅꯗꯕꯤ, ꯑꯆꯧꯕ ꯃꯆꯥ ꯈꯥꯏꯗꯣꯛꯅꯗꯕꯤꯗ ꯇꯥꯔꯤꯕ ꯑꯋꯥꯕꯁꯤꯗ ꯃꯌꯥꯝ ꯄꯨꯟꯅ ꯃꯇꯦꯡ ꯄꯥꯡꯃꯤꯟꯅꯁꯤ, ꯅꯠꯇ꯭ꯔꯒꯗꯤ ꯑꯩꯈꯣꯏ ꯃꯩꯇꯩ ꯃꯆꯥꯁꯦ ꯑꯗꯨꯝ ꯑꯋꯥꯕꯗ ꯂꯩꯒꯅꯤ꯫ ꯁꯤ ꯍꯥꯏꯖꯅꯤꯡꯉꯤ꯫ ꯃꯅꯤꯄꯨꯔꯗ ꯍꯧꯖꯤꯛ ꯍꯧꯖꯤꯛ ꯊꯣꯛꯂꯤꯕ ꯏꯔꯥꯡ ꯑꯃꯗꯤ ꯁꯥꯏꯀ꯭ꯂꯣꯟ ꯔꯦꯃꯥꯜꯅ ꯃꯔꯝ ꯑꯣꯏꯔꯒ ꯏꯁꯤꯡ ꯏꯆꯥꯎꯗ ꯑꯋꯥꯕ ꯇꯥꯔꯕ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯗꯐꯝ ꯂꯧꯔꯤꯕꯁꯤꯡꯗ ꯗꯤꯃꯥꯄꯨꯔ ꯃꯩꯇꯩ ꯀꯥꯎꯟꯁꯤꯜꯒꯤ ꯁꯦꯟꯇ꯭ꯔꯦꯜ ꯀꯃꯤꯇꯤ, ꯌꯨꯊ ꯋꯤꯡ ꯑꯃꯗꯤ ꯋꯤꯃꯦꯟ ꯋꯤꯡꯅ ꯀꯣꯏꯅ ꯆꯠꯇꯨꯅ ꯉꯁꯤ ꯇꯦꯡꯕꯥꯡ ꯄꯣꯠꯂꯝꯁꯤꯡ ꯌꯦꯟꯊꯣꯛꯈ꯭ꯔꯦ꯫ ꯏꯐꯁꯥ ꯑꯃꯗꯤ ꯁ꯭ꯇ꯭ꯔꯒꯂꯤꯡ ꯋꯤꯃꯦꯟꯁ ꯑꯦꯁꯣꯁꯤꯌꯦꯁꯟꯒꯤ ꯂꯝꯖꯤꯡ ꯃꯈꯥꯗ ꯕꯤꯁꯅꯨꯄꯨꯔ ꯗꯤꯁꯇ꯭ꯔꯤꯛꯀꯤ ꯈꯟꯒꯠꯂꯕ ꯔꯤꯂꯤꯐ ꯀꯦꯝꯞꯁꯤꯡꯗ ꯗꯤꯃꯥꯄꯨꯔ ꯃꯩꯇꯩ ꯀꯥꯎꯟꯁꯤꯜ ꯋꯤꯃꯦꯟꯁ ꯋꯤꯡꯒꯤ ꯄ꯭ꯔꯦꯁꯤꯗꯦꯟꯠ ꯁꯨꯅꯤꯇꯥ ꯋꯥꯍꯦꯡꯕꯝ, ꯑꯦꯛꯖꯤꯀ꯭ꯌꯨꯇꯤꯚ ꯃꯦꯝꯕꯔꯁꯤꯡ ꯁꯪꯒꯤꯇꯥ ꯑꯣꯔꯦꯈꯤꯝꯕꯝ ꯑꯃꯗꯤ ꯄꯔꯃꯤꯂꯥ ꯁꯔꯃꯅ ꯂꯨꯆꯤꯡꯗꯨꯅ ꯑꯇꯩ ꯊꯧꯃꯤꯁꯤꯡꯒ ꯂꯣꯏꯅꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯉꯥꯎꯆꯧꯄꯣꯛꯄꯤꯗ ꯂꯩꯕ ꯅꯦꯇꯥꯖꯤ ꯁꯨꯚꯥꯁ ꯆꯟꯗ꯭ꯔ ꯕꯣꯁ ꯑꯚꯁꯤꯌꯥ ꯕꯤꯗ꯭ꯌꯥꯂꯌꯥ ꯍꯣꯁꯇꯦꯜ ꯉꯥꯏꯈꯣꯡ, ꯊꯥꯡꯒꯗ ꯂꯩꯕ ꯊꯥꯡꯒ ꯖꯨꯅꯤꯌꯔ ꯍꯥꯏ ꯁ꯭ꯀꯨꯜ, ꯀꯩꯕꯨꯜ ꯂꯝꯖꯥꯎꯗ ꯂꯩꯕ ꯐꯧꯑꯣꯏꯕꯤ ꯔꯤꯂꯤꯐ ꯀꯦꯝꯞ ꯑꯃꯗꯤ ꯆꯥꯟꯗꯄꯨꯔ ꯔꯤꯂꯤꯐ ꯀꯦꯝꯞꯇ ꯆꯠꯇꯨꯅ ꯅꯣꯡꯃꯒꯤ ꯇꯉꯥꯏ ꯐꯗꯅ ꯆꯪꯕ ꯄꯣꯠꯂꯝꯁꯤꯡ ꯌꯦꯟꯊꯣꯛꯈꯤ꯫ ꯗꯤꯃꯥꯄꯨꯔ ꯃꯩꯇꯩ ꯀꯥꯎꯟꯁꯤꯜ ꯋꯤꯃꯦꯟ ꯋꯤꯡꯒꯤ ꯄ꯭ꯔꯦꯁꯤꯗꯦꯟꯠ ꯁꯨꯅꯤꯇꯥ ꯋꯥꯍꯦꯡꯕꯝꯅ ꯐꯣꯡꯗꯣꯔꯛꯈꯤꯕꯗ, ꯃꯅꯤꯄꯨꯔꯗ ꯂꯩꯔꯤꯕ ꯑꯋꯥꯕ ꯆꯥꯔꯕ ꯏꯆꯤꯜ ꯏꯅꯥꯎ, ꯏꯃꯥ ꯏꯆꯥꯁꯤꯡꯗ ꯗꯤꯃꯥꯄꯨꯔ ꯃꯩꯇꯩ ꯀꯥꯎꯟꯁꯤꯜꯒꯤ ꯃꯁꯥ ꯂꯣꯏꯁꯪ ꯑꯍꯨꯝꯅ ꯑꯉꯝꯕ ꯃꯇꯦꯡ ꯄꯤꯕꯅꯤ, ꯃꯈꯥ ꯇꯥꯅꯁꯨ ꯄꯤꯅꯅꯕ ꯍꯣꯠꯅꯒꯅꯤ ꯍꯥꯏꯈꯤ꯫ ꯃꯅꯤꯄꯨꯔ ꯌꯥꯎꯅ ꯑꯋꯥꯡ ꯅꯣꯡꯄꯣꯛꯀꯤ ꯁ꯭ꯇꯦꯠꯁꯤꯡꯗ ꯊꯣꯛꯂꯤꯕ ꯏꯆꯥꯎ ꯑꯁꯤꯅ ꯑꯋꯥꯕ ꯆꯥꯔꯕ ꯃꯤꯌꯥꯝꯒꯤ ꯑꯋꯥꯕꯗ ꯀꯣꯡꯒ꯭ꯔꯦꯁꯀꯤ ꯂꯨꯆꯤꯡꯕ ꯃꯥꯂꯤꯀꯥꯔꯖꯨꯟ ꯈꯔꯒꯦꯅ ꯉꯔꯥꯡ ꯁꯔꯨꯛ ꯌꯥꯔꯛꯂꯤ꯫ ꯁꯣꯁꯤꯌꯦꯜ ꯃꯤꯗꯤꯌꯥ ꯑꯦꯛꯁꯇ ꯊꯥꯒꯠꯂꯛꯄ ꯃꯍꯥꯛꯀꯤ ꯄꯣꯁꯠꯇ ꯈꯔꯒꯦꯅ ꯍꯥꯏ, ꯃꯅꯤꯄꯨꯔ, ꯑꯁꯥꯝ, ꯇ꯭ꯔꯤꯄꯨꯔꯥ, ꯃꯤꯖꯣꯔꯥꯝ ꯑꯃꯁꯨꯡ ꯁꯤꯛꯀꯤꯝꯗ ꯊꯣꯛꯂꯤꯕ ꯏꯆꯥꯎ ꯑꯁꯤꯗ ꯃꯤꯑꯣꯏ ꯀꯌꯥ ꯂꯩꯈꯤꯗ꯭ꯔꯦ꯫ ꯀꯌꯥꯅ ꯑꯋꯥꯕ ꯆꯥꯗꯨꯅ ꯁꯥꯐꯒꯗꯕ ꯃꯐꯝꯁꯤꯡꯗ ꯊꯥꯡꯗꯣꯛꯇꯨꯅ ꯂꯩꯔꯤ꯫ ꯏꯆꯥꯎ ꯑꯁꯤꯗ ꯂꯩꯈꯤꯗ꯭ꯔꯕꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯕꯒ ꯂꯣꯏꯅꯅ ꯅꯨꯡꯉꯥꯏꯇꯕ ꯐꯣꯡꯗꯣꯔꯛꯂꯤ꯫ ꯑꯗꯨꯕꯨ ꯐꯤꯚꯝ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯇꯦꯠꯁꯤꯡ ꯑꯁꯤꯗ ꯆꯠꯀꯅꯤ ꯍꯥꯏꯕꯒꯤ ꯑꯥꯁꯥ ꯇꯧꯗꯦ꯫ ꯑꯗꯨꯝ ꯑꯣꯏꯅꯃꯛ, ꯑꯋꯥꯕ ꯆꯥꯔꯕ ꯃꯤꯌꯥꯝꯗ ꯄꯥꯡꯕ ꯌꯥꯕ ꯃꯇꯦꯡꯁꯤꯡ ꯁꯦꯟꯇꯔ ꯑꯃꯁꯨꯡ ꯁ꯭ꯇꯦꯠ ꯂꯩꯉꯥꯛꯅ ꯄꯤꯕꯤꯌꯨ꯫ ꯃꯅꯤꯄꯨꯔꯗ ꯃꯐꯝ ꯀꯌꯥ ꯏꯁꯤꯡꯅ ꯊꯨꯝꯖꯤꯟꯗꯨꯅ ꯃꯤꯑꯣꯏ ꯂꯤꯁꯤꯡ ꯀꯌꯥ ꯑꯇꯣꯞꯄ ꯃꯐꯝꯁꯤꯡꯗ ꯆꯪꯖꯐꯝ ꯂꯧꯗꯨꯅ ꯂꯩꯔꯤ꯫ ꯑꯁꯥꯝꯗꯁꯨ ꯃꯤꯑꯣꯏ ꯂꯥꯈ 2 ꯍꯦꯟꯅ ꯏꯆꯥꯎ ꯑꯁꯤꯅ ꯁꯣꯛꯍꯜꯂꯤ꯫ ꯍꯧꯖꯤꯛꯁꯨ ꯕꯔꯥꯛ ꯚꯦꯂꯤꯗ ꯏꯆꯥꯎꯒꯤ ꯐꯤꯚꯝ ꯂꯨꯅ ꯂꯩꯔꯤ꯫ ꯃꯤꯖꯣꯔꯥꯝꯗ ꯃꯐꯝ ꯀꯌꯥꯗ ꯂꯦꯟꯁ꯭ꯂꯥꯏꯗ ꯊꯣꯛꯇꯨꯅ ꯃꯤꯑꯣꯏ ꯀꯌꯥꯒꯤ ꯄꯨꯟꯁꯤ ꯃꯥꯡꯈ꯭ꯔꯦ꯫ ꯇ꯭ꯔꯤꯄꯨꯔꯥ ꯑꯃꯁꯨꯡ ꯁꯤꯛꯀꯤꯝꯗꯁꯨ ꯑꯀꯨꯠꯄ ꯃꯐꯝꯁꯤꯡꯗ ꯏꯁꯤꯡ ꯊꯨꯝꯖꯤꯟꯗꯨꯅ ꯏꯆꯥꯎꯒꯤ ꯐꯤꯚꯝ ꯑꯃ ꯃꯥꯌꯣꯛꯅꯔꯤ꯫ ꯐꯤꯚꯝꯁꯤꯡ ꯑꯁꯤꯗ ꯑꯋꯥꯕ ꯆꯥꯔꯕ ꯁ꯭ꯇꯦꯠꯁꯤꯡꯗ ꯀꯣꯡꯒ꯭ꯔꯦꯁ ꯋꯥꯔꯀꯔꯁꯤꯡꯅ ꯃꯤꯌꯥꯝꯒꯤꯗꯃꯛꯇ ꯄꯥꯡꯕ ꯌꯥꯕ ꯃꯇꯦꯡ ꯄꯥꯡꯕꯤꯌꯨ ꯍꯥꯏꯅ ꯈꯔꯒꯦꯅ ꯃꯈꯥ ꯇꯥꯅ ꯐꯣꯡꯗꯣꯛꯈꯤ꯫ ꯊꯥ ꯑꯁꯤꯒꯤ ꯇꯥꯡ 25 ꯑꯃꯗꯤ 28 ꯐꯥꯎꯕ ꯑꯁꯥꯝꯒꯤ ꯒꯨꯋꯥꯍꯥꯇꯤꯗ ꯄꯥꯡꯊꯣꯛꯈꯤꯕ ꯅꯤꯄꯥꯟꯁꯨꯕ ꯅꯦꯁꯅꯦꯜ ꯀꯨꯡ ꯐꯨ ꯆꯦꯝꯄꯤꯌꯟꯁꯤꯞ 2024ꯗ ꯃꯅꯤꯄꯨꯔꯒꯤ ꯃꯍꯨꯠ ꯁꯤꯟꯗꯨꯅ ꯁꯔꯨꯛ ꯌꯥꯈꯤꯕ ꯁꯥꯟꯅꯔꯣꯏ ꯑꯅꯤ ꯕꯣꯔꯤꯁ ꯍꯩꯈꯥꯝ ꯑꯃꯁꯨꯡ ꯑꯕꯦꯅꯥꯎ ꯈꯣꯏꯔꯣꯝꯕꯨ ꯃꯤꯌꯥꯝꯅ ꯍꯔꯥꯎ ꯇꯌꯥꯝꯅ ꯑꯣꯛꯇꯨꯅ ꯄꯨꯛꯅꯤꯡ ꯊꯧꯒꯠꯈ꯭ꯔꯦ꯫ ꯊꯧꯕꯥꯜ ꯗꯤꯁꯇ꯭ꯔꯤꯛꯀꯤ ꯂꯝꯗꯤꯡ ꯈꯨꯃꯟꯊꯦꯝ ꯂꯩꯀꯥꯏꯗꯒꯤ ꯕꯣꯔꯤꯁ ꯁꯩꯈꯥꯝ ꯑꯃꯁꯨꯡ ꯂꯝꯗꯤꯡ ꯑꯦꯂꯥꯡꯕꯝ ꯂꯩꯀꯥꯏꯗꯒꯤ ꯑꯕꯦꯅꯥꯎ ꯈꯣꯏꯔꯣꯝꯅ ꯆꯦꯝꯄꯤꯌꯟꯁꯤꯞ ꯑꯁꯤꯗ ꯒꯣꯜ ꯃꯦꯗꯜ ꯐꯪꯈꯤ꯫ ꯃꯈꯣꯏ ꯑꯅꯤꯅ ꯉꯁꯤ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯕꯒ ꯂꯝꯗꯤꯡ Educated Welfare Association, Social and Cultural Association, ꯁꯥꯀꯥꯒꯤ ꯊꯧꯃꯤꯁꯤꯡ ꯑꯃꯁꯨꯡ ꯂꯩꯀꯥꯏꯒꯤ ꯃꯤꯌꯥꯝꯅ ꯂꯩ ꯄꯔꯦꯡ ꯍꯨꯞꯇꯨꯅ ꯍꯔꯥꯎ ꯇꯌꯥꯝꯅ ꯑꯣꯛꯇꯨꯅ ꯄꯨꯛꯅꯤꯡ ꯊꯧꯒꯠꯈꯤ꯫ ꯉꯁꯤ ꯁ꯭ꯇꯦꯠ ꯑꯁꯤꯗ ꯑꯣꯏꯈꯤꯕ ꯑꯏꯪ ꯑꯁꯥꯒꯤ ꯄꯥꯎ ꯑꯃ ꯄꯤꯖꯔꯤ꯫ ICR regional centre ꯂꯝꯐꯦꯜꯄꯥꯠꯇꯒꯤ ꯐꯪꯕ ꯔꯤꯄꯣꯔꯠꯀꯤ ꯃꯇꯨꯡ ꯏꯟꯅ ꯉꯁꯤ ꯁ꯭ꯇꯦꯠ ꯑꯁꯤꯗ ꯈ꯭ꯋꯥꯏꯗꯒꯤ ꯁꯥꯕꯒꯤ ꯆꯥꯡ ꯁꯦꯜꯁꯤꯌꯁ ꯗꯤꯒ꯭ꯔꯤ 30.5ꯅꯤ, ꯑꯗꯨꯒ ꯈ꯭ꯋꯥꯏꯗꯒꯤ ꯏꯪꯕꯒꯤ ꯆꯥꯡꯅ ꯁꯦꯜꯁꯤꯌꯁ ꯗꯤꯒ꯭ꯔꯤ 22.5 ꯑꯣꯏꯈꯤ꯫ ꯅꯨꯡꯁꯤꯠꯇ ꯌꯥꯎꯕ ꯏꯁꯤꯡ ꯃꯅꯤꯜꯒꯤ ꯆꯥꯡꯅ ꯑꯌꯨꯛꯇ ꯆꯥꯗ 92, ꯑꯗꯨꯒ ꯅꯨꯃꯤꯗꯥꯡꯋꯥꯏꯔꯝꯅ ꯆꯥꯗ 71 ꯑꯣꯏꯈꯤ꯫ ꯅꯣꯡ ꯆꯨꯕꯒꯤ ꯆꯥꯡꯅ ꯃꯤꯂꯤꯃꯤꯇꯔ 3.9 ꯑꯣꯏꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃ ꯄꯤꯖꯔꯤ꯫ ꯅꯝꯕꯨꯜ ꯇꯨꯔꯦꯜ ꯀꯥꯈꯨꯂꯣꯡ ꯈꯨꯜ ꯃꯄꯥꯗ ꯃꯤꯇꯔ 50 ꯔꯣꯝ ꯇꯣꯔꯕꯥꯟ ꯅꯤꯡꯈꯥꯏꯈꯤꯕ ꯍꯧꯔꯛꯄꯗꯒꯤ ꯃꯅꯥꯛ ꯅꯛꯄꯗ ꯂꯩꯕ ꯃꯤꯌꯥꯝ ꯃꯤꯄꯥꯏꯅꯔꯤ꯫ ꯉꯔꯥꯡ ꯑꯌꯨꯛ ꯁꯦꯛꯃꯥꯏ ꯇꯨꯔꯦꯜꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯅꯨꯄꯤ ꯑꯃ ꯉꯁꯤ ꯑꯌꯨꯛ ꯑꯁꯤꯕ ꯍꯛꯆꯥꯡ ꯑꯣꯏꯅ ꯐꯪꯕ ꯉꯝꯈ꯭ꯔꯦ꯫ ꯁꯥꯏꯀ꯭ꯂꯣꯟ ꯔꯦꯃꯥꯜꯅ ꯁꯣꯛꯍꯜꯂꯕ ꯑꯁꯥꯝ, ꯃꯅꯤꯄꯨꯔ, ꯃꯦꯘꯥꯂꯌꯥ, ꯃꯤꯖꯣꯔꯥꯝ, ꯇ꯭ꯔꯤꯄꯨꯔꯥ ꯑꯃꯁꯨꯡ ꯋꯦꯁ ꯕꯦꯡꯒꯜꯒꯤ ꯃꯤꯌꯥꯝꯒꯤ ꯑꯋꯥꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯔꯨꯛ ꯌꯥꯔꯛꯂꯦ꯫ ꯌꯨꯝꯗ ꯆꯪꯂꯛꯄ ꯏꯆꯥꯎꯒꯤ ꯏꯁꯤꯡ ꯄꯝꯅ ꯆꯤꯡꯊꯣꯛꯅꯕ ꯍꯣꯠꯅꯔꯨꯕ ꯃꯤꯑꯣꯏ ꯑꯃ ꯏꯂꯦꯛꯇ꯭ꯔꯤꯛꯅ ꯆꯤꯡꯕꯗꯒꯤ ꯈꯨꯗꯛꯇ ꯂꯩꯈꯤꯗ꯭ꯔꯦ꯫ ꯔꯥꯖ ꯚꯕꯟ ꯃꯅꯨꯡꯗ ꯒꯚꯔꯅꯔꯒꯤ ꯂꯩꯐꯝ ꯑꯣꯏꯔꯤꯕ ꯑꯔꯤꯕ ꯕꯤꯜꯗꯤꯡ ꯅꯠꯇꯅ ꯑꯇꯩ ꯕꯤꯜꯗꯤꯡꯁꯤꯡ ꯏꯁꯤꯡꯅ ꯊꯨꯝꯖꯤꯟꯈ꯭ꯔꯦ꯫ ꯒꯚꯔꯅꯔꯅ ꯍꯛꯊꯦꯡꯅꯅ ꯌꯦꯡꯁꯤꯟꯈ꯭ꯔꯦ꯫ ꯑꯃꯗꯤ ꯀꯛꯆꯤꯡꯗ ꯂꯩꯕ ꯄꯥꯁꯄꯣꯔꯠ ꯁꯦꯕꯥ ꯀꯦꯟꯗ꯭ꯔ ꯑꯁꯤ ꯆꯨꯔꯥꯆꯥꯟꯄꯨꯔꯗ ꯍꯣꯡꯅꯅꯕ ꯍꯣꯠꯅꯔꯦ ꯍꯥꯏꯔꯤꯕꯁꯤ ꯀꯔꯝꯕ ꯑꯦꯖꯦꯟꯗꯥꯅꯣ ꯍꯥꯏꯅ ꯃꯐꯝ ꯑꯗꯨꯒꯤ ꯃꯤꯌꯥꯝꯅ ꯋꯥꯍꯪ ꯇꯧꯔꯛꯂꯦ꯫ ꯉꯁꯤꯒꯤ ꯑꯣꯏꯅꯗꯤ SKTVꯒꯤ ꯃꯅꯤꯄꯨꯔꯤ ꯄꯥꯎ ꯃꯇꯥꯡ ꯑꯁꯤ ꯂꯣꯏꯁꯤꯟꯖꯔꯤ꯫ ꯃꯅꯤꯄꯨꯔ ꯃꯤꯌꯥꯝꯒꯤ ꯄꯨꯟꯁꯤꯗ ꯈ꯭ꯋꯥꯏꯗꯒꯤ ꯍꯦꯟꯅ ꯃꯔꯨꯑꯣꯏꯕ ꯁ꯭ꯇꯦꯠ ꯑꯁꯤꯒꯤ, ꯂꯩꯕꯥꯛ ꯑꯁꯤꯒꯤ ꯑꯃꯗꯤ ꯃꯥꯂꯦꯝꯒꯤ ꯑꯣꯏꯕ ꯏ-ꯄꯥꯎꯁꯤꯡꯒꯤꯗꯃꯛꯇ SKTV ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯗꯨꯒꯤꯗꯃꯛꯇ ꯒꯨꯒꯜ ꯄ꯭ꯂꯦ ꯁ꯭ꯇꯣꯔꯗ ꯆꯪꯕꯤꯗꯨꯅ SKTV ꯃꯅꯤꯄꯨꯔꯒꯤ ꯑꯦꯞ ꯗꯥꯎꯟꯂꯣꯗ ꯇꯧꯕꯤꯌꯨ ꯑꯃꯗꯤ ꯁꯦꯜ ꯑꯃꯠꯇ ꯇꯤꯡꯗꯅ SKTVꯒꯤ ꯅ꯭ꯌꯨꯁ ꯑꯃꯗꯤ ꯑꯇꯩ ꯆꯦꯅꯦꯜꯁꯤꯡ ꯌꯦꯡꯕꯤꯌꯨ, ꯅꯠꯇ꯭ꯔꯒ SKTVꯒꯤ ꯋꯦꯕꯁꯥꯏꯠ skyic.inꯗ ꯆꯪꯕꯤꯔꯒ ꯋꯦꯕꯁꯥꯏꯠ ꯑꯁꯤꯃꯛꯇꯗ ROTT ꯍꯥꯏꯕ ꯑꯣꯞꯁꯟꯗ ꯀ꯭ꯂꯤꯛ ꯇꯧꯕꯤꯔꯒ ꯃꯤꯠꯌꯦꯡ ꯇꯥꯕꯤꯌꯨ ꯑꯃꯗꯤ ꯑꯩꯈꯣꯏꯒꯤ ꯁꯣꯁꯤꯌꯦꯜ ꯃꯤꯗꯤꯌꯥ ꯍꯦꯟꯗꯜꯁꯤꯡꯗ ꯖꯣꯏꯟ ꯇꯧꯕꯤꯗꯨꯅ ꯈꯨꯗꯛꯀꯤ ꯑꯣꯏꯕ ꯏ-ꯄꯥꯎꯁꯤꯡ ꯂꯧꯕꯤꯌꯨ꯫ ꯂꯣꯏꯁꯤꯜꯂꯛꯄꯗ ꯃꯤꯠꯌꯦꯡ ꯇꯥꯕꯤꯈꯤꯕ ꯃꯌꯥꯝ ꯄꯨꯝꯅꯃꯛꯄꯨ ꯃꯦꯅꯀꯥ ꯁꯒꯣꯜꯁꯦꯝꯅ ꯑꯃꯨꯛ ꯍꯟꯅ ꯈꯨꯔꯨꯝꯖꯔꯤ꯫